ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯝꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯃꯤꯑꯣꯏꯕ ꯈꯨꯗꯤꯡꯃꯛ, ꯃꯤꯄꯨꯝ ꯈꯨꯗꯤꯡꯃꯛ ꯁꯦꯜꯒꯤ ꯃꯇꯦꯡꯁꯦ ꯂꯣꯏꯅ ꯃꯊꯧ ꯇꯥꯏ꯫ ꯑꯗꯨꯒ ꯁꯦꯜ ꯋꯥꯠꯄ ꯇꯥꯔꯒꯁꯨ ꯍꯤꯡꯕꯁꯦ ꯌꯥꯝ ꯋꯥꯏ, ꯑꯗꯨꯒ ꯌꯥꯝ ꯍꯦꯟꯅ ꯂꯩꯕ ꯇꯥꯔꯒꯁꯨ ꯋꯥꯏ ꯍꯥꯏꯅꯩ꯫ ꯑꯗꯨꯕꯨ ꯃꯌꯥꯝ ꯑꯅꯤꯁꯤꯒꯤ ꯃꯅꯨꯡꯗ ꯑꯃ ꯆꯨꯁ ꯇꯧ ꯍꯥꯏ ꯇꯥꯔꯒꯗꯤ, ꯑꯋꯥꯕ ꯑꯅꯤꯁꯤꯒꯤ ꯃꯔꯛꯇ ꯍꯦꯟꯅ ꯂꯩꯔꯒ ꯋꯥꯕꯗꯣ ꯍꯦꯟꯅ ꯐꯩ ꯍꯥꯏꯕꯒꯤ ꯋꯥꯐꯝꯗꯤ ꯂꯩꯅꯩ꯫ ꯑꯗꯨꯕꯨ ꯃꯌꯥꯝꯁꯦ ꯁꯦꯜꯒꯤ ꯃꯇꯨꯡꯗ ꯀꯣꯏꯇꯥꯟ ꯇꯥꯟꯅꯔꯒꯁꯨ ꯐꯪꯗꯦ ꯍꯥꯏꯕꯒꯤ ꯋꯥꯐꯝ ꯂꯩ꯫ ꯃꯔꯝ ꯑꯗꯨꯅ ꯂꯩꯔꯤꯕ, ꯐꯪꯖꯔꯤꯕ, ꯐꯪꯉꯤꯕ ꯑꯔꯅꯤꯡ ꯈꯔ, ꯁꯦꯚꯤꯡ ꯈꯔ, ꯍꯥꯏꯗꯤ ꯐꯪꯖꯔꯤꯕ ꯑꯔꯅꯤꯡ ꯈꯔ ꯍꯥꯏꯕ ꯇꯥꯔꯦ, ꯏꯁꯥꯅ ꯇꯥꯜꯂꯤꯕ ꯁꯦꯟꯐꯝ ꯑꯁꯤ ꯀꯔꯝꯅ ꯁꯦꯚ ꯇꯧꯔꯒ ꯇꯨꯡ ꯀꯣꯏꯅ ꯐꯤꯅꯥꯟꯁꯤꯌꯦꯜ ꯐ꯭ꯔꯤꯗꯝ ꯑꯃꯒ ꯂꯣꯏꯅꯅ, ꯍꯥꯏꯗꯤ ꯁꯦꯜꯗ ꯀꯥ ꯍꯦꯟꯅ ꯑꯩꯅ ꯆꯍꯤ ꯌꯥꯝꯕ ꯃꯇꯨꯡꯗ ꯅꯠꯇ꯭ꯔꯒ ꯃꯤ ꯐꯦꯃꯤꯂꯤꯒꯤ ꯃꯁꯤꯡ ꯌꯥꯝꯕ ꯃꯇꯨꯡꯁꯤꯗ ꯀꯥ ꯍꯦꯟꯅ ꯊꯕꯛꯇ ꯀꯔꯤꯗ ꯏꯟꯀꯝ ꯑꯃ ꯖꯦꯅꯦꯔꯦꯠ ꯇꯧꯅꯕꯒꯤꯗꯃꯛꯇ ꯗꯤꯄꯦꯟꯗꯦꯟ ꯑꯣꯏꯕꯒꯤ ꯃꯍꯨꯠꯇ ꯐꯤꯅꯥꯟꯁꯤꯌꯦꯜꯂꯤ ꯏꯟꯗꯤꯄꯦꯟꯗꯦꯟ ꯑꯣꯏꯅ ꯂꯩꯕ, ꯐ꯭ꯔꯤꯗꯝ ꯑꯃꯒ ꯂꯣꯏꯅꯅ ꯂꯩꯕꯒꯤ ꯃꯊꯧ ꯇꯥꯕꯁꯤ ꯃꯤꯄꯨꯝ ꯈꯨꯗꯤꯡꯃꯛꯇ ꯂꯣꯏ ꯐꯤꯜ ꯇꯧꯅꯔꯤꯕꯅꯤ꯫ ꯑꯗꯨꯕꯨ ꯐꯤꯅꯥꯟꯁꯤꯌꯦꯜ ꯐ꯭ꯔꯤꯗꯝ ꯅꯠꯇ꯭ꯔꯒ ꯐꯤꯅꯥꯟꯁꯤꯌꯦꯜ ꯏꯟꯗꯤꯄꯦꯟꯗꯦꯟꯁ ꯑꯁꯤ ꯐꯪꯅꯕꯒꯤꯗꯃꯛꯇ ꯑꯃꯨꯛ ꯃꯊꯧ ꯇꯥꯔꯤꯕꯁꯤ ꯐꯤꯅꯥꯟꯁꯤꯌꯦꯜ ꯂꯤꯇꯔꯦꯁꯤꯅꯤ꯫ ꯀꯔꯝꯅ ꯂꯥꯛꯏꯕ ꯑꯔꯅꯤꯡ ꯈꯔꯁꯤ ꯁꯦꯚ ꯇꯧꯒꯗꯒꯦ, ꯑꯗꯨꯒ ꯍꯥꯏꯔꯤꯕ ꯁꯦꯚꯤꯡꯁꯦ ꯀꯔꯝꯅ ꯏꯟꯚꯦꯁꯠꯃꯦꯟꯗ ꯑꯣꯟꯊꯣꯛꯑꯒ ꯃꯗꯨꯗꯒꯤ ꯑꯃꯨꯛ ꯃꯈꯥ ꯇꯥꯅ ꯁꯦꯜꯁꯦ ꯑꯔꯟ ꯇꯧꯒꯗꯒꯦ ꯍꯥꯏꯕꯅꯆꯤꯡꯕꯒꯤ ꯇꯣꯉꯥꯟ ꯇꯣꯉꯥꯟꯕ ꯅꯣꯂꯦꯖ ꯃꯌꯥꯝ ꯑꯃ ꯄ꯭ꯔꯦꯛꯇꯤꯁꯇꯁꯨ ꯃꯌꯥꯝꯅ ꯇꯧꯅꯔꯤꯕꯅꯤ, ꯑꯗꯨꯒ ꯃꯗꯨꯒꯤ ꯅꯣꯂꯦꯖꯁꯨ ꯃꯌꯥꯝ ꯂꯩꯅꯔꯤ꯫ ꯑꯗꯨꯕꯨ ꯍꯥꯏꯔꯤꯕ ꯅꯣꯂꯦꯖꯁꯤꯡ ꯑꯁꯤꯒꯤ, ꯄ꯭ꯔꯦꯛꯇꯤꯁꯁꯤꯡ ꯑꯁꯤꯒꯤ ꯏꯟꯐꯣꯔꯃꯦꯁꯟ ꯂꯩꯕꯁꯨ ꯌꯥꯎꯕ, ꯂꯩꯅꯗꯕꯁꯨ ꯌꯥꯎꯕꯅ ꯃꯔꯝ ꯑꯣꯏꯗꯨꯅ ꯃꯅꯤꯄꯨꯔꯒꯤ ꯑꯣꯏꯅꯗꯤ ꯃꯤꯄꯨꯝ ꯈꯨꯗꯤꯡꯃꯛꯅ ꯃꯥꯅ ꯁꯦꯚ ꯇꯧꯕ ꯑꯃꯗꯤ ꯏꯟꯚꯦꯁ ꯇꯧꯕꯒꯤ ꯃꯑꯣꯡꯁꯤꯁꯨ ꯈꯦꯠꯅꯕ, ꯑꯗꯨꯒ ꯈꯔꯅ ꯁꯨꯡꯇꯧ ꯇꯧꯗꯕ, ꯈꯔꯅ ꯌꯥꯝꯅ ꯋꯥꯅ ꯇꯧꯕ, ꯈꯔꯅ ꯂꯥꯟꯅ ꯇꯧꯕ ꯃꯌꯥꯝꯁꯨ ꯌꯥꯎꯔꯤ, ꯈꯔꯅ ꯌꯥꯝ ꯐꯖꯅ ꯇꯧꯕꯁꯨ ꯌꯥꯎꯔꯤ꯫ ꯃꯔꯝ ꯑꯗꯨꯅ ꯃꯅꯤꯄꯨꯔꯒꯤ ꯃꯤꯌꯥꯝꯁꯤ ꯐꯤꯅꯥꯟꯁꯤꯌꯦꯜꯂꯤ ꯏꯟꯗꯤꯄꯦꯟꯗꯦꯟ ꯑꯣꯏꯅ ꯌꯥꯝꯅ ꯅꯨꯡꯉꯥꯏꯅ ꯂꯩꯒꯦ ꯍꯥꯏꯕ ꯇꯥꯔꯒꯗꯤ ꯑꯩꯈꯣꯏꯒꯤ how to invest and how to save moneyꯁꯤꯗ ꯈꯤꯇꯪ ꯀꯣꯛ ꯊꯥꯗꯕ ꯃꯊꯧ ꯇꯥꯅꯤ꯫ ꯃꯔꯝ ꯑꯗꯨꯅ ꯉꯁꯤꯒꯤ ꯇꯣꯄꯤꯛ ꯑꯁꯤ how to become rich, ꯀꯔꯝꯅ ꯏꯅꯥꯛ ꯈꯨꯟꯒꯗꯒꯦ ꯍꯥꯏꯕꯅꯤ꯫ ꯑꯗꯨꯕꯨ ꯇꯁꯦꯡꯅ ꯃꯁꯤ ꯏꯅꯥꯛ ꯈꯨꯟꯕꯒꯤ ꯋꯥꯐꯝ ꯅꯠꯇꯦ꯫ ꯇꯁꯦꯡꯅ ꯑꯩꯈꯣꯏ ꯐꯤꯅꯥꯟꯁꯤꯌꯦꯜꯂꯤ ꯐ꯭ꯔꯤꯗꯝꯁꯦ ꯀꯔꯝꯅ ꯐꯪꯒꯗꯒꯦ ꯍꯥꯏꯕꯒꯤ ꯃꯇꯥꯡꯁꯤꯗ ꯈꯟꯅ ꯅꯩꯅꯒꯗꯕꯗ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯇ꯭ꯔꯤꯄꯜ ꯑꯦ ꯄ꯭ꯔꯥꯏꯚꯦꯠ ꯂꯤꯃꯤꯇꯦꯗꯀꯤ AVP, Assistant Vice President and also Finance and HR Head ꯑꯣꯏꯕꯤꯔꯤꯕ ꯑꯣꯖꯥ ꯈꯣꯝꯗ꯭ꯔꯥꯝ ꯁꯟꯇꯣꯁ ꯁꯤꯡꯅꯤ꯫ ꯑꯍꯥꯟꯕꯗ ꯑꯣꯖꯥ ꯁꯟꯇꯣꯁꯄꯨ ꯇꯔꯥꯝꯅ ꯑꯣꯛꯆꯔꯤ꯫ Welcome to the show, appreciate you joining. Economics, Manipur Universityꯒꯤ faculty member ꯑꯣꯏꯕꯤꯔꯤꯕ ꯑꯣꯖꯥ ꯗꯣꯛꯇꯔ ꯆꯤꯡꯂꯦꯟ ꯃꯩꯁꯅꯥꯝꯅꯤ꯫ ꯑꯣꯖꯥ ꯆꯤꯡꯂꯦꯟꯕꯨꯁꯨ ꯇꯔꯥꯝꯅ ꯑꯣꯛꯆꯔꯤ꯫ Welcome to the show, appreciate you joining too. And also joining us, SBI Officers Association North East Circleꯒꯤ regional secretary ꯑꯣꯏꯕꯤꯔꯤꯕ ꯑꯣꯖꯥ ꯆꯥꯕꯨꯡꯕꯝ ꯂꯤꯂꯥꯕꯟꯇꯅꯤ꯫ ꯑꯣꯖꯥ ꯂꯤꯂꯥꯕꯟꯇꯕꯨꯁꯨ ꯇꯔꯥꯝꯅ ꯑꯣꯛꯆꯔꯤ꯫ Welcome to the show, appreciate your joining too. ꯑꯍꯥꯟꯕꯁꯦ ꯑꯣꯖꯥ ꯂꯤꯂꯥꯕꯟꯇꯗꯒꯤ ꯑꯗꯨꯝ ꯍꯧꯖꯔꯒꯦ꯫ ꯑꯣꯖꯥ, ꯑꯩꯈꯣꯏ ꯃꯌꯥꯝꯅ ꯑꯩꯈꯣꯏꯅ ꯇꯥꯜꯂꯤꯕ ꯏꯟꯀꯝ ꯈꯔ ꯊꯕꯛ ꯁꯨꯖꯔꯨꯕꯗꯒꯤ ꯅꯠꯇ꯭ꯔꯒ ꯑꯩꯒꯤ ꯁꯦꯂꯔꯤꯗꯒꯤ ꯐꯪꯉꯛꯏꯕ ꯏꯟꯀꯝꯁꯤꯡ ꯑꯁꯤꯗꯒꯤ, ꯑꯔꯅꯤꯡꯁꯤꯡ ꯑꯁꯤꯗꯒꯤ ꯈꯔꯗ ꯑꯣꯏꯅꯕꯁꯨ ꯃꯌꯥꯝꯅ ꯁꯦꯞ ꯇꯧꯅ ꯍꯣꯠꯅꯩ꯫ ꯑꯗꯨ ꯁꯦꯚꯤꯡ ꯇꯧꯕꯁꯤꯗ ꯃꯔꯨꯑꯣꯏꯅ ꯃꯌꯥꯝꯅ ꯆꯠꯅꯕꯁꯤ ꯕꯦꯡꯛꯇ ꯆꯠꯂꯒ ꯁꯦꯞ ꯇꯧꯅꯕꯁꯤꯅ ꯈ꯭ꯋꯥꯏꯗꯒꯤ ꯑꯍꯥꯟꯕ, ꯃꯌꯥꯝꯅꯁꯨ ꯈ꯭ꯋꯥꯏꯗꯒꯤ ꯊꯥꯖꯕ, ꯈ꯭ꯋꯥꯏꯗꯒꯤ ꯁꯦꯀ꯭ꯌꯣꯔ ꯑꯣꯏꯅꯁꯨ ꯈꯟꯖꯕꯁꯤ ꯑꯣꯏꯕꯅꯤꯅ, ꯕꯦꯡꯛꯇ ꯑꯩꯈꯣꯏ ꯁꯦꯞ ꯇꯧꯁꯜꯂꯒ ꯑꯩꯈꯣꯏ ꯄꯩꯁꯥꯁꯦ ꯁꯦꯞ ꯇꯧꯕ ꯌꯥꯏ ꯍꯥꯏꯕꯒꯤ ꯋꯥꯐꯝꯁꯦ ꯃꯌꯥꯝꯗꯤ ꯂꯩꯅꯩ꯫ ꯑꯗꯨꯕꯨ ꯃꯁꯤ ꯀꯔꯝꯅ ꯁꯦꯞ ꯇꯧꯒꯗꯒꯦ, ꯑꯗꯨꯒ ꯀꯔꯝꯅ ꯃꯁꯤꯗꯒꯤ ꯑꯩꯈꯣꯏ ꯐꯥꯏꯅꯥꯟꯁꯤꯌꯦꯜ ꯐ꯭ꯔꯤꯗꯝ ꯂꯣꯝꯗ ꯆꯪꯁꯤꯟꯒꯗꯒꯦ, ꯑꯩꯈꯣꯏ ꯇꯨꯡ ꯀꯣꯏꯅ ꯁꯦꯜꯁꯤ ꯋꯥꯠꯇ ꯄꯥꯗꯅ ꯂꯩꯍꯟꯕ ꯉꯝꯒꯗꯒꯦ ꯍꯥꯏꯕꯒꯤ ꯋꯥꯐꯝꯗꯨꯅꯤ꯫ ꯑꯗꯨꯋꯥꯏꯗꯨꯗ ꯑꯩꯈꯣꯏ ꯕꯦꯡꯀꯤꯡꯒ ꯌꯥꯝꯅ ꯆꯥꯎꯅ ꯃꯤꯌꯥꯝꯒ ꯃꯔꯤ ꯂꯩꯅꯒꯗꯕꯅꯤ ꯍꯥꯏꯕꯒꯤ ꯋꯥꯐꯝꯁꯨ ꯒꯚꯔꯟꯃꯦꯟꯠꯅꯁꯨ ꯌꯥꯝ ꯀꯟꯅ ꯏꯝꯄꯣꯔꯇꯦꯟꯁ ꯄꯤꯔꯤ꯫ ꯑꯗꯨꯋꯥꯏꯗꯨꯗ ꯀꯔꯤ ꯋꯥꯐꯝ ꯊꯝꯕꯤꯅꯤꯡꯉꯤ? ꯃꯤꯌꯥꯝꯅ ꯈ꯭ꯋꯥꯏꯗꯒꯤ ꯑꯍꯥꯟꯕ ꯁꯦꯚꯤꯡ ꯇꯧꯅꯕꯒꯤꯗꯃꯛꯇ ꯆꯪꯁꯤꯟꯕ ꯑꯩꯈꯣꯏꯒꯤ ꯗꯥꯏꯔꯦꯛꯁꯟꯁꯤ ꯕꯦꯡꯛ ꯂꯣꯝꯗ ꯑꯣꯏꯕꯅꯤꯅ, ꯕꯦꯡꯛꯀꯤ ꯃꯥꯏꯀꯩꯗꯒꯤ ꯀꯔꯝ ꯀꯔꯝꯕ ꯃꯈꯜꯒꯤ ꯑꯩꯈꯣꯏ ꯐꯦꯁꯤꯂꯤꯇꯤꯒꯤ ꯈꯨꯠꯊꯥꯡꯗ ꯃꯤꯌꯥꯝꯁꯤꯗ ꯁꯦꯚꯤꯡ ꯇꯧꯍꯟꯕ ꯌꯥꯏꯅ ꯍꯥꯏꯕꯤꯅꯤꯡꯉꯤ? ꯔꯥꯖ, ꯈ꯭ꯋꯥꯏꯗꯒꯤ ꯃꯔꯨꯑꯣꯏꯕ ꯋꯥꯐꯝ ꯑꯃ ꯄꯟꯈꯤꯕꯗꯤ ꯃꯤꯑꯣꯏꯕꯅ ꯏꯅꯥꯛ ꯈꯨꯟꯕ꯫ ꯏꯅꯥꯛ ꯈꯨꯟꯕꯁꯤ ꯄꯩꯁꯥ ꯄꯥꯏꯔꯒ ꯏꯅꯥꯛ ꯈꯨꯟꯕꯗꯨ ꯅꯠꯇꯦ꯫ ꯍꯌꯦꯡꯒꯤ ꯈꯟꯕꯗꯀꯣ, ꯍꯤꯡꯕꯗ ꯌꯥꯝ ꯅꯨꯡꯉꯥꯏꯅ, ꯋꯥꯈꯜ ꯅꯨꯡꯉꯥꯏꯅ ꯂꯩꯕꯒꯤ ꯄꯣꯠꯇꯨ ꯂꯩꯔꯀꯥꯟꯗ ꯑꯩꯈꯣꯏ ꯏꯅꯥꯛ ꯈꯨꯟꯕꯗꯨꯅꯦꯕ꯫ ꯄꯩꯁꯥ ꯄꯥꯏꯕꯗꯨ ꯅꯠꯇꯦ꯫ ꯑꯦꯅꯤꯋꯦ, ꯄꯩꯁꯥ ꯇꯨꯡꯁꯤꯟꯕꯒꯤ ꯆꯠꯅꯕꯤꯁꯤꯗꯤ ꯕꯦꯡꯛ ꯂꯩꯇ꯭ꯔꯤꯉꯩꯗꯒꯤ ꯑꯩꯈꯣꯏ ꯃꯤꯑꯣꯏꯕꯅ, ꯃꯤꯑꯣꯏꯕ ꯑꯃ ꯑꯣꯏꯅ ꯍꯧꯔꯛꯄꯗꯒꯤꯗꯤ ꯄꯩꯁꯥ ꯇꯨꯡꯁꯤꯟꯕꯒꯤ ꯊꯕꯛꯁꯦ ꯑꯗꯨꯝ ꯂꯥꯛꯏ꯫ ꯄꯩꯁꯥ ꯅꯠꯇꯕ, ꯆꯥꯅꯕ ꯊꯛꯅꯕꯗ ꯇꯨꯡꯁꯤꯜꯂꯒ ꯃꯗꯩ ꯁꯔꯄ꯭ꯂꯁ ꯀꯥꯏꯅ, ꯑꯣꯖꯥ ꯆꯤꯡꯂꯦꯟ ꯍꯣꯏꯅ ꯍꯦꯟꯅ ꯈꯪꯕ ꯌꯦꯡꯉꯦ, ꯏꯀꯥꯅꯣꯃꯤꯛꯁꯀꯤ ꯇꯥꯝꯗ ꯁꯔꯄ꯭ꯂꯁ ꯀꯥꯏꯅ ꯌꯥꯝ ꯂꯩꯕꯁꯦ꯫ ꯁꯤꯅ ꯆꯥꯎꯈꯠꯂꯛꯄ ꯃꯇꯨꯡꯗꯤ ꯑꯩꯈꯣꯏꯒꯤ ꯄꯩꯁꯥꯒꯤ ꯆꯠꯅꯕꯤ ꯆꯠꯂꯛꯄꯗꯒꯤ, ꯍꯧꯔꯛꯄꯗꯒꯤꯗꯤ ꯁꯦꯜ ꯇꯨꯡꯁꯤꯟꯕ, ꯕꯦꯡꯛ ꯂꯩꯇ꯭ꯔꯤꯉꯩꯗ ꯁꯦꯜ ꯇꯨꯡꯁꯤꯟꯕꯒꯤ ꯆꯠꯅꯕꯤꯁꯨ ꯑꯗꯨꯝ ꯂꯩꯇꯕꯗꯤ ꯅꯠꯇꯦ꯫ ꯀꯅꯥꯒꯨꯝꯕ ꯕꯦꯡꯀꯤꯡ ꯍꯥꯏꯕ ꯄꯣꯠꯁꯤ, ꯃꯣꯗꯔꯟ ꯕꯦꯡꯀꯤꯡꯁꯤ ꯂꯩꯇ꯭ꯔꯤꯉꯩꯗ, ꯀꯅꯥꯒꯨꯝꯕ ꯌꯥꯝꯅ ꯊꯥꯖꯕ ꯃꯤ ꯑꯃ, ꯃꯤꯑꯣꯏ ꯑꯃꯗ ꯑꯩꯈꯣꯏ ꯂꯝꯗꯨꯒꯤ ꯈꯔ ꯇꯣꯟꯖꯕ ꯀꯥꯡꯕꯨꯅ ꯄꯩꯁꯥ ꯂꯩꯖꯔꯒ ꯇꯨꯡꯁꯤꯟꯕꯒꯤ, ꯅꯉꯣꯟꯗ ꯄꯩꯁꯥ ꯑꯗꯨ ꯂꯩ, ꯑꯗꯥ ꯂꯩ, ꯍꯌꯦꯡ ꯃꯥꯒꯤ ꯗꯔꯀꯥꯔ ꯂꯩꯔꯀꯥꯟꯗꯀꯣ, ꯅꯉꯣꯟꯗ ꯑꯗꯨ ꯂꯩꯈꯤꯕ ꯄꯩꯁꯥꯗꯣ ꯑꯩ ꯗꯔꯀꯥꯔ ꯂꯩꯔꯦ, ꯍꯟꯗꯣꯔꯛꯄ, ꯁꯤꯒꯤ ꯇꯨꯡꯁꯤꯟꯕꯁꯦ꯫ ꯑꯗ ꯍꯧꯖꯤꯛ ꯉꯁꯥꯏꯒꯤ ꯏꯅꯥꯛ ꯈꯨꯟꯕ, ꯏꯅꯥꯛ ꯈꯨꯟꯕꯗ ꯂꯥꯛꯀꯗꯣꯏꯅꯤ꯫ ꯏꯅꯥꯛ ꯈꯨꯟꯕ ꯍꯥꯏꯁꯤ ꯌꯥꯎꯗ꯭ꯔꯒꯗꯤ ꯍꯤꯡꯕꯒꯤ ꯃꯍꯥꯎꯁꯤ ꯂꯩꯇꯕꯅꯤꯅ ꯀꯃꯥꯏꯅ ꯏꯅꯥꯛ ꯈꯨꯟꯒꯗꯒꯦ ꯁꯤꯅꯤ꯫ ꯑꯗꯩ ꯏꯅꯥꯛ ꯈꯨꯟꯕꯒꯤ ꯄꯣꯠꯁꯤ ꯇꯨꯡꯁꯤꯟꯕꯗꯨꯅꯤ꯫ ꯇꯨꯡꯁꯤꯟꯕꯒꯤ ꯍꯩꯅꯕꯤꯗꯨꯅꯦ꯫ ꯕꯦꯡꯛ ꯕꯦꯡ ꯂꯩꯇ꯭ꯔꯤꯉꯩꯗꯁꯨ, ꯕꯦꯡ ꯅꯠꯇꯕ ꯃꯐꯝꯗꯁꯨ ꯄꯩꯁꯥ ꯇꯨꯡꯁꯤꯟꯕꯒꯤ ꯏꯟꯁꯇꯤꯇ꯭ꯌꯨꯁꯟ, ꯀꯝꯄꯅꯤ ꯀꯔꯤ ꯀꯔꯥ ꯃꯌꯥꯝ ꯌꯥꯝ ꯂꯩꯔꯝꯕ ꯌꯥꯏ꯫ ꯃꯗꯨ ꯑꯩꯈꯣꯏꯅ ꯈꯪꯗ꯭ꯔꯒꯁꯨꯀꯣ꯫ ꯑꯗꯨꯒ ꯕꯦꯡꯇ ꯄꯩꯁꯥ ꯇꯨꯡꯁꯤꯟꯕꯒꯤ ꯍꯩꯅꯕꯤ ꯊꯝꯅꯕꯒꯤꯗꯃꯛꯇ ꯑꯩꯈꯣꯏ ꯔꯤꯖꯔꯚ ꯕꯦꯡ ꯑꯣꯐ ꯏꯟꯗꯤꯌꯥꯅ ꯐꯥꯏꯅꯥꯟꯁꯤꯌꯦꯜ ꯂꯤꯇꯔꯦꯁꯤ ꯍꯥꯏꯗꯅ ꯈꯨꯡꯒꯪꯗ ꯆꯠꯇꯅ, ꯀꯩꯅꯣ ꯆꯠꯇꯅ, ꯆꯍꯤ ꯂꯤꯁꯥꯡꯁꯤꯡꯅ ꯄꯥꯡꯊꯣꯛꯇꯕ ꯅꯠꯇꯦ꯫ ꯄꯩꯁꯥ ꯀꯃꯥꯏꯅ ꯇꯨꯡꯁꯤꯟꯒꯗꯒꯦ? ꯂꯦꯝꯍꯧꯕ ꯄꯩꯁꯥꯗꯣ, ꯄꯩꯁꯥ ꯂꯦꯝꯍꯟꯕꯗꯨꯅꯦꯕ꯫ ꯑꯩꯅ ꯉꯁꯤ ꯐꯪꯉꯤꯕ ꯄꯩꯁꯥꯗꯨꯗꯒꯤ ꯂꯦꯝꯍꯜꯂꯒ ꯂꯩꯍꯧꯕ ꯄꯩꯁꯥꯗꯨꯅꯦꯕ ꯇꯨꯡꯁꯤꯟꯕ ꯍꯥꯏꯔꯤꯁꯦ꯫ ꯑꯩꯅ ꯉꯁꯤ ꯆꯥꯗꯤꯡ ꯇꯧꯒꯗꯕ ꯄꯩꯁꯥꯗꯨꯗ ꯑꯥꯏ ꯀꯦꯅꯣꯠ ꯁꯦꯚ꯫ ꯆꯥꯗꯤꯡ ꯆꯥ ꯒꯤꯂꯥꯁ ꯑꯍꯨꯝ ꯊꯛꯀꯗꯕꯗ ꯆꯥ ꯒꯤꯂꯥꯁ ꯑꯃꯈꯛꯇꯪ ꯊꯛꯎ ꯀꯥꯏꯅ ꯁꯨꯃꯥꯏꯅ ꯂꯤꯇꯔꯦꯁꯤꯁꯦ ꯑꯩꯈꯣꯏꯒꯤ ꯔꯤꯖꯔꯚ ꯕꯦꯡ ꯑꯣꯐ ꯏꯟꯗꯤꯌꯥꯅ bank, not only for State Bank of India, ꯃꯅꯤꯄꯨꯔꯗ ꯂꯩꯔꯤꯕ, ꯚꯥꯔꯠꯇ ꯂꯩꯔꯤꯕ ꯕꯦꯡ ꯃꯌꯥꯝꯁꯤꯗ ꯆꯠꯂꯒ ꯃꯣꯏꯒ ꯈꯨꯠꯁꯝꯅꯔꯒ ꯈꯨꯡꯒꯪ ꯈꯨꯡꯒꯪꯗ ꯆꯠꯇꯅ ꯁꯦꯜ ꯀꯔꯝꯍꯥꯏꯅ ꯇꯨꯡꯁꯤꯟꯒꯗꯒꯦ ꯍꯥꯏꯕꯒꯤ ꯑꯩꯈꯣꯏꯒꯤ ꯂꯤꯇꯔꯦꯁꯤꯁꯤ ꯃꯃꯥꯡꯒꯤ ꯊꯥ ꯐꯥꯎ ꯑꯗꯨꯝ ꯄꯥꯡꯊꯣꯛꯑꯦꯅ ꯑꯩꯅ ꯈꯜꯂꯤ꯫ ꯑꯗ ꯑꯩꯈꯣꯏꯅ ꯂꯧꯁꯤꯟꯕ ꯉꯝꯗꯕꯗꯨꯅ ꯑꯩꯈꯣꯏꯒꯤ ꯀꯩꯅꯣꯅꯤ, ꯈꯤꯇꯪ ꯇꯞꯅ ꯑꯗꯨꯝ ꯂꯥꯛꯀꯅꯦꯅ ꯈꯜꯂꯤ꯫ ꯑꯗ ꯕꯦꯡꯀꯤꯗꯤ, ꯕꯦꯡꯀꯤ ꯕ꯭ꯔꯥꯟꯆ ꯂꯩꯇ꯭ꯔꯒꯁꯨ, ꯕꯦꯡꯀꯤ, ꯕꯦꯡ ꯈꯨꯡꯒꯪ ꯑꯦꯅꯤꯋꯦꯌꯔ, ꯑꯦꯅꯤ ꯀꯩꯅꯣꯗ ꯕꯦꯡꯀꯤ ꯃꯁꯥ ꯂꯩꯔꯦꯅ ꯂꯧꯕ ꯌꯥꯏ꯫ ꯍꯥꯏꯕꯗꯤ ꯒꯚꯔꯟꯃꯦꯟꯠ ꯑꯣꯐ ꯏꯟꯗꯤꯌꯥꯅ ꯑꯌꯥꯕ ꯄꯤꯔꯒ ꯔꯤꯖꯔꯚ ꯕꯦꯡ ꯑꯣꯐ ꯏꯟꯗꯤꯌꯥꯅ ꯕꯦꯡ ꯃꯁꯥ ꯂꯥꯛꯇ꯭ꯔꯁꯨ ꯕꯦꯡꯀꯤ ꯑꯣꯏꯕ ꯄꯣꯠ ꯑꯃ ꯎꯠꯄ ꯉꯝꯃꯦ, ꯕꯤꯖꯤꯅꯦꯁ ꯀꯣꯔꯦꯁꯄꯣꯟꯗꯦꯟꯠꯅ꯫ ꯑꯗꯨꯅ ꯕꯦꯡꯀꯤꯡꯒꯤ ꯐꯦꯁꯤꯂꯤꯇꯤꯁꯦ ꯑꯗꯨꯝ ꯐꯪꯒꯅꯤ꯫ ꯑꯗꯨꯅ ꯇꯨꯡꯁꯤꯟꯕꯒꯤ ꯊꯕꯛꯁꯤꯗꯤ ꯏꯁꯥ ꯏꯁꯥꯗ ꯂꯩꯕ꯭ꯔꯥꯅ ꯑꯩꯅ ꯈꯜꯂꯤ ꯍꯧꯖꯤꯛ ꯐꯥꯎꯒꯤꯗꯤ꯫ ꯏꯁꯥ ꯏꯁꯥꯗ ꯂꯩꯕ꯭ꯔꯥꯅ ꯈꯜꯂꯤ꯫ ꯑꯗꯨꯕꯨ ꯁ꯭ꯋꯥꯏꯁꯤꯗ ꯑꯣꯖꯥ, ꯑꯩꯈꯣꯏꯒꯤ ꯇꯨꯡꯁꯤꯟꯕꯒꯤ ꯍꯩꯅꯕꯤꯁꯤ ꯊꯝꯕ ꯇꯥꯔꯒꯁꯨ, ꯅꯠꯇ꯭ꯔꯒ ꯈꯔ ꯑꯃꯅꯗꯤ ꯊꯝꯗ꯭ꯔꯦ, ꯊꯝꯃꯤꯕ ꯀꯥꯡꯕꯨꯗꯨꯅ ꯊꯝ ꯇꯥꯔꯒꯁꯨ ꯃꯉꯣꯟꯗ ꯒ꯭ꯔꯣꯊ ꯏꯂꯩ ꯂꯩꯇꯕꯒꯤ ꯐꯤꯜ ꯇꯧꯕ, ꯍꯥꯏꯗꯤ ꯃꯥꯒꯤ ꯁꯦꯜꯁꯤ ꯇꯨꯡꯁꯤꯟꯈꯤꯕ ꯈꯔꯗꯨꯗꯒꯤ ꯀꯥ ꯍꯦꯟꯅ ꯒ꯭ꯔꯣꯊ ꯇꯧꯔꯛꯇꯕꯗꯒꯤ, ꯆꯥꯎꯈꯠꯂꯛꯇꯕꯒꯤ ꯍꯥꯏꯒꯗ꯭ꯔꯥ, ꯃꯆꯥ ꯄꯣꯛꯂꯛꯇꯕꯗꯒꯤ ꯍꯥꯏꯒꯗ꯭ꯔꯥ, ꯃꯥꯅ ꯊꯝꯈꯤꯕ ꯁꯦꯟꯐꯝꯗꯨꯗꯒꯤ ꯀꯥ ꯍꯦꯟꯅ ꯍꯦꯜꯂꯛꯇꯕ, ꯑꯗ ꯍꯦꯜꯂꯛꯄ ꯇꯥꯔꯒꯁꯨ ꯆꯍꯤ 20 ꯑꯃ, 10 ꯑꯃꯒꯤ ꯃꯇꯨꯡꯗ ꯍꯦꯜꯂꯛꯄꯅꯤꯅ ꯃꯥꯒꯤ ꯁꯦꯜꯒꯤ ꯚꯦꯂꯨꯗꯣ ꯍꯟꯊꯈꯤꯕꯅ ꯃꯔꯝ ꯑꯣꯏꯗꯨꯅ ꯍꯦꯜꯂꯛꯏꯕ ꯁꯦꯟꯐꯝꯗꯨꯅ ꯑꯃꯨꯛ ꯇꯨꯡꯗ ꯁꯤꯖꯤꯟꯅꯕ ꯃꯇꯝꯗ ꯍꯥꯟꯅ ꯊꯝꯈꯤꯕ ꯁꯦꯜꯒꯤ ꯚꯦꯂꯨꯒ ꯏꯃꯥꯟ ꯃꯥꯟꯅꯕꯅ ꯃꯔꯝ ꯑꯣꯏꯗꯨꯅ ꯑꯥꯐꯇꯔ 20 ꯌꯔꯁ ꯅꯠꯇ꯭ꯔꯒ 10 ꯌꯔꯁꯇ ꯃꯥꯒꯤ ꯚꯦꯂꯨꯗꯨꯅ ꯌꯥꯝ ꯀꯟꯅ, ꯍꯥꯏꯗꯤ, ꯀꯥꯟꯅꯕ ꯐꯪꯉꯛꯇꯕꯒꯤ ꯄꯣꯠꯁꯦ ꯂꯩꯕꯅꯤꯅ, ꯁ꯭ꯋꯥꯏꯁꯤꯗ ꯑꯩꯈꯣꯏꯅ ꯕꯦꯡꯛꯇ ꯀꯔꯤ ꯀꯔꯤ ꯑꯦꯔꯤꯌꯥꯗ, ꯁꯦꯚꯤꯡꯗꯔ, ꯔꯤꯀꯔꯤꯡꯗꯔꯥ ꯅꯠꯇ꯭ꯔꯒ ꯐꯤꯛꯁ ꯗꯤꯄꯣꯖꯤꯠꯇ ꯀꯗꯥꯏꯗꯅꯣ ꯑꯩꯈꯣꯏꯅ ꯃꯔꯨ ꯑꯣꯏꯅ ꯑꯩꯈꯣꯏꯒꯤ ꯁꯦꯚꯤꯡ ꯇꯧꯕꯁꯦ, ꯑꯗꯨꯒ ꯍꯥꯏꯔꯤꯕ ꯑꯦꯔꯤꯌꯥꯁꯤꯡꯁꯤꯗ ꯀꯔꯤꯒꯤꯗꯃꯛꯇ ꯁꯦꯚꯤꯡ ꯇꯧꯒꯗꯕꯅꯣ, ꯀꯔꯤꯒꯤꯗꯃꯛꯇ ꯔꯤꯀꯔꯤꯡ ꯇꯧꯗꯣꯔꯤꯕꯅꯣ, ꯀꯔꯤꯒꯤꯗꯃꯛꯇ ꯐꯤꯛꯁ ꯗꯤꯄꯣꯖꯤꯠ ꯇꯧꯒꯗꯕꯅꯣ ꯍꯥꯏꯕꯕꯨꯗꯤ ꯂꯩ, ꯑꯗꯨꯕꯨ ꯃꯥꯒꯤ ꯏꯟꯇꯔꯦꯁ ꯔꯦꯠꯁꯤ ꯌꯥꯝ ꯄꯤꯛꯄꯁꯤ ꯑꯣꯏꯗꯣꯔꯤꯕ꯭ꯔꯥ? ꯑꯩꯈꯣꯏ ꯕꯦꯡꯛꯀꯤ ꯑꯣꯏꯅꯗꯤ ꯇ꯭ꯔꯦꯗꯤꯁꯅꯦꯜ ꯕꯦꯡꯛꯇ ꯃꯌꯥꯝꯅ ꯁꯦꯜꯁꯦ ꯊꯝꯃꯨꯔꯒ ꯍꯥꯏꯇꯥꯔꯦ, ꯑꯥꯐꯇꯔ ꯐ꯭ꯌꯨ ꯌꯔꯁ ꯃꯥꯒꯤ ꯚꯦꯂꯨꯁꯤ ꯏꯋꯥꯡ ꯋꯥꯡꯗꯕꯅ ꯃꯔꯝ ꯑꯣꯏꯗꯨꯅ ꯃꯌꯥꯝꯁꯦ ꯒ꯭ꯔꯣ ꯇꯧꯕ ꯉꯝꯗꯕꯁꯦ, ꯑꯗꯨꯋꯥꯏꯗꯨꯗ ꯀꯔꯤ ꯋꯥꯐꯝ ꯊꯝꯕꯤꯅꯤ? ꯇꯨꯡꯁꯤꯟꯕ ꯍꯥꯏꯕ ꯑꯃꯒ, ꯇꯨꯡꯁꯤꯟꯕ ꯍꯥꯏꯕ ꯑꯃꯒ, ꯏꯟꯚꯦꯁ ꯍꯥꯏꯕ ꯑꯃꯒ, ꯑꯣꯀꯦ, ꯄꯣꯠ ꯑꯅꯤꯒꯤ ꯈꯦꯠꯅꯕꯗꯤ ꯂꯩꯒꯅꯤ꯫ ꯏꯟꯚꯦꯁꯇꯤ ꯃꯐꯝ ꯃꯇꯝ ꯈꯪꯕ ꯑꯃꯁꯨ ꯗꯔꯀꯥꯔ ꯂꯩ꯫ ꯇꯨꯡꯁꯤꯟꯕ ꯉꯥꯛꯇꯅꯗꯤ ꯌꯥꯗ꯭ꯔꯤ꯫ ꯁꯦꯟ ꯄꯥꯏꯒꯦ ꯍꯥꯏꯔꯒꯗꯤ, ꯑꯣꯀꯦ, we have to earn. ꯀꯔꯝꯍꯥꯏꯅ ꯑꯥꯔꯟ ꯇꯧꯒꯗꯒꯦ ꯍꯥꯏꯕꯗꯨꯗꯤ ꯕꯦꯡ ꯉꯥꯛꯇꯅꯗꯤ ꯀꯩꯅꯣ ꯇꯧꯔꯛꯄ ꯌꯥꯏ꯫ ꯃꯤ ꯃꯤꯗꯨꯒꯤ ꯋꯥꯈꯜꯗ ꯁꯨꯅꯤꯡꯕ, ꯅꯣꯝꯅꯤꯡꯕ, ꯃꯥꯅ ꯄꯥꯝꯃꯤꯕ ꯇ꯭ꯔꯦꯠꯇꯨꯒꯤ ꯃꯇꯨꯡ ꯏꯟꯅ ꯃꯥꯒꯤ, ꯀꯔꯤ ꯍꯥꯏꯇꯥꯔꯦ, ꯀꯝꯄꯅꯤ ꯍꯥꯏꯒꯗ꯭ꯔꯥ, ꯒꯚꯔꯟꯃꯦꯟꯠꯅ ꯍꯥꯏꯒꯗ꯭ꯔꯥ, ꯑꯗꯒꯤ ꯑꯈꯪ ꯑꯍꯩ ꯃꯌꯥꯝꯅ ꯃꯥꯕꯨ ꯒꯥꯏꯗ ꯇꯧꯕꯤꯔꯒꯀꯣ, ꯑꯣꯀꯦ, "ꯑꯦ, ꯁꯤꯗ ꯅꯪ ꯁꯦꯜ ꯊꯥꯗꯧ, ꯑꯗꯨꯒꯤꯗꯤ ꯅꯪ ꯑꯥꯔꯟ ꯇꯧꯒꯅꯤ, ꯅꯪ ꯁꯤ ꯑꯄꯤꯛꯄ ꯀꯣꯇꯦꯖ ꯏꯟꯗꯁꯇ꯭ꯔꯤꯁ ꯇꯧ", ꯑꯗꯨ ꯆꯥꯟꯅ ꯆꯥꯟꯅꯕꯗꯨꯗꯤ ꯃꯐꯝ ꯃꯇꯝꯅ ꯑꯗꯨꯒꯤꯗꯃꯛꯇꯗꯤ ꯑꯦꯛꯁꯄꯥꯔꯠ ꯃꯌꯥꯝ ꯑꯃ ꯂꯩꯈꯔꯦ꯫ ꯑꯣꯀꯦ꯫ ꯕꯦꯡꯛꯇ ꯄꯩꯁꯥ ꯇꯨꯡꯁꯤꯜꯂꯒ ꯁꯦꯟ ꯄꯥꯏꯒꯅꯤ ꯍꯥꯏꯕꯗꯨꯗꯤ ꯃꯗꯨꯒꯤ ꯋꯥꯐꯝꯗꯤ ꯍꯧꯖꯤꯛ ꯐꯥꯎꯗꯤ ꯑꯩꯗꯤ ꯊꯦꯡꯅꯗ꯭ꯔꯤ꯫ ꯑꯣꯀꯦ꯫ ꯌꯥꯝ ꯐꯖꯕ ꯋꯥꯐꯝꯅꯤ, ꯌꯥꯝ ꯇ꯭ꯔꯥꯟꯁꯄꯦꯔꯦꯟ ꯑꯣꯏꯕ ꯋꯥꯐꯝꯅꯤ꯫ ꯕꯦꯡꯛꯗ ꯁꯦꯚ ꯇꯧꯔꯒ ꯄꯩꯁꯥ ꯄꯥꯏꯒꯗꯕ ꯅꯠꯇꯦ, ꯑꯗꯨꯗꯤ ꯄꯩꯁꯥ ꯇꯨꯡꯁꯤꯟꯕꯅꯤ꯫ ꯄꯥꯏꯒꯦ ꯍꯥꯏꯕ ꯇꯥꯔꯒꯗꯤ ꯇꯣꯉꯥꯟ ꯇꯣꯉꯥꯟꯕ ꯑꯦꯔꯤꯌꯥꯁꯤꯡꯗ ꯏꯟꯚꯦꯁ ꯇꯧꯕꯁꯨ ꯃꯊꯧ ꯇꯥꯔꯤ, ꯁꯦꯚꯤꯡ ꯇꯧꯅ ꯇꯧꯅ ꯍꯥꯏꯕꯒꯤ ꯋꯥꯐꯝꯗꯨꯅꯤ ꯑꯣꯖꯥ ꯂꯤꯂꯥꯕꯟꯗꯒꯤꯁꯦ꯫ ꯃꯊꯪꯁꯦ ꯑꯩ ꯑꯩꯈꯣꯏ ꯑꯣꯖꯥ ꯁꯟꯇꯣꯁꯇ ꯂꯥꯛꯆꯒꯦ꯫ ꯑꯣꯖꯥ, ꯑꯩꯈꯣꯏꯒꯤ ꯕꯦꯡꯀꯤꯡꯗ ꯑꯦꯁꯣꯁꯤꯌꯦꯠ ꯇꯧꯔꯕ ꯃꯇꯨꯡꯁꯤꯗ ꯑꯃꯨꯛ ꯃꯈꯥ ꯇꯥꯕꯁꯤ ꯏꯟꯚꯦꯁꯃꯦꯟꯗ ꯑꯃꯨꯛ ꯂꯥꯛꯄꯅꯤꯅ, ꯏꯟꯚꯦꯁꯃꯦꯟꯁꯦ ꯍꯧꯖꯤꯛ ꯃꯅꯤꯄꯨꯔꯗ ꯃꯌꯥꯝꯅ, ꯃꯅꯤꯄꯨꯔ ꯈꯛꯇꯒꯤ ꯅꯠꯇꯅ ꯏꯟꯗꯤꯌꯥ ꯋꯥꯏꯗ, ꯋꯥꯔꯜ ꯋꯥꯏꯗ ꯍꯧꯖꯤꯛ ꯇꯧꯅꯔꯤꯁꯦ ꯑꯌꯥꯝꯕ, ꯑꯗꯨꯒ ꯃꯅꯤꯄꯨꯔꯗ ꯀꯥ ꯍꯦꯟꯅ, ꯑꯗꯒꯤ ꯏꯟꯗꯤꯌꯥꯗ ꯍꯥꯏꯒꯗ꯭ꯔꯥ, ꯀꯥ ꯍꯦꯟꯅ ꯄꯥꯝꯅꯔꯤꯁꯦ ꯑꯩꯈꯣꯏꯒꯤ ꯏꯟꯁꯨꯔꯦꯟꯁꯇ ꯍꯥꯏꯕ ꯇꯥꯔꯦ, ꯍꯦꯜꯊ ꯑꯦꯟ ꯂꯥꯏꯐ ꯏꯟꯁꯨꯔꯦꯟꯁꯀꯨꯝꯕꯁꯤꯗ ꯄꯣꯂꯤꯁꯤ ꯂꯩꯅꯕ, ꯑꯗꯨ ꯅꯠꯇꯕꯤꯗ ꯑꯩꯈꯣꯏꯒꯤ ꯍꯦꯜꯊ ꯑꯦꯟ ꯑꯩꯈꯣꯏꯒꯤ ꯂꯥꯏꯐ ꯅꯠꯇ꯭ꯔꯒ ꯍꯦꯜꯊ ꯍꯥꯏꯒꯗ꯭ꯔꯥ, ꯁꯨꯝꯕꯁꯤ ꯂꯤꯡꯛ ꯇꯧꯕ ꯑꯇꯣꯞꯄ ꯏꯟꯚꯦꯁꯃꯦꯟ ꯄꯣꯂꯤꯁꯤ ꯍꯥꯏꯒꯗ꯭ꯔꯥ, ꯑꯗꯨ ꯑꯃꯨꯛ ꯂꯩꯅꯕ, ꯅꯠꯇ꯭ꯔꯒꯅ ꯗꯥꯏꯔꯦꯛꯂꯤ ꯁ꯭ꯇꯣꯛ ꯃꯥꯔꯀꯦꯠꯇ ꯏꯟꯚꯦꯁ ꯇꯧꯕ, ꯅꯠꯇ꯭ꯔꯒꯅ ꯃ꯭ꯌꯨꯆꯨꯋꯦꯜ ꯐꯟ ꯂꯩꯅꯕ, ꯁꯨꯝꯕ ꯃꯌꯥꯝ ꯇꯧꯅꯩ꯫ ꯑꯗꯨꯅ ꯁꯤ ꯑꯅꯧꯕ ꯇ꯭ꯔꯦꯟꯗꯤ ꯅꯠꯇꯦ, ꯑꯗꯨꯝ ꯀꯨꯏꯅꯗꯤ ꯂꯩꯔꯛꯑꯕ ꯇ꯭ꯔꯦꯟꯁꯤꯡ ꯑꯣꯏꯗꯣꯏꯅꯤ꯫ ꯑꯗꯨꯕꯨ ꯑꯩꯈꯣꯏ ꯃꯅꯤꯄꯨꯔꯗ ꯆꯥꯡ ꯌꯥꯝꯅ ꯀꯥ ꯍꯦꯟꯅ ꯁ꯭ꯇꯣꯛ ꯃꯥꯔꯀꯦꯠ ꯑꯃꯗꯤ ꯃ꯭ꯌꯨꯆꯨꯋꯦꯜ ꯐꯟꯁꯤ ꯇꯧꯗꯕ, ꯑꯗꯨꯒ ꯏꯟꯁꯨꯔꯦꯟꯁꯀꯤ ꯑꯦꯔꯤꯌꯥꯗꯨꯗꯗꯤ ꯈꯔ ꯃꯈꯩꯗꯤ ꯑꯗꯨꯝ ꯌꯥꯝ ꯇꯧꯅꯕ ꯃꯥꯜꯂꯦ ꯃꯌꯥꯝꯁꯤ꯫ ꯑꯗꯨꯋꯥꯏꯗꯨꯅ ꯁꯦꯀ꯭ꯌꯣꯔ ꯑꯣꯏꯕꯒꯤ ꯆꯥꯡꯁꯤ ꯍꯦꯟꯕꯗꯒꯤ꯫ ꯑꯗꯨꯅ ꯍꯧꯖꯤꯛ ꯑꯣꯟꯂꯤ ꯁꯦꯚꯤꯡ ꯈꯛꯇꯅ ꯌꯥꯗꯦ ꯍꯥꯏꯕꯅꯤꯅ ꯏꯟꯚꯦꯁꯃꯦꯟꯁꯨ ꯇꯧꯕ ꯃꯊꯧ ꯇꯥꯔꯦ, ꯁꯦꯜ ꯄꯥꯏꯒꯦ ꯍꯥꯏ ꯇꯥꯔꯒꯗꯤ꯫ ꯑꯗꯨꯗꯤ ꯏꯟꯚꯦꯁꯃꯦꯟꯁꯦ ꯑꯩꯈꯣꯏ ꯀꯔꯤ ꯀꯔꯤꯗ ꯇꯧꯕ ꯃꯊꯧ ꯇꯥꯏ? ꯑꯩꯈꯣꯏꯅ ꯇꯥꯖꯕꯁꯨ ꯂꯩ, ꯍꯥꯏꯗꯤ ꯃꯐꯝ ꯑꯃꯗ ꯂꯣꯏ ꯏꯟꯚꯦꯁ ꯇꯧꯔꯣꯏꯗꯧꯅꯤ, ꯇꯣꯉꯥꯟ ꯇꯣꯉꯥꯟꯕ ꯑꯦꯔꯤꯌꯥꯗ ꯇꯧꯒꯗꯕꯅꯤ ꯍꯥꯏꯕꯁꯨ ꯇꯥꯖꯩ꯫ ꯀꯔꯤ ꯋꯥꯐꯝ ꯊꯝꯕꯤꯅꯤ ꯑꯗꯨꯋꯥꯏꯗ? ꯔꯥꯖ, ꯁꯤꯒꯤ ꯃꯇꯥꯡꯁꯤꯗ ꯑꯩꯅ ꯍꯥꯏꯖꯅꯤꯡꯕꯗꯤ, ꯑꯍꯥꯟꯕꯗ ꯍꯧꯖꯤꯛ ꯑꯩꯈꯣꯏꯒꯤ ꯑꯣꯖꯥꯅꯁꯨ ꯍꯥꯏꯈ꯭ꯔꯦ, ꯁꯦꯚꯤꯡ ꯍꯥꯏꯕ ꯑꯃꯒ ꯏꯟꯚꯦꯁꯃꯦꯟ ꯍꯥꯏꯕ ꯑꯃꯒ ꯂꯩꯔꯤ꯫ ꯁꯤꯁꯦ ꯃꯌꯥꯝꯅ ꯑꯍꯥꯟꯕꯗ ꯈꯟꯅꯩꯁꯦ ꯀꯩꯅꯣ, ꯀꯃꯟ ꯑꯣꯏꯅ ꯁꯦꯚꯤꯡ ꯍꯥꯏꯔꯒꯗꯤ ꯏꯟꯚꯦꯁꯃꯦꯟꯁꯨ ꯍꯥꯏꯅ, ꯑꯗꯨꯁꯨ ꯍꯥꯏꯗꯤ ꯏꯟꯇꯔꯆꯦꯟꯖꯦꯕꯜ ꯑꯅꯤꯃꯛ ꯑꯣꯏꯅ ꯈꯟꯖꯕ꯫ ꯈꯟꯖꯕ꯫ ꯑꯗꯨꯕꯨ ꯑꯅꯤꯁꯤꯗ ꯗꯤꯐꯔꯦꯟꯁ ꯈꯔ ꯂꯩꯔꯤ꯫ ꯁꯦꯚꯤꯡ ꯍꯥꯏꯔꯒꯗꯤ ꯀꯩꯅꯣ, ꯑꯩꯅ ꯂꯩꯖꯔꯤꯕ ꯑꯩꯒꯤ ꯏꯟꯀꯝ ꯂꯥꯛꯏꯗꯨꯗꯒꯤ ꯍꯥꯏꯗꯤ ꯄꯥꯔꯠ ꯈꯔ ꯑꯩꯒꯤ ꯁꯥꯏꯠꯇ ꯊꯝꯈ꯭ꯔꯒ, ꯍꯥꯏꯗꯤ ꯐ꯭ꯌꯨꯆꯔ ꯌꯨꯁ ꯇꯧꯅꯕ ꯍꯥꯏꯇꯥꯔꯦ, ꯑꯗꯨꯃꯥꯏꯅ ꯇꯧꯋꯤ꯫ ꯁꯤꯗꯒꯤ ꯑꯩ ꯔꯤꯇꯔꯟ ꯂꯥꯛꯄ ꯌꯥꯏ, ꯂꯥꯛꯇꯕ ꯌꯥꯏ꯫ ꯍꯥꯏꯗꯤ ꯁꯝꯅ ꯍꯥꯏꯔꯕꯗ ꯑꯩꯈꯣꯏꯅ ꯁꯦ ꯑꯩꯒꯤ ꯄꯥꯛꯁꯤꯗ ꯊꯥ ꯈꯨꯗꯤꯡꯒꯤ 1000 ꯇꯨꯡꯁꯤꯜꯂ ꯊꯝꯕꯗ ꯑꯗꯨꯗꯩ ꯀꯩꯁꯨ ꯔꯤꯇꯔꯟ ꯂꯥꯛꯇꯦꯕ꯫ ꯑꯗꯨꯕꯨ ꯉꯁꯥꯏ ꯏꯟꯚꯦꯁꯃꯦꯟꯗ ꯂꯥꯛꯇꯥꯔꯒꯗꯤ ꯀꯩꯗꯧꯏ? ꯏꯟꯚꯦꯁꯃꯦꯟꯗ ꯂꯥꯛꯇꯥꯔꯒꯗꯤ ꯑꯩꯈꯣꯏꯅ ꯁꯦ ꯉꯁꯥꯏꯒꯤ ꯑꯩꯅ ꯏꯟꯚꯦꯁꯃꯦꯟ ꯇꯧꯔꯤꯕ ꯑꯦꯚꯦꯅ꯭ꯌꯨ ꯍꯥꯏꯇꯥꯔꯦ, ꯑꯗꯨꯗ ꯑꯩꯒꯤ ꯄꯩꯁꯥꯁꯦ ꯄꯥꯔꯛ ꯇꯧꯔꯒ ꯀꯩꯗꯧꯅꯕ, in order to get some return, return ꯐꯪꯅꯕ ꯑꯣꯏꯅ ꯇꯧꯋꯦꯕ꯫ ꯑꯗꯨꯒ ꯑꯃꯨꯛ ꯁꯦꯚꯤꯡ ꯑꯦꯟ ꯏꯟꯚꯦꯁꯃꯦꯟꯁꯤꯗ ꯂꯥꯛꯄ ꯃꯇꯝꯗ ꯑꯩꯈꯣꯏꯅ ꯃꯈꯜ ꯑꯅꯤ ꯊꯣꯛꯅ ꯈꯥꯏꯗꯣꯛꯄ ꯌꯥꯏꯌꯦꯕ꯫ ꯑꯍꯥꯟꯕꯗ ꯗꯥꯏꯅꯥꯃꯤꯛ ꯍꯥꯏꯕ ꯑꯃ, ꯅꯟ ꯗꯥꯏꯅꯥꯃꯤꯛ ꯍꯥꯏꯕ ꯑꯃ꯫ ꯅꯟ ꯗꯥꯏꯅꯥꯃꯤꯛ ꯍꯥꯏꯔꯒꯅ ꯑꯩꯈꯣꯏꯅ ꯃꯅꯤꯄꯨꯔꯗꯁꯨ ꯍꯧꯖꯤꯛ ꯇꯧꯅꯔꯤꯕ, ꯍꯥꯟꯅ ꯏꯄꯥ ꯏꯄꯨꯒꯤ ꯍꯥꯛꯇꯛꯇꯒꯤ ꯆꯠꯅꯔꯛꯏꯕ ꯐꯤꯛꯁ ꯏꯟꯇꯔꯦꯁ ꯏꯟꯀꯝ ꯂꯥꯛꯄꯁꯤꯡꯁꯦ, ꯁꯝꯅ ꯍꯥꯏꯔꯕꯗ ꯐꯤꯛꯁ ꯗꯤꯄꯣꯖꯤꯠ, ꯔꯤꯀꯔꯤꯡ ꯗꯤꯄꯣꯖꯤꯠ, ꯑꯗꯩꯗꯤ ꯏꯚꯟ this ꯕꯣꯟ ꯂꯩꯔꯤꯕ, ꯗꯤꯕꯦꯟꯆꯔ ꯂꯩꯔꯤꯕ, ꯑꯗꯩꯗꯤ ꯄꯣꯁ ꯑꯣꯐꯤꯁ ꯁꯦꯚꯤꯡ, ꯁꯨꯝꯕꯁꯤꯡꯁꯤꯅ ꯑꯩꯈꯣꯏꯅ ꯅꯟ ꯗꯥꯏꯅꯥꯃꯤꯛꯇ ꯆꯤꯡꯉꯦꯕꯀꯣ꯫ ꯑꯗꯩꯗꯤ ꯑꯃꯨꯛ ꯗꯥꯏꯅꯥꯃꯤꯛꯇ ꯍꯥꯏꯔꯛ ꯇꯥꯔꯒꯗꯤ ꯉꯁꯥꯏꯒꯤ ꯁꯦ ꯐꯤꯛꯁ ꯏꯟꯀꯝ, ꯏꯟꯇꯔꯦꯁ ꯂꯥꯛꯄ ꯅꯠꯇꯕ ꯃꯨꯆꯨꯋꯦꯜ ꯐꯟꯒꯨꯝꯕ, ꯁ꯭ꯇꯣꯛ ꯃꯥꯔꯀꯦꯠꯀꯨꯝꯕ, ꯑꯗꯩꯗꯤ ꯏꯚꯟ ꯔꯤꯌꯦꯜ ꯏꯁꯇꯦꯠꯀꯨꯝꯕ, ꯁꯨꯝꯕꯁꯤꯡꯁꯤꯅꯦꯕ꯫ ꯑꯗꯨꯒ ꯑꯩꯈꯣꯏꯒꯤ ꯁꯥꯔ ꯄꯇꯦꯜꯅꯁꯨ ꯌꯥꯝꯅ ꯇꯣꯏꯅ ꯍꯥꯏꯕꯤꯕꯅꯤ, ꯑꯩꯈꯣꯏꯅ ꯁꯦ ꯉꯁꯥꯏꯒꯤ ꯅꯟ ꯗꯥꯏꯅꯥꯃꯤꯛꯁ ꯄꯥꯔꯇꯤꯁꯤꯗꯤ ꯑꯩꯈꯣꯏꯅ ꯀ꯭ꯔꯤꯀꯦꯠ, ꯁꯝꯅ ꯍꯥꯏꯔꯕꯗ ꯀ꯭ꯔꯤꯀꯦꯠ ꯁꯥꯟꯅꯕ ꯃꯇꯝꯗ 1-2 ꯔꯟ ꯂꯧꯕꯒꯨꯝꯕꯅꯦꯕ꯫ 1-2 ꯔꯟꯁꯤꯅ ꯑꯩꯈꯣꯏ ꯀꯩꯁꯨ ꯀ꯭ꯔꯤꯀꯦꯠ ꯊꯣꯏꯕ ꯉꯝꯗꯦ, ꯅꯠꯇ꯭ꯔꯅꯦ? ꯑꯗꯨꯅ ꯑꯩꯈꯣꯏꯅ ꯁꯦ ꯉꯁꯥꯏ ꯀ꯭ꯔꯤꯀꯦꯠꯇꯣ ꯊꯣꯏꯒꯦ ꯍꯥꯏꯇꯥꯔꯒꯗꯤ 4-6 ꯌꯩꯕ ꯗꯔꯀꯥꯔ ꯇꯥꯏꯌꯦꯕ꯫ ꯑꯗꯨꯅ 4-6ꯁꯦ ꯀꯅꯥꯅ ꯑꯣꯏꯔꯛꯀꯅꯤ? ꯉꯁꯥꯏ ꯁ꯭ꯇꯣꯛ ꯃꯥꯔꯀꯦꯠ, ꯃꯨꯆꯨꯋꯦꯜ ꯐꯟ, ꯁꯨꯝꯕꯗ ꯏꯟꯚꯦꯁ ꯇꯧꯕ ꯇꯥꯏꯌꯦꯕ꯫ ꯁꯤꯁꯤꯅꯦ꯫ ꯑꯗꯨꯅ ꯑꯩꯈꯣꯏꯅ ꯍꯥꯟꯅꯗꯒꯤ ꯀꯩ ꯈꯟꯅꯔꯛꯏ, ꯃꯌꯥꯝꯅ ꯁꯨꯝ ꯑꯩꯈꯣꯏꯒꯤ ꯐꯣꯔ ꯐꯥꯗꯔ ꯅꯠꯇ꯭ꯔꯒ ꯕꯕꯥꯒꯤꯕꯨ ꯍꯥꯏꯔꯁꯨ, ꯃꯣꯏꯅ ꯇꯧꯔꯛꯏꯁꯦ ꯀꯩꯅꯣ? ꯏꯟꯚꯦꯁꯃꯦꯟ ꯍꯥꯏꯔꯒꯗꯤ ꯐꯤꯛꯁ ꯗꯤꯄꯣꯖꯤꯠ, ꯔꯤꯀꯔꯤꯡ ꯗꯤꯄꯣꯖꯤꯠ, ꯑꯗꯨꯗꯩꯗꯤ ꯄꯣꯁ ꯑꯣꯐꯤꯁꯇ ꯊꯝꯖꯤꯟꯕ, ꯑꯗꯨ ꯑꯗꯨꯝꯕ ꯈꯛꯇ ꯁꯨꯝ ꯇꯧꯔꯛꯄꯅꯤꯅ ꯑꯩꯈꯣꯏꯁꯨ ꯑꯗꯨꯅ ꯍꯦꯛ ꯆꯨꯝꯕ ꯃꯥꯜꯂꯦ ꯍꯥꯏꯕꯗ, ꯑꯗꯩꯗꯤ ꯈꯔ ꯍꯥꯏꯔꯒ ꯇꯦꯛꯁꯀꯤ ꯁꯦꯚꯤꯡ ꯄꯔꯄꯁ ꯍꯥꯏꯔꯒꯅ ꯂꯥꯏꯐ ꯏꯟꯁꯨꯔꯦꯟꯁꯇ ꯍꯦꯛ ꯇꯧꯁꯟꯕ꯫ ꯁꯨꯝꯕꯁꯤꯡꯁꯤꯅ ꯁꯨꯝ ꯇꯧꯔ ꯂꯥꯛꯑꯕꯅꯤꯅ ꯑꯩꯈꯣꯏꯁꯨ ꯑꯩꯈꯣꯏꯒꯤ ꯂꯥꯛꯀꯗꯧꯔꯤꯕ ꯖꯦꯅꯦꯔꯦꯁꯟꯁꯤꯡꯅꯁꯨ ꯑꯗꯨꯅ ꯍꯦꯛ ꯆꯨꯝꯃꯕ, ꯌꯥꯝ ꯁꯦꯀ꯭ꯌꯣꯔ ꯑꯣꯏꯕ ꯃꯥꯟꯕ ꯍꯥꯏꯇꯥꯔꯦꯀꯣ꯫ ꯑꯗꯨꯅꯁꯨ ꯑꯣꯏꯗꯅ ꯉꯁꯥꯏꯒꯤ ꯏꯟꯚꯦꯁꯃꯦꯟ ꯍꯥꯏꯔꯒꯗꯤ ꯁꯤ ꯈꯛꯇ ꯈꯪꯅꯕ꯫ ꯁꯤ ꯅꯠꯇꯕꯁꯨ ꯃꯌꯥꯝ ꯂꯩꯔꯤ ꯍꯥꯏꯕ, ꯑꯦꯚꯦꯅ꯭ꯌꯨꯁ ꯃꯌꯥꯝ ꯂꯩ, ꯉꯁꯥꯏꯒꯤ ꯁ꯭ꯇꯣꯛ ꯃꯥꯔꯀꯦꯠꯄꯨ ꯑꯣꯏꯔꯣ, ꯃ꯭ꯌꯨꯆꯨꯋꯦꯜ ꯐꯟꯕꯨ ꯑꯣꯏꯔꯣ꯫ ꯑꯗꯣ ꯑꯩꯈꯣꯏꯅ ꯉꯁꯥꯏ ꯄꯩꯁꯥ ꯄꯥꯏꯒꯦ ꯍꯥꯏꯇꯥꯔꯒꯗꯤ ꯁꯨꯝꯕꯁꯤꯗꯁꯨ ꯈꯔ ꯑꯩꯈꯣꯏꯅ ꯑꯦꯛꯁꯄꯣꯖ ꯇꯧꯕ ꯑꯃ ꯗꯔꯀꯥꯔ ꯇꯥꯏ ꯍꯥꯏꯇꯥꯔꯦ꯫ ꯑꯗꯨꯅꯤ ꯑꯩꯅ ꯍꯥꯏꯖꯅꯤꯡꯕꯗꯤ ꯁꯤꯒꯤ ꯑꯣꯀꯦ꯫ ꯇꯣꯉꯥꯟ ꯇꯣꯉꯥꯟꯕ ꯑꯩꯈꯣꯏ ꯃꯔꯨꯑꯣꯏꯅ ꯗꯥꯏꯅꯥꯃꯤꯛ ꯑꯦꯔꯤꯌꯥꯁꯤꯗ ꯍꯥꯏꯇꯥꯔꯦ, ꯏꯟꯚꯦꯁꯃꯦꯟ ꯑꯦꯔꯤꯌꯥꯁꯤꯗꯁꯨ ꯈꯣꯡ ꯊꯥꯕ ꯃꯊꯧ ꯇꯥꯏ꯫ ꯃꯔꯨꯑꯣꯏꯅ ꯃ꯭ꯌꯨꯆꯨꯋꯦꯜ ꯐꯟ, ꯑꯗꯒꯤ ꯁ꯭ꯇꯣꯛ ꯃꯥꯔꯀꯦꯠꯅꯆꯤꯡꯕꯁꯨ ꯆꯪꯁꯤꯟꯕ ꯃꯊꯧ ꯇꯥꯏ ꯍꯥꯏꯕꯅꯤ꯫ ꯑꯗꯨ ꯔꯤꯌꯦꯜ ꯑꯦꯁꯇꯦꯠꯅꯆꯤꯡꯕꯗꯁꯨ ꯈꯤꯇꯪ ꯔꯤꯁꯛ ꯂꯧꯕ ꯍꯥꯏꯕ ꯇꯥꯔꯦ, ꯑꯗꯨꯒ ꯁ꯭ꯋꯥꯏꯁꯤꯗ ꯏꯟꯇꯔꯦꯁꯇꯤ ꯈꯤꯇꯪ ꯋꯥꯡꯕꯁꯨ ꯋꯥꯡꯒꯅꯤ ꯍꯥꯏꯕꯅꯤ꯫ 6 4 ꯍꯥꯏꯕꯒꯤ ꯋꯥꯐꯝꯁꯦ ꯊꯝꯕꯤꯔꯝꯃꯤ꯫ ꯑꯩ ꯑꯣꯖꯥ ꯆꯤꯡꯂꯦꯟꯗ ꯂꯥꯛꯆꯒꯦ꯫ ꯑꯣꯖꯥ, ꯑꯩꯈꯣꯏ ꯃꯅꯤꯄꯨꯔꯒꯤ ꯏꯟꯚꯦꯁꯃꯦꯟ ꯄꯦꯇꯔꯟꯁꯦ ꯅꯠꯇ꯭ꯔꯒ ꯁꯦꯚꯤꯡ ꯄꯦꯇꯔꯟꯁꯦ ꯀꯔꯝꯕ ꯃꯑꯣꯡꯗ ꯂꯩ ꯍꯥꯏꯅ ꯈꯟꯕꯤ ꯑꯣꯖꯥ? ꯍꯥꯏꯗꯤ ꯕꯦꯡꯛꯇꯁꯨ ꯑꯗꯨꯝ ꯇꯧꯕꯕꯨꯗꯤ ꯌꯥꯎꯅꯩ, ꯑꯗꯨꯕꯨ ꯇꯧꯅ ꯇꯥꯔꯒꯁꯨ ꯍꯧꯖꯤꯛ ꯐꯥꯎꯕꯗ ꯑꯌꯥꯝꯕꯅ ꯕꯦꯡꯛ ꯑꯃ ꯂꯩꯔꯦ, ꯐꯤꯛꯁ ꯗꯤꯄꯣꯖꯤꯠ ꯌꯥꯝ ꯇꯧꯅꯩ ꯃꯅꯤꯄꯨꯔꯗ, ꯔꯤꯀꯔꯤꯡ ꯗꯤꯄꯣꯖꯤꯠꯁꯨ ꯑꯗꯨꯃꯛ ꯇꯧꯅꯩ, ꯁꯦꯚꯤꯡ ꯑꯦꯀꯥꯎꯟ ꯑꯌꯥꯝꯕ ꯂꯣꯏ ꯂꯩꯅꯔꯦ꯫ ꯑꯗꯨꯒ ꯑꯩꯈꯣꯏꯒꯤ ꯏꯟꯁꯨꯔꯦꯟꯁꯀꯨꯝꯕꯁꯤꯅ ꯑꯩꯈꯣꯏꯒꯤ ꯇꯦꯛꯁ ꯗꯤꯗꯛꯁꯟ ꯂꯩꯇꯅꯕꯒꯤꯗꯃꯛꯇ ꯃꯌꯥꯝ ꯇꯧꯅꯕ, ꯁꯦꯚ ꯇꯧꯅꯕꯒꯤꯗꯃꯛꯇ ꯑꯗꯨꯝꯕ ꯃꯌꯥꯝꯁꯤꯅꯤ꯫ ꯑꯗꯨ ꯑꯩꯈꯣꯏ ꯃ꯭ꯌꯨꯆꯨꯋꯦꯜ ꯐꯟ, ꯁ꯭ꯇꯣꯛ ꯃꯥꯔꯀꯦꯠ ꯅꯠꯇ꯭ꯔꯒ ꯔꯤꯌꯦꯜ ꯑꯦꯁꯇꯦꯠꯇꯗꯤ ꯌꯥꯝ ꯀꯟꯅ ꯇꯧꯅꯕꯁꯤ ꯂꯩꯇꯕ ꯃꯥꯜꯂꯤ꯫ ꯑꯗꯨꯅ ꯑꯗꯨꯋꯥꯏꯗꯨꯗ ꯃꯅꯤꯄꯨꯔꯒꯤ ꯁꯦꯚꯤꯡ ꯑꯦꯟ ꯏꯟꯚꯦꯁꯃꯦꯟ ꯄꯦꯇꯔꯟꯁꯦ ꯀꯃꯥꯏꯅ ꯍꯥꯏꯕ ꯌꯥꯏ, ꯀꯔꯝꯕ ꯃꯑꯣꯡꯗ ꯆꯠꯂꯤꯅ ꯍꯥꯏꯕ ꯌꯥꯏ? ꯃꯅꯤꯄꯨꯔꯁꯨ ꯑꯗꯨꯝ ꯃꯄꯥꯟꯒꯤ ꯍꯋꯥ ꯅꯨꯡꯁꯤꯠꯁꯦ ꯑꯗꯨꯝ ꯌꯧꯔꯛꯄ ꯖꯒꯥ ꯑꯃꯅꯦ꯫ ꯑꯩꯈꯣꯏꯒꯤ ꯃꯔꯨꯅ ꯌꯧꯔꯨꯗ꯭ꯔꯒꯁꯨ ꯃꯤꯒꯤ ꯃꯔꯨꯅꯗꯤ ꯌꯥꯝ ꯊꯨꯅ ꯍꯥꯏꯖꯤꯜꯂꯛꯄ ꯖꯒꯥ ꯑꯃꯅꯦ꯫ ꯑꯗꯨꯅꯅꯦ ꯑꯩꯈꯣꯏꯅ ꯌꯦꯛꯅꯕꯒꯤ ꯃꯔꯨꯗꯤ ꯑꯩꯈꯣꯏ ꯌꯧꯔꯦ, ꯑꯩꯈꯣꯏꯒꯤ ꯃꯔꯨꯅꯗꯤ ꯌꯦꯛꯅꯕ ꯌꯧꯗ꯭ꯔꯦ ꯀꯥꯏꯁꯦ꯫ ꯑꯩꯈꯣꯏꯒꯤ ꯆꯤꯡꯍꯤꯗꯨ ꯃꯄꯥꯟꯗ ꯌꯧꯕ ꯉꯝꯗ꯭ꯔꯁꯨ ꯑꯩꯈꯣꯏ ꯀꯣꯛꯇ ꯍꯦꯅꯥꯗꯤ ꯊꯨꯅ ꯑꯗꯨꯝ ꯌꯧꯔꯛꯑꯦ꯫ ꯁꯨꯃꯥꯏꯅ ꯇꯧꯗꯅ ꯃꯄꯥꯟꯒꯤ ꯅꯨꯡꯁꯤꯠꯀ ꯃꯔꯤ ꯌꯥꯝ ꯂꯩꯅꯩ ꯑꯩꯈꯣꯏ ꯁ꯭ꯋꯥꯏꯒꯤ ꯂꯩꯔꯤꯕꯁꯤꯁꯨ꯫ ꯑꯩꯈꯣꯏꯅ ꯁ꯭ꯇꯣꯛ ꯃꯥꯔꯀꯦꯠꯇ ꯇꯧꯔꯨꯗꯕꯩ ꯋꯥꯅꯤ꯫ ꯍꯧꯖꯤꯛ ꯑꯩꯈꯣꯏ ꯀꯩꯅꯣꯅ ꯍꯥꯏꯔꯤꯁꯤ, ꯁ꯭ꯇꯣꯛ ꯃꯥꯔꯀꯦꯠꯀꯨꯝꯕ ꯊꯨꯅ, ꯅꯪꯅ ꯊꯨꯅ ꯔꯤꯇꯔꯟ ꯄꯥꯝꯃꯗꯤ ꯁꯤꯅ ꯈ꯭ꯋꯥꯏꯗꯒꯤ ꯑꯊꯨꯕ ꯑꯣꯞꯁꯟꯅꯤꯒ ꯍꯥꯏꯔꯤꯁꯦ꯫ ꯃꯁꯤ ꯑꯊꯨꯕꯁꯤ ꯌꯥꯝ ꯄꯥꯝꯈ꯭ꯔꯖꯥꯠꯅꯤ꯫ ꯑꯩꯈꯣꯏꯒꯤ ꯃꯅꯤꯄꯨꯔꯗ ꯂꯩꯔꯤꯕ ꯃꯤꯌꯥꯝꯁꯤ ꯑꯣꯜꯃꯣꯁ ꯊꯨꯅ ꯀ꯭ꯋꯤꯛ ꯔꯤꯇꯔꯟꯁꯦ ꯌꯥꯝ ꯄꯥꯝꯃꯦ꯫ ꯍꯥꯏꯗꯤ ꯁꯥꯡꯅ ꯉꯥꯏꯕꯁꯤꯗ ꯑꯩꯈꯣꯏ ꯌꯥꯝ ꯋꯥꯕꯁꯨ ꯑꯩꯈꯣꯏ ꯐꯨꯔꯨꯞ ꯑꯃꯅꯤꯗꯅ꯫ ꯑꯗꯨꯅ ꯑꯩꯈꯣꯏ ꯕꯣꯛꯁꯤꯡꯗꯒꯗꯤ ꯑꯩꯈꯣꯏ ꯊꯨꯔꯤꯁꯦ꯫ ꯑꯗ ꯀ꯭ꯔꯤꯀꯦꯠꯀꯨꯝꯕꯗ ꯑꯩꯈꯣꯏꯅ ꯍꯦꯛ ꯍꯦꯛ ꯁ꯭ꯋꯥꯏꯗ ꯌꯥꯝ ꯆꯪꯁꯤꯟꯕ ꯉꯝꯗ꯭ꯔꯤꯁꯤ, ꯑꯩꯅ ꯈꯟꯕꯗ ꯍꯦꯛ ꯍꯧꯕꯒ ꯃꯥ ꯁꯤꯛꯁ ꯀꯟꯒꯦꯅ ꯈꯜꯂꯨꯕꯗꯣ, ꯑꯗꯨꯗꯤ ꯑꯗꯨꯝ ꯁꯤ ꯇꯥꯕꯅꯦꯕ꯫ ꯇꯞ ꯇꯞꯅ ꯂꯧꯅꯕ ꯍꯣꯠꯅꯔꯨꯗꯕ, 6 ꯍꯥꯟꯅ ꯀꯟꯅꯕ ꯍꯣꯠꯅꯔꯛꯄꯗꯣ꯫ ꯑꯗꯣ ꯃꯅꯤꯄꯨꯔꯒꯨꯝꯕꯗꯗꯤ ꯃꯁꯤ ꯈꯔ ꯉꯥꯏꯕ ꯉꯝꯕꯒꯤ ꯈꯔ, ꯍꯥꯏꯗꯤ ꯈꯥꯡꯕꯁꯤ, ꯄꯦꯁꯦꯟꯁ ꯈꯔ꯫ ꯈꯥꯡꯕꯁꯤ ꯈꯔ ꯋꯥꯠꯂꯦ꯫ ꯑꯗ ꯁꯨꯃꯥꯏꯅ ꯈꯥꯡꯕ ꯋꯥꯔꯤꯉꯩ ꯇꯥꯟꯖꯥꯁꯤꯗ, ꯍꯥꯏꯗꯤ ꯑꯩꯈꯣꯏ ꯏꯔꯨꯖꯅꯤꯡꯕꯒ ꯊꯣꯡꯒ꯭ꯔꯥ ꯇꯦꯛꯄꯒ ꯃꯥꯟꯅꯩ ꯑꯗꯣ꯫ ꯍꯧꯖꯤꯛ ꯍꯣꯡꯉꯛꯏꯕ ꯑꯩꯈꯣꯏꯒꯤ ꯃꯥꯒꯤ ꯁꯦꯟ ꯊꯨꯝꯒꯤ ꯑꯍꯣꯡꯕ ꯊꯧꯁꯤꯜꯁꯦ, ꯒ꯭ꯂꯣꯕꯦꯜꯂꯤ ꯍꯣꯡꯉꯛꯏꯁꯦ ꯀꯃꯥꯏꯅ ꯇꯧꯔꯒꯦꯗ, ꯀ꯭ꯋꯤꯛ ꯄ꯭ꯔꯣꯐꯤꯠꯁꯤꯗ ꯌꯥꯝ ꯆꯠꯄ꯫ ꯑꯗꯨꯅ ꯍꯧꯖꯤꯛꯁꯤ ꯑꯇꯩꯒ ꯆꯪꯕꯖꯥꯠ ꯅꯠꯇ꯭ꯔꯦ꯫ ꯑꯩꯈꯣꯏ ꯄꯣꯠꯊꯣꯛ ꯄꯨꯊꯣꯛꯄ ꯆꯠꯄꯁꯤ ꯅꯠꯇ꯭ꯔꯕ, ꯑꯩꯈꯣꯏꯒꯤ ꯄꯩꯁꯥꯅ ꯄꯩꯁꯥ ꯇꯥꯟꯕꯁꯦ ꯁꯣꯝꯗ ꯌꯥꯝ ꯀꯟꯅ ꯆꯪꯁꯤꯜꯂꯛꯏꯕ꯫ ꯑꯗꯨꯅ ꯃꯗꯨꯗꯤ ꯑꯃꯨꯛ ꯀꯩꯗ ꯋꯥꯈꯜꯁꯤ ꯂꯩꯅꯤ? ꯁ꯭ꯄꯦꯀꯨꯂꯦꯁꯟꯗ ꯕꯦꯁ ꯇꯧꯕ, ꯁ꯭ꯄꯦꯀꯨꯂꯦꯇꯤꯞ ꯑꯦꯛꯇꯤꯚꯤꯇꯤꯁ ꯍꯥꯏꯇꯥꯔꯦ꯫ ꯑꯗꯨꯅ ꯁꯣꯝ ꯅꯥꯀꯟꯗ ꯊꯨꯝꯒꯤ ꯃꯃꯜ ꯀꯃꯥꯏꯅ ꯇꯧꯔꯤ, ꯄꯣꯠꯀꯤ ꯃꯃꯜ ꯀꯃꯥꯏꯅ ꯇꯧꯔꯤ, ꯍꯥꯏꯗꯤ ꯑꯩꯈꯣꯏꯗ ꯅꯣꯡꯃꯗ ꯗꯦ ꯇꯨ ꯗꯦ ꯆꯪꯉꯤꯕ ꯄꯣꯠꯂꯝ ꯆꯩꯔꯝ ꯃꯌꯥꯝꯁꯤꯒꯤ ꯃꯃꯜꯁꯦ, ꯁꯤ ꯍꯦꯟꯅ ꯀꯟꯁꯔꯟ ꯑꯣꯏꯕꯗꯒꯤ ꯍꯧꯖꯤꯛꯇꯤ ꯄꯣꯂꯤꯇꯤꯁꯤꯌꯥꯟ ꯑꯣꯏꯔꯣ, ꯄꯣꯂꯤꯁꯤ ꯃꯦꯀꯔ ꯑꯣꯏꯔꯣ, ꯁ꯭ꯇꯣꯛꯀꯤ ꯄ꯭ꯔꯥꯏꯁꯁꯤꯗ ꯑꯣꯏꯅ ꯍꯦꯟꯅ ꯃꯔꯨ ꯑꯣꯏꯅ ꯀꯟꯁꯔꯟ ꯑꯣꯏ꯫ ꯑꯗꯨ ꯌꯥꯝ ꯁꯦꯡꯕꯗꯤ ꯃꯗꯨꯅ ꯑꯩꯈꯣꯏ ꯔꯤꯌꯦꯜ ꯁꯦꯛꯇꯔꯗ, ꯔꯤꯌꯦꯜ ꯏꯀꯣꯅꯣꯃꯤꯗꯗꯤ ꯃꯃꯤ ꯇꯥꯗꯦꯕ꯫ ꯁꯝꯅ ꯍꯥꯏꯔꯕꯗ ꯑꯩꯅ ꯂꯨꯄꯥ ꯉꯁꯤ ꯑꯁꯨꯛ ꯂꯩꯔꯦ ꯍꯥꯏꯁꯤ, ꯑꯩꯁꯦ ꯑꯩꯈꯣꯏ ꯚꯔꯆꯨꯋꯦꯜꯅꯦꯕ꯫ ꯍꯥꯏꯗꯤ ꯃꯪꯗ ꯍꯌꯦꯡ ꯑꯗꯨꯝ ꯖꯤꯔꯣ ꯑꯣꯏꯕ ꯌꯥꯏ꯫ ꯉꯁꯤ ꯁꯦꯟ ꯊꯨꯝꯗ ꯑꯩꯈꯣꯏ ꯖꯦꯝꯁ ꯕꯣꯟ ꯑꯣꯏꯔꯝꯃꯒ ꯅꯣꯡꯉꯥꯜꯂꯒ ꯁꯦꯡꯒꯝ ꯕꯣꯟ ꯑꯗꯨꯝ ꯑꯣꯟꯕꯁꯨ ꯌꯥꯏ꯫ ꯁꯤꯗꯤ ꯑꯉꯛꯄ ꯑꯃꯅꯦ꯫ ꯑꯗꯨꯅ ꯍꯧꯖꯤꯛ ꯀꯃꯥꯏꯅ ꯇꯧꯗꯅ ꯑꯩꯈꯣꯏ ꯑꯃꯦꯔꯤꯀꯥꯁꯤ ꯇꯨꯈꯤꯒꯦꯕ? 2008ꯇ ꯑꯩꯈꯣꯏ ꯏꯀꯣꯅꯣꯃꯤꯛ ꯃꯦꯜꯠꯗꯥꯎꯟꯗ ꯑꯃꯦꯔꯤꯀꯥꯗ ꯑꯩꯈꯣꯏ ꯇꯨꯈ꯭ꯔꯤꯁꯦ, ꯃꯁꯤ ꯁ꯭ꯄꯦꯀꯨꯂꯦꯁꯟꯗ ꯕꯨꯝꯗꯨꯗ ꯌꯥꯝ ꯍꯦꯟꯅ ꯆꯠꯈꯤꯕ꯫ ꯑꯗꯨꯅ ꯉꯁꯥꯏꯒꯤ ꯃꯥꯒꯤ ꯔꯤꯌꯦꯜ ꯁꯦꯛꯇꯔꯗ ꯌꯥꯝꯅ ꯃꯤꯠ ꯅꯥ ꯁꯤꯡꯍꯧꯗꯕ, ꯑꯗ ꯀꯟꯇ꯭ꯔꯣꯜ ꯇꯧꯗꯕ, ꯐꯥꯏꯅꯥꯟꯁꯤꯌꯦꯜ ꯂꯤꯕꯔꯦꯂꯥꯏꯖꯦꯁꯟ, ꯍꯥꯏꯗꯤ ꯅꯤꯡꯇꯝꯅ ꯇꯧꯊꯣꯛꯇꯨꯅ ꯐꯥꯏꯅꯥꯟꯁ is finance ꯃꯗꯨꯋꯥꯏꯗꯨꯗ ꯀꯟꯅ ꯇꯧꯁꯜꯂꯨꯕꯗꯨꯅ ꯀꯩꯗꯧꯔꯒꯦꯗ, ꯏꯚꯟ ꯁꯨꯃꯥꯏꯅ ꯊꯣꯛꯀꯅꯤ ꯁꯤꯐꯥꯎꯗ ꯑꯈꯪ ꯑꯍꯩ ꯑꯗꯨ ꯌꯥꯝꯅ ꯂꯩꯈ꯭ꯔꯕ, ꯑꯩꯈꯣꯏꯒꯤ ꯃꯥꯒꯤ ꯏꯟꯚꯦꯁꯠꯃꯦꯟꯠꯒꯤ ꯒꯨꯔꯨ ꯃꯇꯤꯛ ꯆꯥꯅ ꯂꯩꯈ꯭ꯔꯕ, ꯅꯣꯕꯦꯜ ꯂꯣꯔꯦꯠ ꯃꯌꯥꯝ ꯄꯨꯊꯣꯛꯏꯕ ꯑꯃꯦꯔꯤꯀꯥꯗꯨ ꯈꯪꯕ ꯉꯝꯗꯗꯅ ꯑꯩꯈꯣꯏ ꯃꯦꯜꯠꯗꯥꯎꯟ ꯊꯣꯛꯑꯦ꯫ ꯑꯗꯨꯒ ꯉꯁꯥꯏꯒꯤ ꯑꯩꯈꯣꯏꯒꯤ ꯅꯣꯕꯦꯜ ꯂꯣꯔꯦꯠꯁꯨ ꯌꯥꯝ ꯂꯩꯇꯕ, ꯑꯈꯪ ꯑꯍꯩꯁꯨ ꯌꯥꯝ ꯂꯩꯇꯕ, ꯏꯟꯚꯦꯁꯠꯃꯦꯟꯠ ꯒꯨꯔꯨꯁꯨ ꯂꯩꯇꯕ ꯆꯥꯏꯅꯥꯗꯤ ꯃꯗꯨꯗ ꯑꯩꯈꯣꯏꯒꯤ ꯃꯗꯨꯒꯤ ꯊꯧꯗꯣꯛꯇꯨꯅ ꯏꯐꯦꯛ ꯇꯧꯈꯤꯗꯦꯕ꯫ ꯑꯗꯨꯅ ꯏꯐꯦꯛ ꯇꯧꯗꯕꯗ ꯂꯥꯏꯔꯅ ꯑꯃꯦꯔꯤꯀꯥꯁꯤꯒꯤ ꯉꯁꯤ ꯃꯥꯅ ꯇ꯭ꯔꯦꯖꯔꯤ ꯕꯣꯟꯗꯒꯤ ꯃꯥꯅ ꯄꯨꯊꯣꯛꯏꯕꯁꯦ, ꯃꯁꯤꯒꯤ ꯃꯅꯨꯡꯁꯤꯗ ꯑꯩꯈꯣꯏꯒꯤ ꯆꯥꯏꯅꯥꯗꯒꯤ ꯄꯨꯔꯤꯁꯤ ꯂꯥꯔꯖꯦꯁꯅꯦ ꯆꯥꯏꯅꯥꯁꯦ꯫ ꯍꯥꯏꯗꯤ ꯑꯃꯦꯔꯤꯀꯥꯅ ꯄꯩꯁꯥ ꯄꯨꯕꯗ ꯈ꯭ꯋꯥꯏꯗꯒꯤ ꯌꯥꯝ ꯄꯨꯔꯤꯁꯤ ꯆꯥꯏꯅꯥꯗꯒꯤꯅꯦ꯫ ꯑꯗꯨꯁꯨ ꯑꯩꯈꯣꯏ ꯕꯣꯟꯒꯤ ꯈꯨꯠꯊꯥꯡꯗ ꯇꯧꯕꯅꯤꯀꯣ꯫ ꯁꯤꯅ ꯑꯩꯈꯣꯏꯒꯤ ꯂꯤꯀ꯭ꯋꯤꯠꯇ ꯇꯧꯔꯛꯏꯅꯤ ꯃꯣꯏꯒꯤꯁꯤꯅ꯫ ꯑꯗꯨꯅ ꯆꯥꯏꯅꯥꯗꯗꯤ ꯀꯔꯝꯍꯥꯏꯅ ꯇꯧꯒꯦꯗ, ꯁꯤꯒꯤ ꯑꯦꯛꯇꯤꯚꯤꯇꯤꯁꯦ ꯈꯔꯈꯩ ꯃꯣꯏ ꯀꯟꯇ꯭ꯔꯣꯜ ꯇꯧꯋꯦꯕ꯫ ꯁ꯭ꯄꯦꯀꯨꯂꯦꯇꯤꯞ ꯑꯦꯛꯇꯤꯚꯤꯇꯤꯁꯗ ꯕꯦꯁ ꯇꯧꯕꯁꯤꯡꯁꯦ, ꯁꯝꯅ ꯍꯥꯏꯔꯕꯗ ꯑꯩꯈꯣꯏ ꯁ꯭ꯇꯣꯛ ꯃꯥꯔꯀꯦꯠ ꯑꯣꯏꯔꯒꯁꯨ ꯑꯃ ꯍꯥꯏꯔꯒꯁꯨ ꯈꯔꯈꯩ ꯑꯩꯈꯣꯏ ꯔꯤꯒꯨꯂꯦꯁꯟꯁꯤ ꯇꯧꯕ꯫ ꯃꯔꯝꯗꯤ ꯃꯁꯤꯗ ꯑꯩꯈꯣꯏꯅ ꯑꯁꯥꯁꯤ ꯇꯧꯔꯨꯔꯀꯥꯟꯗ ꯑꯩꯈꯣꯏ ꯍꯧꯖꯤꯛꯀꯤ ꯀꯩꯅꯣ ꯍꯥꯏꯕꯗꯤ ꯌꯥꯝꯅ ꯈꯔ ꯈꯪꯉꯒ, ꯈꯔ ꯄꯣꯠꯁꯤꯒꯤ ꯑꯥꯏꯗꯤꯌꯥꯁꯤ ꯅꯤꯡꯊꯤꯖꯅ ꯂꯩꯔꯒ ꯇꯧꯔꯗꯤ ꯐꯩꯌꯦꯕ꯫ ꯑꯥꯏꯗꯤꯌꯥꯒꯤ ꯏꯈꯪ ꯈꯪꯗꯅ ꯃꯁꯤꯗꯒꯤ ꯐꯪꯒꯗꯧꯅꯦꯅ, ꯔꯤꯇꯔꯟ ꯑꯋꯥꯡꯕꯁꯤ ꯐꯪꯒꯗꯧꯅꯦꯅ, 24% ꯐꯪꯒꯅꯤ, ꯑꯗꯩ 15% ꯐꯪꯒꯅꯤ ꯀ ꯍꯥꯏꯖꯤꯜꯂꯨꯔꯀꯥꯟꯗ, ꯉꯁꯥꯏꯒꯤ ꯃꯥꯔꯀꯦꯠꯁꯤ ꯀ꯭ꯔꯥꯁ ꯇꯧꯔꯛꯄ ꯃꯇꯝꯁꯤꯗꯩꯗ ꯃꯉꯣꯟꯗ ꯑꯩꯈꯣꯏꯒꯤ ꯁꯣꯛ ꯇꯧꯈꯤꯗꯅ, ꯍꯥꯔꯠ ꯐꯦꯂꯤꯌꯔ ꯑꯣꯏꯗꯅ, ꯑꯗꯒꯤ BP ꯁ꯭ꯇ꯭ꯔꯣꯛꯀ ꯇꯧꯅ ꯁꯤꯕ ꯃꯌꯥꯝ ꯌꯥꯎꯔꯤꯅꯦ꯫ ꯍꯥꯏꯗꯤ ꯃꯥꯅ ꯉꯁꯥꯏ ꯐꯖꯅ ꯈꯪꯍꯧꯗꯅ, ꯍꯥꯏꯗꯤ ꯃꯅꯤꯄꯨꯔꯒꯨꯝꯕꯗꯗꯤ ꯃꯁꯤꯃꯨꯛ ꯊꯣꯛꯅꯤꯡꯉꯥꯏ ꯍꯦꯟꯅ ꯂꯩꯔꯤꯅ, ꯑꯩꯈꯣꯏ ꯁ꯭ꯋꯥꯏꯗꯗꯤ ꯁꯤꯒꯤ ꯀꯟꯁꯦꯞꯁꯤ ꯅꯧꯅ ꯑꯗꯨꯝ ꯂꯩꯕꯗꯧꯅ ꯇꯧꯕ꯫ ꯑꯩꯈꯣꯏꯅ ꯍꯧꯖꯤꯛ ꯇꯧꯅꯔꯤꯕ ꯏꯟꯁꯨꯔꯦꯟꯁꯀ ꯌꯥꯎꯗꯅ ꯁꯤꯗ ꯑꯩꯈꯣꯏ ꯈꯔ ꯇꯧꯅꯔꯤꯁꯤꯗꯤ, ꯑꯩꯈꯣꯏ ꯈꯪꯅꯕ ꯆꯥꯟꯅꯕ ꯂꯥꯛꯄ, ꯁꯦ ꯁꯝꯅ ꯍꯥꯏꯔꯕꯗ ꯑꯩꯈꯣꯏ ꯁꯥꯇ꯭ꯔꯤ ꯑꯃ, ꯁꯥꯇ꯭ꯔ ꯑꯃ ꯂꯥꯛꯄ, "ꯑꯣꯖꯥ, ꯁꯤꯝꯇ ꯇꯧꯕꯤꯗ ꯌꯥꯗꯦ, ꯑꯩ ꯐꯤꯕꯝ ꯌꯥꯝ ꯂꯨꯔꯦ, ꯑꯩ ꯍꯟꯗꯛꯀꯤ ꯇꯥꯔꯒꯦꯠꯁꯤ ꯇꯧꯗ ꯌꯥꯗꯦ" ꯍꯥꯏ ꯀꯥꯟꯗ ꯃꯥꯒꯤ ꯑꯣꯏꯅ ꯅꯨꯡꯁꯤꯕ ꯌꯥꯎꯕꯤꯕ, ꯑꯩꯒꯤ ꯑꯣꯏꯅ ꯃꯥꯏ ꯒꯣꯜ ꯑꯃꯒꯤ, ꯄ꯭ꯂꯥꯟ ꯑꯃꯒꯤ ꯌꯥꯎꯕꯗꯨ ꯅꯠꯇꯕ, ꯑꯗꯨꯃꯥꯏꯅ ꯇꯧꯕ꯫ ꯑꯗꯨꯒ ꯍꯧꯖꯤꯛꯀꯤ ꯁ꯭ꯇꯣꯛ ꯃꯥꯔꯀꯦꯠꯀꯤ ꯍꯥꯏꯔꯤꯁꯤꯁꯨ ꯇꯁꯦꯡꯅ ꯃꯁꯤꯃ ꯒ꯭ꯌꯥꯟ ꯇꯥꯅꯕ ꯍꯣꯠꯅꯕ ꯃꯇꯝꯁꯤꯗꯩꯗ ꯃꯇꯝꯁꯤ ꯌꯥꯝ ꯆꯪꯒꯗꯧꯅꯤꯅ, ꯌꯥꯝ ꯋꯥꯔꯝꯒꯅꯤꯅ ꯈꯜꯂꯦꯕ꯫ ꯏꯚꯟ ꯑꯩꯈꯣꯏ ꯑꯈꯪ ꯑꯍꯩꯐꯥꯎꯗ ꯋꯥꯔꯝꯅꯦꯕ꯫ ꯑꯗꯨꯅ ꯑꯈꯪ ꯑꯍꯩꯁꯤꯡꯁꯤꯁꯨ ꯀꯃꯥꯏꯅ ꯇꯧꯔꯒꯦꯗ, ꯅꯍꯥꯟꯗꯤ ꯑꯩꯈꯣꯏꯅ ꯁꯤꯡꯖꯨ ꯌꯣꯟꯐꯝ ꯑꯃꯗ ꯃꯧꯅꯥ ꯈꯔ ꯂꯥꯛꯑꯦ꯫ ꯑꯗ ꯑꯩꯈꯣꯏꯁꯤ ꯑꯍꯟꯁꯤꯅ ꯃꯣꯏ ꯐꯥꯅꯅꯕ ꯃꯑꯣꯡꯗ ꯍꯥꯏꯔꯤꯕ꯫ ꯃꯥꯅ ꯍꯥꯏꯕꯁꯤ ꯀꯔꯝꯍꯥꯏꯅ ꯍꯥꯏꯒꯦꯕꯨ, "ꯏꯕꯦꯝꯃ, ꯅꯣꯏ ꯌꯨꯝ ꯄꯥꯜꯂꯛꯄꯁꯨ ꯀꯨꯏꯗ꯭ꯔꯤ, ꯅꯄꯥꯝꯁꯦ ꯌꯥꯝ ꯇꯣꯏꯅ ꯆꯠꯅꯤꯡꯉꯝꯒꯅꯤ꯫ ꯑꯩꯈꯣꯏꯁꯨ ꯉꯜꯂꯤꯉꯩ ꯃꯇꯝꯗ ꯏꯄꯥꯝꯁꯦ ꯌꯥꯝ ꯇꯣꯏꯅ ꯆꯠꯅꯤꯡꯉꯦꯕ꯫ ꯑꯗꯨ ꯏꯄꯥꯝꯗ ꯇꯣꯏꯅ ꯆꯠꯄ ꯍꯥꯏꯁꯤ ꯂꯩꯀꯥꯏꯅ ꯅꯨꯡꯉꯥꯏꯇꯦ, ꯑꯗꯒꯤ ꯑꯩꯒꯤ ꯏꯄꯨꯔꯣꯏꯕꯅ ꯅꯨꯡꯉꯥꯏꯇꯦꯕ꯫ ꯑꯗꯨꯅ ꯈꯔ ꯇꯣꯏꯅ ꯆꯠꯀꯦꯗꯤ ꯅꯪꯒꯤ ꯅꯄꯥꯝ ꯑꯗꯣꯝꯗ ꯍꯧꯕ ꯃꯔꯨꯞꯁꯦ, ꯃꯔꯨꯞ ꯌꯥꯎꯁꯜꯂꯨ" ꯍꯥꯏ꯫ ꯑꯗ ꯏꯍꯥꯟ ꯍꯥꯟꯕ ꯑꯩꯈꯣꯏꯒꯤ ꯅꯨꯄꯤ ꯑꯃꯅ ꯌꯨꯝ ꯄꯥꯜꯂꯛꯄ ꯃꯇꯝꯗ ꯃꯥꯅ ꯏꯍꯥꯟ ꯍꯥꯟꯅ ꯇꯧꯒꯗꯕ ꯃꯥꯒꯤ ꯋꯥꯈꯜꯗ ꯃꯃꯤ ꯇꯥꯕꯁꯤ ꯃꯥ ꯀꯔꯤꯝ ꯆꯪꯉꯣꯏ, ꯏꯟꯁꯨꯔꯦꯟꯁ ꯆꯪꯉꯣꯏ, ꯀꯔꯤ ꯆꯪꯉꯣꯏ, ꯑꯩꯈꯣꯏ ꯃꯔꯨꯞꯁꯦ꯫ ꯁꯤ ꯃꯅꯤꯄꯨꯔꯗ ꯈ꯭ꯋꯥꯏꯗꯒꯤ ꯗꯣꯃꯤꯅꯦꯠ ꯇꯧꯔꯤꯁꯤꯗꯤ ꯃꯔꯨꯞꯁꯦ ꯑꯃꯅꯦꯕ꯫ ꯑꯗꯩ ꯃꯁꯤꯗꯤ ꯐꯪꯉꯀꯥꯟꯗ ꯑꯃꯨꯛ ꯀꯩꯗꯧꯔꯅꯤ? ꯃꯥꯅ ꯈꯟꯗꯣꯔꯤꯁꯤ ꯃꯆꯥ ꯃꯆꯥ ꯇꯧꯕꯁꯤꯡꯁꯤꯅ ꯑꯩꯈꯣꯏꯒꯤ, ꯁꯦ ꯅꯣꯡꯃꯗ ꯑꯗꯨ ꯀꯥꯞꯄꯤ, ꯑꯗꯒꯤ ꯑꯩꯈꯣꯏ ꯄꯥꯔꯁꯦꯟꯇꯦꯖ ꯍꯥꯏꯔꯗꯤ ꯈꯪꯗꯦ꯫ ꯄꯥꯔꯁꯦꯟꯇꯦꯖ ꯍꯥꯏꯔꯗꯤ ꯏꯚꯟ ꯑꯈꯪ ꯑꯍꯩꯐꯥꯎꯗ ꯀꯥꯜꯀꯨꯂꯦꯇꯔ ꯄꯨꯊꯣꯛꯑ ꯍꯣꯠꯀꯅꯤ꯫ ꯑꯗꯨ ꯏꯆꯝ ꯆꯝꯕ ꯑꯩꯈꯣꯏꯒꯤ ꯃꯧ ꯅꯍꯥꯁꯤꯡꯗ ꯀꯌꯥ ꯀꯥꯕꯤꯅꯣ ꯍꯪꯉꯗꯤ ꯈꯨꯗꯛꯇ ꯍꯥꯏꯔꯛꯀꯅꯦꯕ꯫ 5000ꯁꯦ ꯃꯔꯤ ꯀꯥꯕꯤ ꯀꯌꯥꯅꯣꯁꯦ ꯈꯨꯗꯛꯇ ꯍꯥꯏꯔꯛꯀꯅꯦꯕ꯫ ꯄꯥꯔꯁꯦꯟꯇꯦꯖ ꯍꯥꯏꯔꯗꯤ ꯈꯣꯠꯂ ꯂꯩꯗꯣꯏꯅꯤꯀꯣ꯫ ꯀꯥꯕꯤꯁꯤ ꯍꯧꯖꯤꯛ ꯃꯅꯤꯄꯨꯔꯗ ꯌꯥꯝꯅ ꯄꯣꯄꯨꯂꯔ ꯑꯣꯏꯈꯠꯂꯛꯏꯁꯦ꯫ ꯑꯩꯈꯣꯏꯒꯤ ꯇꯨꯡꯁꯤꯟꯕ ꯑꯃꯁꯨꯡ ꯏꯟꯚꯦꯁ ꯇꯧꯕꯒꯤ ꯃꯑꯣꯡꯁꯤꯗꯩꯗ ꯑꯩꯈꯣꯏꯒꯤ ꯃꯉꯥ ꯀꯥꯕꯤ, ꯃꯔꯤ ꯀꯥꯕꯤ ꯀꯥꯏꯅ ꯇꯧꯅ ꯆꯍꯤ ꯑꯃꯗ ꯑꯥꯏꯟꯅꯁꯨ ꯌꯥꯕ ꯅꯠꯇꯦꯀꯣ꯫ RBI ꯑꯩꯈꯣꯏ ꯀꯩꯅꯣ ꯌꯥꯎꯕꯤꯔꯤ, ꯑꯥꯏꯟꯅ ꯌꯥꯗꯕ ꯃꯑꯣꯡꯗ ꯃꯅꯤꯄꯨꯔꯗ ꯍꯧꯖꯤꯛꯇꯤ ꯀꯔꯝꯍꯥꯏꯅ ꯇꯧꯔꯒꯦꯗ, ꯃꯁꯤ ꯑꯩꯈꯣꯏ ꯏꯀꯣꯅꯣꯃꯤꯛ ꯀ꯭ꯔꯥꯏꯝꯁ ꯃꯈꯜ ꯑꯃꯅꯦꯕ꯫ ꯑꯉꯛꯄ ꯃꯈꯜꯒꯤ ꯑꯩꯈꯣꯏꯒꯤ ꯀꯩꯅꯣꯁꯦ, ꯃꯅꯤ ꯂꯦꯟꯗꯔꯁ ꯃꯌꯥꯝꯁꯦ, ꯃꯁꯤ ꯑꯣꯔꯒꯅꯥꯏꯖ ꯑꯣꯏꯕ ꯃꯑꯣꯡꯗ ꯂꯩꯔꯦ, ꯌꯥꯝꯅ ꯆꯥꯎꯕꯁꯨ ꯂꯩꯔꯦ, ꯌꯥꯝꯅ ꯄꯤꯛꯄꯁꯨ ꯂꯩꯔꯦ꯫ ꯁꯨꯃꯥꯏꯅ ꯑꯩꯈꯣꯏ ꯗꯣꯃꯤꯅꯦꯠ ꯇꯧꯁꯤꯜꯂꯛꯇꯅ, ꯑꯩꯈꯣꯏꯒꯤ ꯀꯃꯥꯏꯅ ꯇꯧꯔꯒꯦꯗ, ꯈꯨꯗꯛꯀꯤ ꯑꯣꯏꯕ ꯄꯥꯝꯕꯁꯦ, ꯉꯁꯥꯏ ꯍꯧꯖꯤꯛ ꯍꯥꯏꯕꯤꯔꯤꯕ ꯑꯩꯈꯣꯏꯒꯤ ꯁꯣꯝꯗ 6 ꯀꯟꯕꯗꯨ 6ꯀ ꯅꯠꯇ꯭ꯔꯦ, ꯁꯤꯗꯤ 10ꯒꯨꯝꯕꯩ ꯆꯥꯡꯗ ꯀꯟꯈꯠꯂꯛꯑꯕꯅꯦꯕ꯫ ꯑꯗꯨꯅ ꯏꯅꯥꯛꯇ ꯑꯩꯈꯣꯏꯒꯤ 10%, ꯑꯩꯈꯣꯏꯒꯤ 6 ꯅꯠꯇꯕ 10 ꯂꯩꯔꯀꯥꯟꯗ ꯑꯩꯅ 4, 5 ꯀꯗꯧ ꯀꯜꯂꯨꯗꯣꯏꯅꯣ ꯍꯥꯏꯅ ꯈꯟꯕꯁꯤ ꯌꯥꯝ ꯂꯩꯌꯦꯕ꯫ ꯑꯗꯨꯅ ꯍꯧꯖꯤꯛ ꯃꯅꯤꯄꯨꯔꯗ ꯂꯩꯔꯤꯕ ꯁꯣ ꯀꯣꯜ ꯃꯥꯏꯀ꯭ꯔꯣ ꯐꯥꯏꯅꯥꯟꯁ, ꯃꯥꯏꯀ꯭ꯔꯣ ꯐꯥꯏꯅꯥꯟꯁ ꯌꯥꯝ ꯐꯖꯅ ꯁꯦꯡꯅ ꯇꯧꯕꯁꯨ ꯌꯥꯎꯔꯝꯒꯅꯤꯀꯣ꯫ ꯑꯗꯨꯕꯨ ꯆꯍꯤꯗ ꯑꯩꯈꯣꯏ 35%, 40%, 50% ꯑꯗꯨꯒꯨꯝꯕ ꯂꯧꯕ ꯃꯈꯜꯒꯤ ꯃꯥꯏꯀ꯭ꯔꯣ ꯐꯥꯏꯅꯥꯟꯁꯀꯁꯨ ꯃꯌꯥꯝ ꯑꯃ ꯂꯩꯔꯦ꯫ ꯃꯥꯏꯀ꯭ꯔꯣ ꯐꯥꯏꯅꯥꯟꯁꯁꯦ ꯃꯈꯜ ꯃꯑꯣꯡ ꯃꯌꯥꯝ ꯑꯃꯗꯤ, ꯃꯣꯗꯦꯜ ꯃꯌꯥꯝ ꯑꯃꯗꯅꯤ ꯂꯩꯔꯤꯁꯤꯡꯁꯦ꯫ ꯑꯗꯨꯅ ꯀꯩꯗꯧꯔꯒꯦꯗ, ꯉꯁꯥꯏꯒꯤ ꯁꯦꯟꯗꯣꯏꯁꯤ ꯆꯥꯎꯅ ꯆꯥꯎꯅ ꯂꯧꯔꯝꯃꯤꯅ, ꯃꯥ ꯃꯗꯨ ꯄꯨ ꯊꯥꯡꯕ ꯉꯝꯃꯛꯇ꯭ꯔꯕꯅꯤꯅ ꯀꯩꯗꯧꯔꯒꯦꯗ, ꯑꯩꯈꯣꯏꯒꯤ ꯈꯕꯔꯗ ꯀꯥꯒꯖꯗ ꯑꯩꯈꯣꯏ ꯅꯨꯄꯤ ꯃꯥꯡꯈ꯭ꯔꯦ, ꯃꯔꯨꯑꯣꯏꯅ ꯅꯨꯄꯥꯗꯤ ꯀꯌꯥ ꯃꯥꯡꯗꯦꯕ, ꯅꯨꯄꯤ ꯃꯥꯡꯈ꯭ꯔꯦ, ꯅꯨꯄꯤ ꯃꯥꯡꯈ꯭ꯔꯦ ꯍꯥꯏꯔꯤꯁꯤ ꯀꯨꯞꯅ ꯍꯦꯛ ꯌꯦꯡꯁꯤꯜꯂꯨꯔꯗꯤ ꯄꯩꯁꯥ ꯊꯧꯕ ꯂꯥꯛꯄꯗꯒꯤ ꯈꯥꯡꯕ ꯉꯝꯗꯗꯅ ꯌꯨꯝꯗꯒꯤ ꯆꯦꯟꯕꯁꯨ ꯌꯥꯝ ꯌꯥꯎꯋꯦꯕ꯫ ꯑꯗꯒꯤ ꯅꯣꯡꯉꯥꯜꯂꯝꯗꯥꯏꯁꯤꯅ ꯀꯩꯗꯧꯔꯒꯦꯗ, ꯑꯩꯈꯣꯏꯒꯤ ꯋꯥꯀꯤꯡ ꯆꯦꯟꯕꯁꯤꯗꯩꯗ, ꯍꯥꯏꯗꯤ ꯃꯁꯥꯗꯪ ꯆꯦꯜꯂꯝꯃꯗꯤ ꯐꯩꯌꯦꯕ, ꯑꯗꯨꯒ ꯏꯃꯨꯡ ꯃꯅꯨꯡ ꯌꯥꯎꯅ ꯑꯉꯥꯡ ꯌꯥꯎꯅ ꯆꯦꯟꯈꯠꯂꯛꯑꯕ, ꯑꯗꯨ ꯑꯣꯏꯔꯗꯤ ꯄ꯭ꯔꯣꯕ꯭ꯂꯦꯝ ꯂꯩꯔꯦ ꯈꯪꯉꯦꯕ꯫ ꯅꯣꯡꯃ ꯀꯔꯤꯒꯤꯅꯣ ꯑꯩꯅ ꯑꯉꯥꯡꯁꯨ ꯌꯥꯎꯅ ꯄꯨꯊꯣꯛꯏꯗꯤ, "ꯑꯁ ꯑꯣꯖꯥ, ꯄꯩꯁꯥ ꯊꯧꯕ ꯂꯥꯛꯄꯗ ꯈꯥꯡꯕ ꯉꯝꯗ꯭ꯔꯦ"ꯅ ꯍꯥꯏꯌꯦꯕ꯫ ꯑꯗꯨꯅ ꯑꯩꯈꯣꯏ ꯃꯅꯤꯄꯨꯔꯗ ꯂꯩꯔꯤꯕ ꯐꯤꯕꯝꯁꯦ ꯌꯥꯝꯅ ꯑꯩꯈꯣꯏ ꯅꯨꯡꯉꯥꯏꯇꯕ꯫ ꯑꯗꯨꯅ ꯌꯥꯝꯅ ꯁꯤꯁꯇꯦꯃꯦꯇꯤꯛ ꯑꯣꯏꯕ ꯑꯩꯈꯣꯏꯒꯤ ꯑꯥꯏꯟꯅ ꯌꯥꯕ ꯍꯥꯏꯇꯥꯔꯦ꯫ ꯁꯤ ꯍꯧꯖꯤꯛꯀꯤ ꯂꯣꯏꯅ ꯍꯥꯏꯔꯒꯁꯨ 6% ꯑꯣꯏꯔꯁꯨ 7% ꯑꯣꯏꯔꯁꯨ ꯑꯩꯅ ꯍꯥꯏꯖꯔꯤꯕ ꯁ꯭ꯄꯦꯀꯨꯂꯦꯇꯤꯚ ꯑꯦꯛꯇꯤꯚꯤꯇꯤꯁ ꯐꯅꯌꯥꯝ ꯇꯧꯋꯦꯅ ꯈꯜꯂꯒꯁꯨ ꯈꯔꯈꯩꯁꯤꯗꯤ ꯑꯩꯈꯣꯏꯒꯤ ꯔꯤꯒꯨꯂꯦꯁꯟ ꯂꯩꯌꯦꯕ꯫ ꯁꯔꯀꯥꯔꯅ ꯔꯤꯒꯨꯂꯦꯠ ꯇꯧꯋꯦꯕ꯫ ꯁꯤꯒꯤ ꯃꯥꯔꯀꯦꯠꯁꯦ ꯁꯦꯕꯤꯅꯁꯨ ꯇꯧꯏ, ꯔꯤꯒꯨꯂꯦꯠ ꯇꯧꯋꯦꯕ꯫ ꯑꯗꯨꯅ ꯃꯥꯅ ꯑꯩꯈꯣꯏꯒꯤ ꯈꯔ ꯈꯪꯅ ꯒ꯭ꯌꯥꯟ ꯇꯥꯅ, ꯍꯥꯏꯗꯤ ꯂꯤꯇꯔꯦꯠ ꯑꯣꯏꯅ ꯌꯥꯎꯔꯒꯗꯤ ꯑꯩꯈꯣꯏ ꯆꯍꯤ 2ꯒꯤ ꯄ꯭ꯂꯥꯟ ꯇꯧꯕ ꯄꯥꯝꯃꯒꯗꯤ ꯑꯩꯅ ꯁꯤꯗꯩꯗ ꯃ꯭ꯌꯨꯆꯨꯋꯦꯜ ꯐꯟꯗ ꯑꯗꯩ ꯏꯀ꯭ꯋꯤꯇꯤꯗ ꯃꯁꯤ ꯊꯥꯗꯔꯨꯔꯒꯗꯤ ꯑꯩ ꯃꯥꯡꯅꯤꯡꯉꯥꯏ ꯑꯣꯏꯅ, ꯍꯥꯏꯗꯤ ꯀꯩꯒꯨꯝꯕ ꯃꯇꯝꯗ ꯑꯍꯥꯟꯕ ꯐꯥꯔꯁ ꯏꯟꯚꯦꯁꯇꯔꯁꯤ ꯃꯁꯤꯗ ꯊꯥꯗꯔꯨꯗꯅ ꯑꯩꯈꯣꯏ ꯍꯦꯛ ꯍꯧꯕꯒ ꯃꯥ ꯂꯨꯄꯥ ꯂꯥꯈ 2, 3 ꯍꯦꯛꯇ ꯃꯥꯡꯕꯁꯤ ꯌꯥꯎꯋꯦꯕ꯫ ꯀꯩꯒꯤꯅꯣꯗ ꯃꯥꯅ ꯉꯁꯥꯏꯒꯤ ꯈꯨꯗꯛꯀꯤ ꯑꯣꯏꯅ ꯄ꯭ꯂꯥꯟ, ꯍꯥꯏꯗꯤ ꯊꯥꯗꯐꯝ ꯊꯣꯛꯇꯕ ꯖꯒꯥꯗ ꯃꯥꯅ ꯑꯣꯞꯁꯟꯗꯨ ꯈꯜꯂꯨꯕ꯫ ꯑꯗꯨꯅ ꯁꯣꯝꯗꯁꯨ ꯃꯥꯒꯤ ꯂꯤꯀ꯭ꯋꯤꯗ ꯐꯟ ꯃꯌꯥꯝ ꯂꯩꯖꯔꯤꯑꯕ, ꯑꯗꯒꯤ ꯗꯦꯞꯀꯤ ꯐꯟ ꯀꯥꯏꯅ ꯃꯌꯥꯝ ꯂꯩꯖꯔꯤꯕ꯫ ꯑꯗꯨꯅ ꯑꯩꯈꯣꯏꯒꯤ ꯐꯥꯏꯅꯥꯟꯁꯤꯌꯦꯜ ꯂꯤꯇꯔꯦꯁꯤꯁꯤ ꯐꯖꯅ ꯂꯩꯗꯅ, ꯑꯩꯈꯣꯏ ꯐꯥꯏꯅꯥꯟꯁꯤꯌꯦꯜ ꯑꯦꯗꯚꯥꯏꯖꯔ ꯐꯖꯅ ꯂꯩꯗꯅ ꯇꯧꯔꯒꯗꯤ, ꯍꯧꯖꯤꯛꯀꯤ ꯍꯥꯏꯔꯤꯕ ꯑꯩꯈꯣꯏ ꯀꯩꯅꯣꯅ ꯍꯥꯏꯔꯤꯕ ꯍꯧꯖꯤꯛꯀꯤ ꯈꯔ ꯑꯋꯥꯡꯕ ꯊꯥꯛꯀꯤ ꯔꯤꯇꯔꯟꯁꯦ, ꯃꯁꯤ ꯂꯥꯛꯅꯤꯡꯉꯥꯏ ꯑꯣꯏꯕ ꯂꯝꯕꯦꯟꯗꯨꯁꯨ ꯑꯗꯨꯝ ꯔꯤꯒꯨꯂꯦꯠ ꯇꯧꯕ ꯖꯒꯥ ꯑꯃꯗꯤ ꯂꯩ꯫ ꯑꯗꯨꯅ ꯉꯁꯥꯏꯒꯤ ꯌꯥꯝꯅ ꯃꯑꯣꯡ ꯃꯔꯤꯟ ꯇꯥꯗꯕ ꯃꯈꯜꯒꯤ ꯃꯥꯏꯀ꯭ꯔꯣ ꯐꯥꯏꯅꯥꯟꯁ ꯏꯂꯤꯒꯦꯜ ꯑꯣꯏꯕ ꯃꯌꯥꯝꯗꯨꯗꯩꯗꯤ ꯑꯁꯤꯅꯗꯤ ꯌꯥꯝ ꯍꯦꯟꯅ ꯐꯩ ꯍꯥꯏꯅ ꯈꯜꯂꯦ꯫ ꯑꯣꯀꯦ, ꯑꯃꯅ RBIꯅ ꯑꯩꯈꯣꯏꯒꯤ ꯔꯦꯒꯨꯂꯦꯠ ꯇꯧꯕꯅꯤ, ꯑꯗꯨꯒ ꯑꯃꯅ ꯁꯦꯕꯤꯅ ꯔꯦꯒꯨꯂꯦꯠ ꯇꯧꯕꯅꯤ꯫ ꯑꯅꯤꯃꯛ ꯑꯩꯈꯣꯏꯒꯤ ꯂꯤꯒꯦꯂꯥꯏꯖ ꯑꯣꯏꯕ ꯐꯣꯝꯒꯤ ꯏꯟꯚꯦꯁꯠꯃꯦꯟꯠ ꯉꯥꯛꯇꯅꯤ, ꯁꯦꯚꯤꯡ ꯉꯥꯛꯇꯅꯤ꯫ ꯑꯗꯨꯕꯨ ꯍꯧꯖꯤꯛ ꯃꯅꯤꯄꯨꯔꯒꯤ ꯑꯣꯏꯅꯗꯤ ꯑꯅꯤꯃꯛꯁꯤꯅ ꯔꯦꯒꯨꯂꯦꯠ ꯇꯧꯗꯕ ꯐꯣꯔꯝ ꯍꯥꯏꯇꯥꯔꯦ, form of savings and form of investments ꯌꯥꯝ ꯀꯟꯅ ꯄ꯭ꯔꯦꯛꯇꯤꯁ ꯇꯧꯔꯤ꯫ ꯃꯁꯤꯗ ꯍꯦꯟꯅ ꯊꯋꯥꯏ ꯌꯥꯎꯕꯒꯤ ꯃꯃꯤꯁꯨ ꯇꯥꯔꯤ, ꯃꯔꯝꯗꯤ ꯃꯁꯤꯗ ꯏꯟꯇꯔꯦꯁꯀꯤ ꯔꯦꯠꯁꯦ ꯌꯥꯝ ꯋꯥꯡꯕꯅ ꯃꯔꯝ ꯑꯣꯏꯔꯒ꯫ ꯑꯗꯨꯕꯨ ꯍꯧꯖꯤꯛꯁꯨ ꯃꯗꯨꯅ ꯐꯅ ꯌꯥꯝ ꯋꯥꯡ ꯇꯥꯔꯒꯁꯨ ꯃꯤꯑꯣꯏ ꯀꯌꯥ ꯑꯃꯗꯤ, ꯃꯔꯨꯑꯣꯏꯅ ꯕꯦꯡꯛꯀꯤ ꯃꯊꯧ ꯅꯤꯡꯊꯤꯅ ꯈꯪꯕ ꯀꯥꯡꯕꯨꯁꯤꯡꯗꯤ ꯕꯦꯡꯛꯁꯤꯗ ꯂꯣꯏ ꯂꯤꯡꯛ ꯇꯧꯕ ꯄꯥꯝꯃꯤ, ꯕꯦꯡꯛꯇ ꯑꯦꯀꯥꯎꯟ ꯑꯃ ꯍꯥꯡꯕ ꯁꯣꯏꯗꯅ ꯄꯥꯝꯃꯤ꯫ ꯃꯔꯝ ꯑꯗꯨꯅ ꯕꯦꯡꯛꯇ ꯄꯩꯁꯥꯁꯤ, ꯁꯦꯜꯁꯤ ꯃꯁꯤ ꯁꯦꯚ ꯇꯧꯕ ꯑꯃꯗꯤ ꯏꯟꯚꯦꯁ ꯇꯧꯕꯁꯨ ꯄꯥꯝꯃꯤ꯫ ꯑꯗꯨꯒ ꯁꯦꯚ ꯇꯧꯕꯩꯗꯤ ꯑꯩꯈꯣꯏ ꯁꯦꯚꯤꯡ ꯑꯦꯀꯥꯎꯟꯒꯨꯝꯕꯗ ꯑꯌꯥꯝꯕ ꯊꯝꯅꯩ꯫ ꯑꯗꯨꯒ ꯏꯟꯚꯦꯁꯃꯦꯟꯒꯤ ꯃꯇꯥꯡ ꯂꯥꯛꯇꯥꯔꯒꯗꯤ ꯃꯔꯨꯑꯣꯏꯅ ꯔꯤꯀꯔꯤꯡ ꯗꯤꯄꯣꯖꯤꯠ ꯅꯠꯇ꯭ꯔꯒ ꯐꯤꯛꯁ ꯗꯤꯄꯣꯖꯤꯠꯁꯤꯗ ꯑꯌꯥꯝꯕ ꯇꯧꯅꯩ꯫ ꯑꯗꯨꯕꯨ ꯁ꯭ꯋꯥꯏꯁꯤꯗꯅ ꯑꯩꯅ ꯑꯣꯖꯥ ꯂꯤꯂꯥꯕꯟꯗ ꯂꯥꯛꯆꯅꯤꯡꯉꯤꯁꯤ, ꯑꯣꯖꯥ, ꯕꯦꯡꯛꯇ ꯑꯩꯈꯣꯏꯅ ꯄꯩꯁꯥꯁꯦ ꯊꯝ ꯇꯥꯔꯒꯁꯨ ꯕꯦꯡꯛꯀꯤ ꯏꯟꯇꯔꯦꯁ ꯔꯦꯠꯁꯤ ꯆꯍꯤꯒꯤ ꯑꯣꯏꯅ ꯌꯥꯝꯅ ꯄꯤꯛꯄꯅ ꯃꯔꯝ ꯑꯣꯏꯗꯨꯅ, ꯍꯥꯏꯗꯤ ꯃꯥꯒꯤ ꯚꯦꯂ꯭ꯌꯨꯁꯤ ꯑꯥꯐꯇꯔ 2-3 ꯌꯔꯁꯇ ꯑꯃꯨꯛ ꯍꯟꯊꯈꯤꯕꯒꯤ ꯐꯤꯕꯝꯗ ꯂꯩꯕ, ꯅꯠꯇ꯭ꯔꯒ ꯍꯦꯟꯒꯠꯂꯛꯏꯁꯤꯒ, ꯍꯥꯏꯗꯤ ꯑꯩꯉꯣꯟꯗ ꯄꯤꯔꯤꯕ ꯏꯟꯇꯔꯦꯁꯁꯤꯒ ꯑꯗꯨꯒ ꯏꯟꯐ꯭ꯂꯦꯁꯟꯒꯤ ꯔꯦꯠꯁꯤꯒ ꯑꯅꯤꯁꯤꯅ ꯄꯨꯟꯁꯤꯟꯈꯤꯗꯅ ꯑꯩꯒꯤ ꯁꯦꯜꯒꯤ ꯃꯥꯒꯤ ꯚꯦꯂ꯭ꯌꯨꯁꯦ ꯑꯗꯨꯝ ꯄꯩꯁꯥ ꯏꯟꯇꯔꯦꯁ ꯈꯔ ꯂꯥꯛꯇꯥꯔꯒꯁꯨ ꯑꯩꯒꯤ ꯁꯦꯜꯒꯤ ꯚꯦꯂ꯭ꯌꯨꯗꯤ ꯑꯗꯨꯝ ꯆꯥꯡ ꯑꯃꯗ ꯂꯩꯕ, ꯍꯦꯟꯒꯠꯄ ꯉꯝꯗꯕ, ꯅꯠꯇ꯭ꯔꯒ ꯚꯦꯂ꯭ꯌꯨꯗꯨꯗꯒꯤ ꯍꯟꯊꯈꯤꯕ, ꯁꯤꯒꯤ ꯐꯤꯕꯝꯗ ꯂꯩꯔꯕꯅꯤꯅ ꯃꯌꯥꯝꯁꯤ ꯍꯧꯖꯤꯛꯁꯨ ꯀꯔꯤꯒꯤꯗꯃꯛꯇ ꯕꯦꯡꯛꯇ ꯁꯦꯚ ꯇꯧꯒꯗꯧꯔꯤꯕꯅꯣ ꯅꯠꯇ꯭ꯔꯒ ꯏꯟꯚꯦꯁ ꯇꯧꯈꯤꯗꯣꯏꯅꯣ ꯍꯥꯏꯕꯒꯤ ꯋꯥꯐꯝ ꯑꯃ ꯂꯩ꯫ ꯑꯗꯨꯋꯥꯏꯗꯗꯤ ꯀꯔꯤ ꯋꯥꯐꯝ ꯊꯝꯕꯤꯅꯤꯡꯉꯤ? ꯑꯗꯔꯋꯥꯏꯁ ꯁꯦꯜꯁꯤ ꯑꯣꯖꯥ ꯉꯁꯥꯏ ꯇꯨꯡꯁꯤꯟꯕ ꯃꯊꯧ ꯇꯥꯏ ꯍꯥꯏꯕꯅꯤꯅ ꯇꯨꯡꯁꯤꯟꯕꯁꯦ ꯌꯨꯝꯗ ꯑꯗꯨꯝ ꯇꯨꯡꯁꯤꯜꯂꯒꯁꯨ ꯊꯝꯕ ꯌꯥꯏ, ꯑꯗꯨꯕꯨ ꯑꯗꯨꯗ ꯏꯟꯇꯔꯦꯁ ꯑꯝꯇ ꯀꯥꯔꯣꯏ ꯍꯥꯏꯕꯒꯤ ꯋꯥꯅꯤ꯫ ꯕꯦꯡꯛꯇꯗꯤ ꯏꯟꯇꯔꯦꯁ ꯀꯥꯗꯣꯏꯅꯤ, ꯑꯗꯨꯕꯨ ꯕꯦꯡꯛꯇꯒꯤ ꯄꯤꯔꯛꯇꯣꯔꯤꯕ ꯏꯟꯇꯔꯦꯁꯁꯤꯅ ꯑꯃꯨꯛ ꯃꯇꯝꯒꯤ ꯃꯇꯨꯡ ꯏꯟꯅ ꯃꯥꯒꯤ ꯚꯦꯂ꯭ꯌꯨꯗꯣ ꯍꯟꯊꯍꯟꯈꯤ ꯇꯥꯔꯒꯗꯤ ꯕꯦꯡꯛꯇ ꯑꯩꯈꯣꯏꯅ ꯂꯤꯡꯛ ꯇꯧꯕꯒꯤ ꯀꯥꯟꯅꯕꯁꯦ ꯀꯔꯤ ꯑꯣꯏꯗꯣꯏꯅꯣ? ꯑꯗꯨꯋꯥꯏꯗꯨꯗ ꯑꯩꯈꯣꯏ ꯕꯦꯡꯛꯀꯤ ꯀꯥꯟꯅꯕꯁꯦ ꯀꯃꯥꯏꯅ ꯂꯧꯕ ꯌꯥꯏꯅ ꯈꯟꯕꯤ? ꯑꯣꯟꯂꯤ ꯁꯦꯚꯤꯡ ꯅꯠꯇ꯭ꯔꯒ ꯏꯟꯚꯦꯁꯃꯦꯟ ꯈꯛꯇꯒꯤ ꯕꯦꯡꯛ ꯑꯦꯁꯣꯁꯤꯌꯦꯠ ꯇꯧꯒꯗꯕꯅꯤ ꯍꯥꯏꯕ ꯅꯠꯇꯕ꯭ꯔꯥ? ꯀꯃꯥꯏꯅ ꯋꯥꯐꯝ ꯊꯝꯕꯤꯅꯤꯡꯉꯤ, ꯑꯣꯖꯥ? ꯈ꯭ꯋꯥꯏꯗꯒꯤ ꯃꯔꯨꯑꯣꯏꯕ ꯁ꯭ꯂꯣꯒꯥꯟꯗꯤ ꯕꯦꯡꯛꯇ ꯄꯩꯁꯥ ꯊꯝꯃꯣ ꯍꯥꯏꯕꯗꯤ "Save your money." Save your money. Save your money. ꯑꯗꯒꯤ ꯄꯩꯁꯥꯁꯤ ꯍꯥꯟꯅ ꯑꯩꯈꯣꯏ ꯀꯟꯕ ꯑꯃ ꯗꯔꯀꯥꯔ ꯂꯩ꯫ ꯄꯩꯁꯥ ꯀꯜꯂꯕ ꯃꯇꯨꯡꯗ ꯃꯥꯒꯤ ꯊꯤꯡꯀꯤꯡꯁꯤ ꯃꯈꯜ ꯃꯈꯜ ꯇꯧꯕ ꯌꯥꯏ꯫ Whether you like to be rich man, whether you like to be industrialist, ꯑꯗꯨꯗꯤ ꯃꯐꯝꯅ ꯃꯇꯝꯅ ꯂꯦꯞꯄꯛꯀꯅꯤ꯫ ꯃꯥꯒꯤ ꯑꯄꯥꯝꯕꯗꯨꯒꯤ ꯃꯇꯨꯡ ꯏꯟꯅ ꯍꯥꯟꯅ ꯈ꯭ꯋꯥꯏꯗꯒꯤ ꯃꯔꯨꯑꯣꯏꯗꯤ ꯃꯥꯒꯤ ꯄꯩꯁꯥꯗꯨ ꯁꯦꯚ ꯇꯧꯕꯗꯨꯅꯤ꯫ ꯑꯩꯈꯣꯏ RBIꯅ ꯅꯠꯇ꯭ꯔꯒ ꯒꯚꯔꯟꯃꯦꯟꯠ ꯑꯣꯐ ꯏꯟꯗꯤꯌꯥꯅ RBIꯒꯤ ꯈꯨꯠꯊꯥꯡꯗ ꯐꯥꯏꯅꯥꯟꯁꯤꯌꯦꯜ ꯂꯤꯇꯔꯦꯁꯤꯗ ꯂꯥꯎꯔꯤꯁꯦ, "Save your money." ꯅꯪ ꯍꯥꯟꯅ ꯏꯅꯥꯛ ꯈꯨꯜꯂꯨ ꯍꯥꯏꯕ ꯅꯠꯇꯦ꯫ ꯄꯩꯁꯥ ꯀꯟꯅꯕꯒꯤ, ꯁꯦꯚ ꯇꯧꯅꯕꯒꯤ ꯋꯥꯈꯜꯂꯣꯟꯗꯨ ꯂꯩꯔꯒꯗꯤ, "If my money is safe," ꯑꯗꯨ ꯑꯣꯏꯔꯒꯗꯤ ꯋꯥꯈꯜ ꯌꯥꯝ ꯃꯈꯥ ꯇꯥꯅ ꯈꯟꯊꯕ ꯌꯥꯔꯦ꯫ ꯕꯦꯡꯛꯀꯤꯁꯨ ꯂꯩꯇꯕꯗꯤ ꯅꯠꯇꯦ꯫ ꯃꯥ ꯉꯁꯥꯏꯒꯤ ꯁꯦꯟꯗꯣꯏ ꯄꯤꯛꯄ ꯆꯥꯎꯕ ꯑꯗꯨꯅ ꯃꯥꯒꯤ ꯃꯐꯝꯒꯤ ꯃꯇꯝꯒꯤ ꯃꯇꯨꯡ ꯏꯟꯅ ꯂꯦꯞꯄꯛꯄ ꯉꯥꯛꯇꯅꯦꯕ꯫ ꯄꯤꯔꯤꯕ ꯋꯥꯈꯜꯗꯤ save your money, then think others. If I can't save my money, then what will do? ꯁꯤꯅꯦꯕ RBIꯅ ꯑꯩꯈꯣꯏꯗ ꯂꯤꯇꯔꯦꯁꯤꯗ ꯄꯤꯔꯤꯁꯦ꯫ ꯑꯗꯨ ꯑꯣꯏꯔꯒꯗꯤ ꯃꯥꯅ ꯄꯩꯁꯥꯗꯨ ꯁꯦꯞ ꯇꯧꯔꯒꯗꯤ ꯅꯪ ꯀꯩꯗꯣ ꯄꯥꯝꯃꯤ? ꯗꯨꯀꯥꯟ ꯐꯝꯒꯦꯔꯥ? ꯑꯣꯔ ꯅꯪ ꯐꯤ ꯁꯥꯒꯦꯔꯥ? ꯑꯗꯨꯗꯤ ꯃꯥꯒꯤ ꯐꯥꯏꯅꯥꯟꯁꯤꯌꯦꯜ ꯂꯤꯇꯔꯦꯁꯤꯒꯤ ꯃꯥꯒꯤ ꯑꯈꯪꯕꯗꯨ ꯌꯧꯔꯀꯥꯟꯗꯗꯤ ꯕꯦꯡꯛꯅ ꯃꯥꯒꯤ ꯄ꯭ꯔꯣꯐꯥꯏꯜ ꯃꯌꯥꯝꯗꯨ ꯇꯧꯔꯒ ꯃꯥꯒꯤ ꯑꯄꯥꯝꯕꯗꯨ ꯑꯣꯏꯒꯗ꯭ꯔꯥ ꯑꯣꯏꯔꯣꯏꯗ꯭ꯔꯥ, ꯕꯦꯡꯛꯅꯁꯨ ꯂꯣꯟ ꯄꯤꯕ ꯌꯥꯔꯦ, ꯑꯦꯗꯚꯥꯟꯁ ꯇꯧꯕ ꯌꯥꯔꯦ꯫ ꯕꯠ ꯃꯥꯒꯤ ꯁꯦꯚꯤꯡꯒꯤ, ꯃꯥꯒꯤ ꯍꯩꯅꯕꯤ, ꯃꯥꯒꯤ ꯄꯩꯁꯥꯗꯨ ꯁꯦꯞ ꯇꯧꯕ ꯉꯝꯗꯕ ꯃꯤꯑꯣꯏ ꯑꯃꯗ ꯕꯦꯡꯛꯅ ꯀꯃꯥꯏꯅ, ꯍꯥꯎ ꯏꯟꯚꯦꯁ? ꯏꯟꯚꯦꯁ ꯍꯥꯏꯕꯗꯤ ꯄꯩꯁꯥ ꯄꯥꯏꯅꯕꯗꯨ ꯅꯠꯇꯦꯀꯣ꯫ ꯃꯥ ꯉꯁꯥꯏ ꯏꯟꯚꯦꯁ ꯇꯧꯔꯒ ꯃꯥꯕꯨ ꯑꯃꯨꯛ ꯍꯟꯅ ꯔꯤꯆ ꯃꯦꯟ ꯁꯦꯝꯕꯗꯨꯅꯦ ꯑꯣꯏꯔꯤ꯫ ꯑꯗꯨꯅ ꯕꯦꯡꯛꯇ ꯁꯦꯟꯗꯣꯏ ꯄꯤꯛꯄ ꯄꯤꯛꯇꯕꯗꯨꯃꯗꯤ ꯁꯤꯒꯤ ꯃꯐꯝꯁꯤꯗ, ꯃꯇꯝꯁꯤꯗ ꯑꯩꯅ ꯄꯥꯎꯈꯨꯝ ꯄꯤꯕꯁꯨ ꯉꯝꯃꯣꯏ, ꯑꯩꯒꯨꯝꯕ ꯑꯃꯅ꯫ ꯕꯠ ꯑꯦꯖ ꯑꯦ, ꯆꯍꯤꯁꯤ ꯌꯥꯝꯈꯠꯂꯛꯑꯕꯅꯤꯅꯀꯣ, ꯑꯩꯈꯣꯏꯅ ꯎꯖꯔꯤꯁꯤꯗꯤ save your money, then approach the bank, what you want to do. ꯑꯗꯨꯒꯤ ꯃꯇꯨꯡ ꯏꯟꯅ ꯑꯩꯈꯣꯏꯒꯤꯁꯨ ꯌꯥꯝ ꯂꯩꯔꯤꯗꯅ ꯁꯤꯁꯇꯦꯝ꯫ ꯃꯥ ꯉꯝꯒꯗꯣꯔꯤꯕ, ꯉꯝꯃꯣꯏꯗꯣꯔꯤꯕ꯫ ꯄꯨꯡ ꯌꯩꯕ ꯅꯨꯄꯥ ꯑꯃꯗ ꯏꯁꯩ ꯁꯛꯄ ꯌꯥꯄꯣꯟꯇꯦ꯫ ꯑꯣꯖꯥ ꯀꯩꯅꯣꯒꯤ, ꯑꯣꯖꯥ ꯀꯩꯅꯣꯒꯤ ꯂꯩꯗꯅ꯫ ꯑꯗꯨꯅ ꯑꯗꯨꯒꯤ ꯃꯇꯨꯡ ꯏꯟꯅ ꯑꯩꯈꯣꯏꯅ ꯁꯦꯞ ꯇꯧꯕ ꯉꯝꯃꯦ ꯃꯥꯒꯤꯗꯃꯛꯇ꯫ ꯑꯗꯨꯏ ꯃꯉꯣꯟꯗ ꯏꯟꯚꯦꯁ ꯇꯧꯔꯒ ꯃꯥ ꯆꯥꯎꯈꯠꯍꯟꯕ ꯍꯥꯏꯕꯁꯦ ꯕꯦꯡꯛꯀꯤꯗꯤ ꯃꯗꯨꯗꯅꯦꯕ ꯑꯩꯈꯣꯏ ꯍꯤꯡꯗꯣꯏꯁꯦ꯫ ꯑꯗꯨꯅ ꯈ꯭ꯋꯥꯏꯗꯒꯤ ꯃꯔꯨꯑꯣꯏꯕꯗꯤ ꯑꯣꯖꯥ ꯆꯤꯡꯂꯦꯟꯅꯁꯨ ꯏꯟꯇꯔꯅꯦꯁꯅꯦꯜꯒꯤ ꯀꯔꯤꯒꯤ ꯌꯥꯝ ꯉꯥꯡꯉꯤꯁꯦ, ꯏꯆꯝ ꯆꯝꯕ ꯑꯩꯒꯨꯝꯕ ꯑꯃꯅꯗꯤ save your money, come to bank, ꯑꯗꯨꯒ ꯀꯩꯅꯣ ꯇꯧꯕꯤꯌꯨ, ꯇꯥꯟꯅꯕꯤꯌꯨ꯫ ꯅꯪꯅ ꯇꯧꯕ ꯀꯔꯤ ꯄꯥꯝꯕꯒꯦ, ꯅꯪꯒꯤꯗꯣ ꯑꯩꯈꯣꯏꯁꯨ ꯌꯦꯡꯉꯒ, ꯑꯣ, ꯏꯟꯚꯦꯁ ꯀꯩꯅꯣ ꯇꯧꯕ ꯍꯥꯏꯗꯣ꯫ ꯁꯤꯗ ꯏꯟꯚꯦꯁꯀ ꯑꯃꯨꯛ ꯃꯔꯤ ꯂꯩꯅꯗ꯭ꯔꯦ꯫ ꯉꯁꯥꯏ ꯉꯁꯤ ꯂꯩꯔꯤꯕ ꯄꯣꯠꯁꯤꯗꯤ ꯏꯟꯚꯦꯁꯀꯗꯤ ꯃꯔꯤ ꯁꯨꯡꯂꯩ ꯂꯩꯅꯗ꯭ꯔꯦ꯫ ꯑꯩꯈꯣꯏꯒꯤ ꯑꯩꯒꯤ ꯏꯅꯥꯎꯅ ꯍꯥꯏꯈꯤꯕ ꯉꯁꯥꯏꯒꯤ ꯃꯇꯝꯒꯤ ꯃꯇꯨꯡ ꯏꯟꯅ ꯑꯣꯖꯥ ꯆꯤꯡꯂꯦꯟꯅꯁꯨ ꯋꯥꯔꯜꯒꯤ ꯏꯀꯥꯅꯃꯤꯗ ꯀ꯭ꯔꯥꯏꯁꯤꯁ ꯇꯧꯈꯤꯕ, ꯀꯥꯏꯈꯤꯕ, ꯃꯁꯤ ꯍꯤꯁꯇ꯭ꯔꯤꯅ ꯁꯥꯈꯤꯅꯤ꯫ ꯆꯦꯟꯕꯁꯨ ꯌꯥꯔꯣꯏ꯫ ꯑꯗꯨ ꯑꯣꯏꯔꯒꯁꯨ ꯍꯥꯏꯕ ꯋꯥꯐꯝ ꯑꯃꯈꯛ ꯊꯝꯃꯒꯀꯣ, ꯁꯤꯒꯤ ꯇ꯭ꯔꯦꯟꯁꯤꯗ ꯑꯗꯨꯝ ꯆꯠꯇꯕꯗꯤ ꯌꯥꯔꯣꯏ꯫ ꯃꯐꯝ ꯃꯇꯝ ꯌꯦꯡꯉꯒ, ꯃꯑꯣꯡ ꯇꯥꯅ ꯌꯦꯡꯉꯒ, ꯏꯟꯚꯦꯁ ꯍꯥꯏꯕ ꯄꯣꯠꯁꯤꯗꯤ, ꯋꯥꯍꯩꯁꯤꯗꯤ ꯁꯤꯖꯤꯟꯅꯗꯕ ꯁꯨꯡꯌꯥ ꯌꯥꯔꯣꯏ꯫ ꯑꯗꯨꯕꯨ ꯑꯩꯈꯣꯏꯅ ꯕꯦꯡꯛꯇ ꯁꯦꯜ ꯊꯝꯖꯤꯟꯕ, ꯇꯨꯡꯁꯤꯟꯕꯁꯤꯁꯨ ꯃꯈꯜ ꯑꯃꯒꯤ ꯏꯟꯚꯦꯁꯃꯦꯟ ꯍꯥꯏꯅ ꯂꯧꯕ ꯌꯥꯗꯕ꯭ꯔꯥ? ꯀꯩꯅꯣꯗ, ꯁꯦꯜꯁꯦ ꯑꯩꯈꯣꯏꯅ ꯂꯅꯥꯏ ꯑꯣꯏꯅ ꯌꯨꯝꯗ ꯊꯝꯖꯕꯁꯨ ꯌꯥꯏ, ꯑꯗꯨꯕꯨ ꯃꯗꯨ ꯊꯝꯗꯕꯤꯗ ꯕꯦꯡꯛꯗ ꯂꯥꯛꯑꯒ only for the sake of security ꯍꯥꯏꯇꯥꯔꯦ, ꯁꯣꯏꯗꯅ ꯑꯩ ꯁꯦꯜꯁꯦ ꯃꯥꯡꯉꯔꯣꯏ ꯍꯥꯏꯕꯒꯤ ꯑꯩꯈꯣꯏꯒꯤ ꯋꯥꯈꯜꯂꯣꯟ, ꯍꯥꯏꯗꯤ ꯐ꯭ꯔꯤ ꯃꯥꯏꯟ ꯑꯣꯏꯒꯗꯕ, ꯑꯗꯨꯒꯤꯗꯃꯛꯇ ꯕꯦꯡꯛꯗ ꯊꯝꯃꯦ꯫ ꯃꯗꯨ ꯊꯝꯕ ꯍꯥꯏꯕꯁꯤ ꯃꯗꯨ ꯑꯃꯨꯛ ꯑꯩꯈꯣꯏꯒꯤ ꯂꯩꯉꯥꯛꯅ ꯃꯗꯨꯒꯤ ꯕꯦꯡꯛꯅ ꯑꯃꯨꯛ ꯃꯗꯨꯒꯤ ꯁꯦꯜꯗꯨ ꯁꯤꯖꯤꯟꯅꯒꯗꯧꯕꯅꯤꯅ, ꯃꯗꯨ ꯁꯤꯖꯤꯟꯅꯕꯒꯤ ꯑꯃꯨꯛ ꯑꯩꯈꯣꯏꯒꯤ ꯄꯩꯁꯥ ꯊꯝꯃꯛꯏꯕ ꯃꯤꯗꯨꯗ ꯃꯥꯒꯤ ꯃꯗꯨꯒꯤ ꯀꯩ ꯍꯥꯏꯇꯥꯔꯦ, ꯑꯋꯥꯏꯃꯟ ꯍꯥꯏꯒꯗ꯭ꯔꯥ, ꯁꯤꯖꯤꯟꯅꯕꯒꯤ ꯃꯃꯜ ꯍꯥꯏꯒꯗ꯭ꯔꯥ, ꯃꯗꯨ ꯑꯗꯨꯝ ꯐꯖꯅ ꯄꯤꯕꯤ ꯇꯥꯔꯒꯗꯤ ꯃꯌꯥꯝꯁꯦ ꯍꯦꯟꯅ ꯕꯦꯡꯛꯇ ꯑꯦꯁꯣꯁꯤꯌꯦꯠ ꯇꯧꯔꯣꯏꯅ ꯈꯟꯕꯤꯗꯕ꯭ꯔꯥ? ꯀꯔꯤ, ꯑꯗꯨꯋꯥꯏꯗ ꯀꯔꯤ ꯋꯥꯐꯝ ꯊꯝꯕꯤ? ꯕꯦꯡꯛꯇ ꯄꯩꯁꯥ ꯊꯝꯕꯗꯤ ꯃꯤꯗꯨꯒꯤ, ꯃꯁꯥꯗꯨꯒꯤ, ꯊꯝꯃꯤꯕ ꯃꯤꯗꯨꯒꯤ ꯏꯟꯚꯦꯁꯃꯦꯟ ꯅꯠꯇꯦ꯫ It is not an investment. ꯑꯗꯨꯒ ꯉꯁꯥꯏꯒꯤ ꯑꯩꯈꯣꯏ ꯔꯥꯖꯅ ꯍꯥꯏꯔꯤꯕ ꯁꯦꯟꯗꯣꯏ ꯌꯥꯝ ꯆꯥꯎꯍꯟꯅꯤꯡꯕꯒꯤ ꯋꯥꯗꯣ ꯑꯩ ꯑꯃꯨꯛꯁꯨ ꯄꯟꯖꯈ꯭ꯔꯦꯀꯣ꯫ ꯀꯩꯅꯣ, ꯃꯁꯤꯗ ꯑꯩꯈꯣꯏ ꯂꯣꯟꯗꯗꯤ ꯑꯃꯨꯛ ꯏꯟꯇꯔꯦꯁ ꯌꯥꯝ ꯋꯥꯡꯕꯅꯤꯅ ꯑꯩꯈꯣꯏꯒꯤ ꯑꯩ ꯉꯁꯥꯏ ꯁꯤꯒ ꯂꯣꯟꯒ ꯁꯤꯒꯁꯤ ꯑꯃꯨꯛ ꯅꯛꯁꯟꯅꯔꯔꯣꯏꯁꯦꯕ꯫ ꯑꯣꯀꯦ꯫ ꯉꯁꯤꯒꯤ ꯇꯣꯄꯤꯛꯁꯤꯗꯤ ꯁꯦꯚ ꯑꯗꯒꯤ how to become richꯅꯦꯕ꯫ ꯁꯤꯅ ꯉꯁꯥꯏꯒꯤ ꯃꯇꯦꯛ ꯑꯃꯈꯛꯇꯪ ꯌꯥꯎꯕꯅꯤꯅ ꯕꯦꯡꯛꯅ ꯀꯩꯗꯧꯕ ꯌꯥꯕꯒꯦ ꯍꯥꯏꯕꯒꯤ ꯋꯥꯍꯪꯗꯨ ꯑꯗꯨꯈꯛꯀꯤ ꯑꯄꯤꯛꯄ ꯄꯥꯎꯈꯨꯝꯅꯦꯕ, ꯑꯇꯦꯟꯕ ꯄꯥꯎꯈꯨꯝꯅꯦꯕ꯫ ꯑꯗ ꯍꯧꯖꯤꯛ ꯉꯁꯤ ꯑꯩꯈꯣꯏ ꯁꯦꯟ ꯁꯦꯚ ꯇꯧꯕ, ꯑꯗꯨꯒ ꯏꯅꯥꯛ ꯈꯨꯟꯕꯁꯤꯅꯦꯕ꯫ ꯏꯅꯥꯛ ꯈꯨꯟꯕꯒꯤꯗꯤ ꯉꯁꯥꯏꯒꯤ ꯀꯩ ꯍꯥꯏꯔꯦ, ꯏꯟꯗꯁꯇ꯭ꯔꯤ ꯇꯧꯕꯒꯤ ꯈꯣꯠꯄꯒꯤ ꯋꯥꯐꯝꯗꯨꯗꯤ ꯑꯩꯅ ꯁꯣꯏꯗꯅ ꯅꯠꯇ꯭ꯔꯒ ꯄꯟꯗ ꯌꯥꯗꯕ ꯃꯇꯥꯡꯗ ꯄꯟꯕꯅꯦꯕ꯫ ꯉꯁꯤ ꯈꯤꯇꯪ ꯃꯔꯤ ꯂꯩꯅꯗ꯭ꯔꯕ ꯈꯜꯂꯦ꯫ Okay, okay. ꯈ꯭ꯋꯥꯏꯗꯒꯤ ꯎꯏꯔꯤꯗꯤ ꯁꯦꯚ ꯇꯧꯕ, ꯄꯩꯁꯥ ꯄꯥꯏꯕ꯫ ꯄꯩꯁꯥ ꯄꯥꯏꯕꯁꯤ ꯑꯩ ꯐꯨꯔꯤꯠ ꯇꯨꯕ ꯍꯩꯇꯕ ꯅꯨꯄꯥ ꯑꯃꯅ ꯑꯩꯉꯣꯟꯗ ꯐꯨꯔꯤꯠ ꯇꯨꯕꯒꯤ ꯊꯕꯛ ꯇꯧꯕ ꯌꯥꯕ ꯄꯣꯟꯇꯦꯕ꯫ ꯑꯗꯨ ꯑꯣꯏꯗꯤ ꯁꯨꯡꯍꯩ ꯍꯩꯇꯕ ꯑꯩꯅꯗꯤ ꯑꯩꯒꯤ ꯂꯩꯖꯔꯤꯕ ꯄꯩꯁꯥꯁꯤ ꯀꯃꯥꯏꯅ ꯄꯩꯁꯥ ꯄꯥꯏꯈꯠꯂꯛꯀꯗꯒꯦ? ꯑꯗꯨ ꯑꯣꯏꯗꯤ ꯋꯥꯍꯩꯗꯤ ꯏꯁꯝ ꯁꯝꯕ ꯑꯣꯏꯅ ꯂꯨꯕ ꯂꯨꯗꯕ ꯄ꯭ꯔꯤꯊꯤꯕꯤꯒꯤ ꯀꯩꯅꯣꯗ ꯏꯟꯚꯦꯁꯃꯦꯟꯗ ꯀꯥꯏꯕ ꯑꯁꯨꯛꯀꯤ ꯋꯥꯔꯤ ꯅꯨꯡꯉꯥꯏ ꯅꯨꯡꯉꯥꯏꯇꯕ ꯇꯧꯏ꯫ ꯇꯧꯔꯒꯁꯨ ꯁꯤꯒꯤ ꯋꯥꯍꯩꯁꯤ ꯁꯤꯖꯤꯟꯅꯗꯕ ꯌꯥꯗꯕ ꯑꯃꯗꯤ ꯂꯩꯌꯦꯕ꯫ If I save money, I have to invest. Okay. ꯁꯤꯅꯤ꯫ ꯑꯣꯀꯦ꯫ ꯁꯤꯒꯤ ꯋꯥꯐꯝꯁꯤꯗꯤ ꯈꯤꯇꯪ ꯑꯩꯈꯣꯏꯅ, ꯑꯩ ꯉꯁꯥꯏꯒꯤꯗ ꯈꯤꯇꯪ ꯑꯣꯖꯥꯗꯒꯤ ꯑꯩꯈꯣꯏꯅ ꯑꯦꯛꯁꯄꯥꯔꯠꯀꯤ, ꯑꯦꯛꯁꯄꯥꯔꯠ ꯍꯥꯏꯗꯤ ꯕꯦꯡꯛꯀꯤ ꯃꯔꯝꯁꯤꯗ ꯑꯦꯛꯁꯄꯥꯔꯠ ꯑꯣꯏꯕꯅꯤꯅ ꯑꯩꯈꯣꯏꯅ ꯈꯤꯇꯪ ꯈꯪꯅꯤꯡꯉꯥꯏ ꯑꯣꯏꯕ ꯄꯣꯠꯇꯤ ꯉꯁꯥꯏ ꯊꯝꯖꯔꯤꯗꯣ꯫ ꯍꯧꯖꯤꯛ ꯃꯅꯤꯄꯨꯔꯗꯁꯨ ꯁꯤꯁꯤꯅ ꯑꯩꯈꯣꯏ ꯃꯈꯥꯒꯤ ꯋꯥꯅꯤꯀꯣ꯫ ꯑꯩꯈꯣꯏ GPF ꯍꯥꯏꯔꯦ, ꯑꯩꯈꯣꯏꯒꯤ ꯑꯣꯐꯤꯁꯁꯤꯡꯗꯒꯤ ꯁꯤ ꯂꯣꯏꯅ ꯂꯧꯊꯣꯛꯅꯕ, ꯍꯥꯏꯗꯤ ꯑꯔꯩꯕ ꯃꯥꯅ ꯂꯧꯊꯣꯛꯄ ꯌꯥꯕꯁꯤꯡꯁꯦ ꯃꯁꯤ ꯂꯣꯏꯅ ꯂꯧꯊꯣꯛꯑꯅꯦꯕ꯫ ꯑꯗꯨ ꯀꯩꯗꯧꯒꯦꯗꯤ ꯕꯦꯡꯛꯇ ꯊꯝꯗꯧ ꯅꯠꯇꯦꯀꯣ꯫ ꯕꯦꯡꯛꯇꯁꯨ ꯌꯥꯔꯒꯗꯤ ꯄꯥꯔꯁꯣꯅꯦꯜ ꯂꯣꯟ ꯈꯪꯗꯦ ꯑꯃ ꯈꯪꯗꯦ ꯂꯧꯕ ꯌꯥꯕ ꯂꯧꯕꯤꯔꯛꯑꯣ꯫ ꯍꯥꯏꯗꯤ ꯃꯗꯨ 13% ꯑꯣꯏꯕ ꯌꯥꯏ, 14% ꯑꯣꯏꯕ ꯌꯥꯏ, 15% ꯑꯣꯏꯕ ꯌꯥꯏ, ꯃꯗꯨ ꯂꯧꯕꯤꯔꯛꯑꯣ꯫ ꯑꯗꯨꯒ ꯁꯣꯝ ꯅꯥꯀꯟꯗ ꯑꯋꯥꯡꯕ ꯑꯩꯈꯣꯏꯒꯤ ꯏꯟꯇꯔꯦꯁꯇ ꯑꯩꯈꯣꯏ ꯄꯩꯁꯥ ꯁꯥꯟꯗꯣꯛꯄꯤꯁꯦ꯫ ꯃꯁꯤ ꯌꯥꯝ ꯀꯟꯅ ꯇꯧꯔꯛꯏꯕ ꯑꯩꯈꯣꯏꯒꯤ ꯃꯅꯤꯄꯨꯔꯗ ꯃꯁꯤ ꯍꯥꯏꯒꯠꯂꯛꯏꯕ ꯃꯈꯜꯒꯤ ꯐ꯭ꯂꯣꯔꯤꯁꯤꯡ ꯏꯟꯗꯁꯇ꯭ꯔꯤ ꯑꯃꯅꯦꯕ꯫ Whether it is legal or illegal, ꯑꯗꯨꯋꯥꯏꯗꯨꯗꯗꯤ ꯑꯩꯈꯣꯏꯒꯤ ꯉꯁꯥꯏ ꯐꯥꯏꯅꯥꯟꯁꯀꯤ, ꯍꯥꯏꯗꯤ ꯕꯦꯡꯀꯤ ꯃꯔꯝꯗ ꯂꯩꯕꯤꯕꯅꯤꯅ ꯍꯦꯟꯅ ꯑꯥꯏꯗꯤꯌꯥ ꯂꯩꯒꯅꯦꯅ ꯈꯜꯂꯦꯕ꯫ ꯍꯥꯏꯗꯤ ꯑꯗꯨꯋꯥꯏꯗꯨꯗ ꯑꯩꯈꯣꯏꯒꯤ ꯅꯩꯅꯕꯁꯤ ꯍꯦꯟꯅ ꯅꯨꯡꯉꯥꯏꯅꯦꯕ꯫ ꯑꯗꯨꯅ ꯍꯧꯖꯤꯛ ꯃꯅꯤꯄꯨꯔꯗ ꯇꯧꯔꯤꯁꯤ ꯀꯔꯝꯍꯥꯏꯅ ꯇꯧꯔꯒꯦꯗ, ꯑꯩꯉꯣꯟꯗꯁꯨ ꯍꯥꯏꯔꯛꯄ ꯌꯥꯎꯋꯦ ꯑꯩꯈꯣꯏ ꯁꯥꯇ꯭ꯔꯁꯤꯡ, "ꯑꯣꯖꯥ, ꯑꯩ ꯈꯪꯗꯕ ꯑꯃ ꯂꯩꯔꯦ, ꯃꯁꯤ ꯑꯃꯨꯛꯇ ꯍꯪꯖꯒꯦꯅ" ꯐꯣꯟꯗꯒꯁꯨ ꯑꯗꯨꯝ ꯇꯧꯔꯛꯑꯦꯕ꯫ ꯑꯩꯈꯣꯏꯒꯤ ꯑꯍꯟꯒꯤ ꯄꯦꯟꯁꯟꯁꯦ ꯐꯪꯉꯦ, ꯂꯨꯄꯥ ꯂꯥꯈ 15 ꯐꯪꯉꯦ, ꯂꯨꯄꯥ ꯂꯥꯈ 20 ꯐꯪꯉꯦ꯫ ꯃꯁꯦ ꯑꯩꯅ ꯍꯪꯖꯔꯨꯕꯗ ꯃꯣꯏꯗꯨꯗꯤ ꯊꯥꯗ 2.5ꯅꯦ ꯍꯥꯏ, ꯃꯣꯏꯗꯨꯅ 3%ꯅꯦ ꯍꯥꯏ, ꯑꯗꯩ ꯃꯣꯏꯗꯨꯅ 4%ꯅꯦ ꯍꯥꯏ꯫ ꯃꯁꯤ ꯑꯣꯖꯥ ꯀꯌꯥ ꯌꯥꯝꯅ ꯑꯩꯈꯣꯏ ꯃꯁꯤ ꯁꯦꯐ ꯑꯣꯏꯒꯗꯒꯦ ꯍꯥꯏꯕꯒꯤ ꯄꯣꯠ ꯑꯃ ꯕꯦꯡꯛꯂꯣꯝꯗ ꯊꯝꯖꯤꯟꯕꯒꯤ ꯋꯥꯁꯦ ꯍꯥꯏꯗꯦꯕ꯫ ꯑꯗꯨꯅ ꯑꯗꯩ ꯑꯃꯨꯛ ꯕꯦꯡꯀꯤꯁꯤꯅ ꯑꯃꯨꯛ ꯀꯔꯝꯍꯥꯏꯅ ꯇꯧꯔꯒꯦꯗ, ꯑꯩꯈꯣꯏꯒꯤ ꯃꯥꯒꯤ ꯃꯅꯤꯄꯨꯔꯗ ꯑꯩꯈꯣꯏꯒꯤ ꯂꯩꯔꯤꯕ ꯀ꯭ꯔꯦꯗꯤꯠ ꯗꯤꯄꯣꯖꯤꯠ ꯔꯦꯁꯤꯌꯣꯁꯦ ꯌꯦꯡꯕ ꯃꯇꯝꯗ ꯌꯥꯝꯅ ꯅꯤꯡꯕ ꯀꯥꯏꯅꯤꯡꯉꯥꯏ ꯑꯣꯏꯕ꯫ ꯄꯩꯁꯥꯗꯤ ꯃꯌꯥꯝ ꯑꯃ ꯑꯩꯈꯣꯏ ꯂꯧꯁꯤꯟꯕ, ꯑꯗꯨꯒ ꯏꯟꯚꯦꯁꯃꯦꯟ ꯑꯦꯜꯁꯋꯦꯌꯔ, ꯍꯥꯏꯗꯤ ꯃꯥꯒꯤ ꯀ꯭ꯔꯦꯗꯤꯠ ꯄꯤꯊꯣꯛꯄꯁꯤꯅ ꯑꯇꯩ ꯑꯇꯣꯞꯄ ꯃꯐꯝꯁꯤꯡꯗ ꯄꯤꯊꯣꯛꯈꯤꯕ, ꯍꯥꯏꯗꯤ ꯃꯅꯤꯄꯨꯔꯒꯤ ꯋꯥꯡꯃꯗ ꯆꯠꯈꯤꯕ ꯄꯩꯁꯥꯁꯦ꯫ ꯑꯗꯨꯅ ꯀ꯭ꯔꯦꯗꯤꯠ ꯗꯤꯄꯣꯖꯤꯠ ꯔꯦꯁꯤꯌꯣꯁꯤꯁꯨ ꯏꯟꯗꯤꯀꯦꯇꯔ ꯑꯃꯅꯦꯕ, ꯍꯥꯏꯗꯤ ꯀꯌꯥ ꯌꯥꯝꯅ ꯑꯩꯈꯣꯏꯒꯤ ꯏꯀꯣꯅꯣꯃꯤꯁꯤ, ꯃꯅꯨꯡꯒꯤ ꯏꯀꯣꯅꯣꯃꯤ, ꯍꯥꯏꯗꯤ ꯃꯅꯨꯡꯒꯤ ꯀꯩꯊꯦꯜꯁꯤ ꯆꯥꯎꯊꯣꯛꯅꯕ, ꯄꯥꯛꯊꯣꯛꯅꯅꯕ ꯍꯣꯠꯅꯕ ꯃꯇꯝꯗ ꯃꯥ ꯀꯌꯥ ꯌꯥꯝꯅ ꯑꯩꯈꯣꯏꯒꯤ ꯃꯁꯤ ꯀ꯭ꯔꯦꯗꯤꯠ ꯗꯤꯄꯣꯖꯤꯠ ꯔꯦꯁꯤꯌꯣꯁꯤ ꯂꯩꯒꯦꯁꯤ ꯃꯁꯤ ꯏꯟꯗꯤꯀꯦꯇꯔ ꯑꯃ ꯑꯣꯏꯌꯦꯕ꯫ ꯑꯗꯨꯅ ꯍꯧꯖꯤꯛꯇꯤ ꯑꯩꯈꯣꯏ ꯂꯣꯏ ꯈꯪꯅꯕ ꯋꯥꯅꯤ, ꯑꯩꯈꯣꯏ ꯅꯦꯁꯅꯦꯂꯥꯏꯖ ꯕꯦꯡꯛꯁꯤꯡꯁꯦ, ꯚꯥꯔꯠꯀꯤ ꯕꯦꯡꯛꯁꯤꯡꯁꯤꯗꯒꯤ ꯏꯅꯥꯛ ꯈꯨꯟꯕ ꯈꯨꯟꯕ ꯃꯌꯥꯝꯁꯤꯡꯁꯤꯅ, ꯂꯥꯏꯔꯕ ꯃꯤꯌꯥꯝꯁꯤꯅ ꯇꯨꯡꯁꯤꯜꯂꯛꯄ ꯄꯩꯁꯥ, ꯑꯗꯩ ꯃꯣꯏ ꯃꯌꯥꯝꯁꯤꯗꯒꯤ ꯂꯧꯊꯣꯛꯈꯤꯕ ꯂꯣꯟ ꯃꯌꯥꯝꯁꯦ ꯁꯤꯡꯉꯛꯇꯗꯅ, ꯁꯤꯡꯗꯕꯗꯨꯗ ꯋꯦꯐ ꯇꯧꯗꯅ ꯂꯨꯄꯥ ꯀꯔꯣꯔ ꯂꯥꯈ 5ꯒꯨꯝꯕꯒꯤ ꯍꯧꯈꯤꯕ ꯆꯍꯤ 5-6ꯁꯤꯗꯩꯗ ꯃꯗꯨ ꯀꯣꯝꯊꯣꯛꯈꯤꯕꯒꯤ, ꯑꯗꯒꯤ ꯀꯣꯛꯄꯤꯈꯤꯕꯒꯤ ꯄꯣꯠ ꯃꯌꯥꯝ ꯂꯥꯛꯏꯗꯅꯀꯣ꯫ ꯑꯗꯨꯅ ꯅꯟ ꯄꯔꯐꯣꯔꯃꯤꯡ ꯑꯦꯁꯦꯠ ꯃꯌꯥꯝ ꯑꯃꯒ ꯊꯣꯛꯂꯛꯏꯁꯦ, ꯁꯤꯁꯨ ꯌꯥꯝ ꯅꯩꯅꯅꯤꯡꯉꯥꯏ ꯑꯃꯅꯦꯕ꯫ ꯍꯥꯏꯗꯤ ꯂꯥꯏꯔꯕ ꯃꯌꯥꯝꯗꯒꯤ ꯑꯩꯈꯣꯏꯒꯤ ꯈꯣꯝꯖꯤꯜꯂꯦ, ꯑꯗꯨꯒ ꯉꯁꯥꯏꯒꯤ ꯄꯤꯊꯣꯛꯄꯅ ꯃꯣꯏꯗ ꯄꯤꯊꯣꯛꯈꯤꯕ, ꯑꯗꯨꯁꯨ ꯄꯣꯂꯤꯇꯤꯀꯦꯜꯒꯤ ꯑꯣꯏꯕ ꯃꯑꯣꯡ ꯑꯃꯗ꯫ ꯑꯗꯨꯅ ꯁꯨꯃꯥꯏꯅ ꯇꯧꯅ ꯑꯩꯈꯣꯏꯒꯤ ꯃꯥꯒꯤ ꯁꯤꯒꯤ ꯏꯟꯇꯔꯦꯁ ꯔꯦꯠ ꯀꯥꯏꯁꯤꯁꯨ, ꯍꯣꯏ, ꯃꯥꯔꯀꯦꯠꯅꯕꯨꯗꯤ ꯂꯦꯞꯄꯦ, ꯏꯟꯇꯔꯦꯁ ꯔꯦꯠ ꯑꯃ ꯋꯥꯡꯕ ꯇꯞꯄ ꯍꯥꯏꯁꯤ ꯃꯥꯔꯀꯦꯠꯅ ꯂꯦꯞꯄ ꯄꯣꯠꯅꯦꯕ꯫ ꯑꯗ ꯀꯔꯤꯒꯨꯝꯕ ꯑꯩꯈꯣꯏꯒꯤ ꯕꯦꯡꯀꯤ ꯔꯦꯠ ꯍꯥꯏꯇꯥꯔꯦ, ꯃꯁꯤ ꯀꯔꯤꯒꯨꯝꯕ ꯍꯟꯊꯔꯛꯑꯕ, ꯑꯗꯨ ꯑꯣꯏꯔꯒꯗꯤ ꯏꯟꯗꯤꯌꯥꯁꯤ ꯉꯁꯥꯏ ꯍꯥꯏꯔꯤꯗꯣ, ꯉꯁꯥꯏ ꯁꯣꯝꯗ 5 ꯀꯟꯕ, 6 ꯀꯟꯕ ꯀꯥꯏꯁꯦ ꯑꯗꯨꯝ ꯄ꯭ꯔꯣꯕ꯭ꯂꯦꯝ ꯂꯩꯗꯣꯏꯅꯤ꯫ ꯃꯔꯝꯗꯤ ꯏꯟꯇꯔꯦꯁ ꯔꯦꯠꯀ ꯁꯤꯒ ꯌꯥꯝ ꯃꯔꯤ ꯂꯩꯅꯩꯕ꯫ ꯁꯤꯒꯤ ꯍꯥꯏꯔꯤꯕ ꯁ꯭ꯇꯣꯛ ꯃꯥꯔꯀꯦꯠꯇ ꯂꯩꯔꯤꯕ ꯄꯣꯖꯤꯁꯟꯁꯤꯒ, ꯄ꯭ꯔꯣꯕ꯭ꯂꯦꯝꯁꯤꯒ, ꯑꯗꯒꯤ ꯁꯣꯝ ꯅꯥꯀꯟꯗ ꯂꯩꯔꯤꯕ ꯏꯟꯇꯔꯦꯁ ꯔꯦꯠꯀ ꯌꯥꯝ ꯃꯔꯤ ꯂꯩꯅꯩꯕ꯫ ꯁꯦ, ꯁꯝꯅ ꯍꯥꯏꯔꯕꯗ ꯍꯧꯖꯤꯛ ꯍꯧꯖꯤꯛꯇꯤ ꯈꯔ ꯑꯩꯈꯣꯏꯒꯤ ꯕꯨꯝꯒꯤ ꯄꯦꯔꯦꯠ ꯑꯗꯣꯝꯗ ꯆꯪꯕ ꯍꯥꯏꯇꯥꯔꯦ꯫ ꯄ꯭ꯔꯣꯁꯄꯦꯛꯁꯤ ꯌꯥꯝꯅ ꯆꯪꯁꯤꯜꯂꯤꯕ ꯍꯧꯖꯤꯛ ꯁ꯭ꯇꯣꯛ ꯃꯥꯔꯀꯦꯠꯁꯦ ꯏꯟꯗꯤꯌꯥꯒꯤꯁꯦ꯫ ꯃꯥꯔꯆꯇꯁꯨ ꯆꯪꯉꯤ, ꯐꯦꯕ꯭ꯔꯨꯋꯥꯔꯤꯗꯁꯨ ꯆꯪꯉꯤ꯫ ꯑꯗꯣ ꯃꯁꯤ ꯀꯔꯤꯒꯨꯝꯕ ꯂꯥꯏꯕꯛ ꯊꯤꯗꯅ, ꯍꯥꯏꯗꯤ ꯃꯁꯤ ꯄꯣꯂꯤꯇꯤꯀꯦꯜ ꯏꯀꯣꯅꯣꯃꯤꯛ ꯏꯟꯚꯥꯏꯔꯟꯃꯦꯟꯠꯒ ꯌꯥꯝ ꯃꯔꯤ ꯂꯩꯅꯩ, ꯒ꯭ꯂꯣꯕꯦꯜꯒꯤꯒꯁꯨ ꯌꯥꯝ ꯃꯔꯤ ꯂꯩꯅꯩ, ꯂꯣꯀꯦꯜꯒꯁꯨ ꯌꯥꯝ ꯃꯔꯤ ꯂꯩꯅꯩ꯫ ꯑꯗ ꯀꯔꯤꯒꯨꯝꯕ ꯁꯦ ꯌꯨꯅꯥꯏꯇꯦꯗ ꯁ꯭ꯇꯦꯠꯁꯀꯤ ꯁꯤꯗꯩꯗ ꯑꯩꯈꯣꯏ ꯂꯧꯔꯤꯕ ꯃꯣꯏ ꯐꯦꯗꯀꯤ ꯔꯤꯖꯥꯔꯚꯁꯤꯅ ꯂꯧꯔꯤꯕ ꯏꯟꯇꯔꯦꯁ ꯔꯦꯠꯁꯦ ꯍꯧꯖꯤꯛꯀꯤ ꯑꯣꯏꯅꯗꯤ ꯃꯣꯏꯁꯤ ꯑꯩꯈꯣꯏꯒꯤ ꯀꯔꯤ ꯍꯥꯏꯇꯥꯔꯦ, ꯀ꯭ꯋꯥꯟꯇꯤꯇꯦꯇꯤꯞ ꯏꯖꯤꯡ ꯍꯥꯏꯅ ꯃꯣꯏ ꯁꯤꯖꯤꯟꯅꯔꯤꯕ꯫ ꯑꯗꯒꯤ ꯉꯁꯥꯏ ꯑꯩꯈꯣꯏꯅ ꯌꯨꯔꯣꯞꯀꯤ ꯍꯥꯏꯔꯣ, ꯅꯠꯇ꯭ꯔꯒꯅ ꯏꯪꯂꯦꯟꯒꯤ ꯍꯥꯏꯔꯣ, ꯖꯄꯥꯟꯒꯤ ꯍꯥꯏꯔꯣ, ꯏꯟꯇꯔꯦꯁ ꯔꯦꯠꯁꯤ ꯀꯌꯥ ꯋꯥꯡꯗꯦꯕ꯫ ꯑꯗꯨꯅꯅꯦ ꯑꯩꯈꯣꯏ ꯁꯣꯝꯗ ꯍꯤꯡꯕ ꯉꯝꯃꯤꯁꯤꯁꯨ꯫ ꯀꯔꯤꯒꯨꯝꯕ ꯃꯈꯣꯏꯅ ꯃꯁꯤꯒꯤ ꯄꯣꯂꯤꯁꯤ ꯍꯣꯡꯗꯣꯛꯈꯤꯗꯅ ꯏꯟꯇꯔꯦꯁ ꯔꯦꯠꯁꯤ ꯈꯪꯋꯥꯡ ꯋꯥꯡꯉꯛꯑꯕ, ꯑꯗꯨ ꯑꯣꯏꯔꯒꯗꯤ ꯁꯣꯝꯗ ꯅꯥꯀꯟꯗ ꯂꯩꯍꯧꯔꯤꯕ ꯑꯩꯈꯣꯏꯒꯤ ꯉꯁꯥꯏꯒꯤ ꯏꯟꯚꯦꯁꯠꯃꯦꯟꯠꯁꯦ, ꯐꯣꯔꯦꯟ ꯀꯦꯄꯤꯇꯦꯜ ꯍꯥꯏꯇꯥꯔꯦ, ꯐꯣꯔꯦꯟ ꯀꯦꯄꯤꯇꯦꯜꯁꯦ ꯑꯅꯤ ꯊꯣꯛꯅ ꯂꯩꯌꯦꯕ꯫ ꯑꯃꯅ ꯁꯤꯡꯀꯤꯡ ꯍꯥꯏꯕ ꯑꯃ, ꯑꯃꯅ ꯐ꯭ꯂꯣꯇꯤꯡ ꯍꯥꯏꯕ ꯑꯃ꯫ ꯁꯤꯡꯀꯤꯡꯁꯤꯗ ꯀꯔꯝꯍꯥꯏꯅ ꯇꯧꯒꯦꯗ, ꯃꯥꯅ ꯆꯍꯤ ꯃꯌꯥꯝ ꯑꯃ ꯃꯥꯅ ꯑꯩꯈꯣꯏ ꯇꯨꯡꯗꯅ ꯂꯩꯈ꯭ꯔꯅꯦꯕ꯫ ꯁꯦ, for example, foreign direct investment ꯍꯥꯏꯔꯤꯁꯦ, ꯑꯌꯥꯝꯕꯗꯤ ꯃꯁꯤ ꯇꯨꯡꯉꯒ ꯂꯩꯗꯣꯏꯅꯤ꯫ ꯃꯣꯏꯗꯤ ꯄ꯭ꯔꯗꯛꯇꯤꯞ ꯀꯦꯄꯤꯇꯦꯜ ꯑꯣꯏꯅ ꯑꯌꯥꯝꯕ ꯂꯥꯛꯑꯦꯕ, ꯄꯣꯠꯊꯣꯛ ꯄꯨꯊꯣꯛꯄ ꯑꯣꯏꯅ ꯂꯥꯛꯀꯅꯦꯕ꯫ ꯑꯗꯨꯒ ꯄꯣꯔꯠꯐꯣꯂꯤꯑꯣ ꯏꯟꯚꯦꯁꯠꯃꯦꯟꯠꯒꯨꯝꯕꯁꯤꯗꯤ ꯀꯔꯝꯍꯥꯏꯅ ꯇꯧꯒꯦꯗ, ꯃꯥꯗꯤ ꯐ꯭ꯂꯣꯇꯤꯡꯅꯦꯕ꯫ ꯍꯦꯛꯇ ꯑꯦꯅꯤ ꯇꯥꯏꯝ ꯃꯨꯚ ꯇꯧꯕ ꯌꯥꯕ, ꯑꯦꯅꯤ ꯇꯥꯏꯝ ꯊꯥꯗꯕ ꯌꯥꯕ, ꯑꯦꯅꯤ ꯇꯥꯏꯝ ꯃꯨꯚ ꯇꯧꯕ ꯌꯥꯕ꯫ ꯑꯗꯨꯒꯤ ꯃꯨꯚꯃꯦꯟꯠꯗꯨꯗꯅꯦ ꯑꯩꯈꯣꯏꯅ ꯑꯗꯨꯒ ꯑꯦꯁꯤꯌꯟ ꯀ꯭ꯔꯥꯏꯁꯤꯁ, ꯐꯥꯏꯅꯥꯟꯁꯤꯌꯦꯜ ꯀ꯭ꯔꯥꯏꯁꯤꯁ ꯊꯣꯛꯈ꯭ꯔꯤꯁꯦ ꯅꯨꯡꯗꯥꯡ ꯑꯃꯗ ꯂꯣꯏ ꯄꯥꯏꯊꯣꯛꯈꯤꯕꯅꯦꯕ꯫ ꯑꯗꯨꯅ ꯍꯧꯖꯤꯛ ꯍꯥꯏꯗꯤ ꯑꯃꯦꯔꯤꯀꯥꯗ ꯀꯔꯤ ꯇꯧꯔꯛꯀꯗꯣꯔꯤ, ꯅꯠꯇ꯭ꯔꯒꯅ ꯑꯩꯈꯣꯏ ꯄꯦꯇ꯭ꯔꯣꯜꯒꯤ ꯄ꯭ꯔꯥꯏꯁ ꯀꯃꯥꯏꯅ ꯇꯧꯔꯛꯀꯗꯣꯔꯤ, ꯒ꯭ꯂꯣꯕꯦꯜꯒꯤ ꯀ꯭ꯔꯨꯗ ꯑꯣꯏꯜ ꯄ꯭ꯔꯥꯏꯁ ꯀꯃꯥꯏꯅ ꯇꯧꯔꯛꯀꯗꯣꯔꯤ, ꯅꯠꯇ꯭ꯔꯒꯅ ꯑꯩꯈꯣꯏꯒꯤ ꯀꯟꯇ꯭ꯔꯤꯁꯤꯗ ꯍꯥꯏꯔꯁꯦꯕ, ꯅꯔꯦꯟꯗ꯭ꯔ ꯃꯣꯗꯤꯁꯤ ꯃꯁꯤ ꯁꯔꯀꯥꯔꯁꯤ ꯍꯜꯂꯛꯀꯗꯕ ꯍꯜꯂꯛꯑꯣꯏꯗꯕ ꯀꯥꯏꯁꯤꯗ ꯑꯩꯈꯣꯏ ꯁ꯭ꯇꯣꯛ ꯃꯥꯔꯀꯦꯠꯀꯤ ꯃꯥꯒꯤ ꯑꯞ ꯑꯦꯟ ꯗꯥꯎꯟꯁꯦ ꯃꯁꯤ ꯑꯗꯨꯝ ꯊꯣꯛꯄ ꯄꯣꯠꯅꯦꯕ꯫ ꯑꯗꯨꯅ "From boom to crash is not a long journey" ꯍꯥꯏꯗꯅ ꯑꯃ ꯂꯩꯌꯦꯕ꯫ ꯑꯗꯨꯅ ꯁꯤꯒꯨꯝꯕ ꯃꯌꯥꯝꯁꯤ ꯑꯥꯏꯗꯤꯌꯥꯁꯤ ꯐꯖꯅ ꯂꯩꯔꯀꯥꯟꯗ ꯑꯩꯈꯣꯏꯒꯤ ꯇꯁꯦꯡꯅ ꯏꯟꯚꯦꯁꯠꯃꯦꯟꯠ ꯇꯧꯕꯤꯔꯤꯕꯁꯤꯡꯁꯤꯅ, ꯑꯣ, ꯃꯁꯤ ꯁꯨꯃꯥꯏꯅ ꯀ꯭ꯔꯥꯏꯁꯤꯁ ꯊꯣꯛꯄ ꯃꯇꯝꯗ, ꯀ꯭ꯔꯥꯁ ꯇꯧꯔꯛꯄ ꯃꯇꯝꯗ ꯑꯩ ꯀꯃꯥꯏꯅ ꯈꯥꯡꯒꯅꯤ, ꯑꯗꯩ ꯃꯗꯨ ꯀꯃꯥꯏꯅ ꯇꯧꯗꯅ ꯃꯗꯨꯒꯤ ꯃꯈꯥꯗꯨ ꯑꯃꯨꯛ ꯑꯩꯅ ꯁꯁꯇꯦꯟ ꯇꯧꯕ ꯌꯥꯅꯤ ꯀꯥꯏꯁꯦ ꯈꯔ ꯈꯪꯕ, ꯈꯔ ꯂꯧꯁꯤꯡ ꯂꯩꯕ ꯀꯥꯡꯕꯨꯁꯤꯡꯗꯤ ꯃꯗꯨꯏꯗꯨ ꯈꯔ ꯑꯗꯨꯝ ꯃꯦꯟꯇꯦꯟ ꯇꯧꯈꯤꯅꯦꯕ꯫ ꯅꯠꯇ꯭ꯔꯒꯗꯤ ꯏꯈꯪ ꯈꯪꯗ ꯌꯥꯎꯁꯤꯜꯂꯨ ꯇꯥꯔꯒꯗꯤ, ꯑꯩꯅ ꯉꯁꯤ ꯄꯩꯁꯥ ꯊꯥꯗꯗ ꯉꯥꯏꯔꯤ, ꯍꯌꯦꯡꯗꯤ ꯑꯩꯈꯣꯏ ꯃꯣꯗꯤꯁꯤ ꯁꯔꯀꯥꯔ ꯍꯜꯂꯛꯇ꯭ꯔꯦꯅ ꯑꯩꯈꯣꯏꯒꯤ ꯃꯥꯒꯤ ꯁꯦꯟꯁꯦꯛꯁꯇ ꯀ꯭ꯔꯥꯁ ꯇꯛ ꯂꯥꯎ ꯇꯧꯕ ꯃꯇꯝꯗ ꯑꯩ ꯂꯣꯏꯔꯦꯅ ꯉꯁꯥꯏ ꯋꯥꯟꯊꯈꯤꯕ ꯌꯥꯎꯗꯣꯔꯤꯅꯦꯕ꯫ ꯑꯗꯨꯅ ꯑꯥꯏꯗꯤꯌꯥ ꯅꯤꯡꯊꯤꯖꯅ ꯂꯩꯕ, ꯐꯖꯅ ꯑꯩꯈꯣꯏꯒꯤ ꯃꯥꯒꯤ ꯂꯤꯇꯔꯦꯁꯤꯁꯦ ꯐꯖꯅ ꯁ꯭ꯇꯣꯛ ꯃꯥꯔꯀꯦꯠꯀꯤ ꯃꯔꯝꯗꯁꯨ, ꯃ꯭ꯌꯨꯆꯨꯋꯦꯜ ꯐꯟꯒꯤ ꯃꯔꯝꯗꯁꯨ ꯐꯖꯅ ꯑꯩꯈꯣꯏ ꯏꯗꯨꯀꯦꯠ ꯇꯧꯕꯤꯔꯒꯗꯤ ꯃꯥꯒꯤꯗꯃꯛꯇꯗꯤ ꯈꯔꯈꯩ ꯁꯦꯐ ꯑꯣꯏꯅꯦꯕ꯫ ꯑꯗꯨꯒꯤ ꯁꯦꯐ ꯑꯣꯏꯕꯒꯤ ꯆꯥꯡꯗꯨꯗꯤ ꯑꯩꯅ ꯉꯁꯥꯏ ꯍꯥꯏꯖꯔꯤꯗꯣ ꯑꯃꯨꯛ ꯍꯟꯖꯔꯗ, ꯁꯣꯝ ꯅꯥꯀꯜꯒꯤ ꯌꯥꯝꯅ ꯑꯩꯈꯣꯏ ꯃꯑꯣꯡ ꯃꯔꯤꯟ ꯇꯥꯗꯅ ꯇꯧꯔꯤꯕ ꯊꯕꯛꯁꯤꯡꯁꯤꯗꯩꯗꯤ ꯑꯗꯨꯅ ꯌꯥꯝ ꯍꯦꯟꯅ ꯁꯦꯐ ꯑꯣꯏ꯫ ꯑꯣꯀꯦ, ꯑꯗꯨꯕꯨ ꯃꯑꯣꯡ ꯃꯔꯤꯟ ꯇꯥꯗꯕꯔꯣꯝꯁꯤꯗ ꯃꯌꯥꯝ ꯌꯥꯝ ꯆꯪꯁꯤꯟ ꯇꯥꯔꯒꯁꯨ, ꯃꯑꯣꯡ ꯃꯔꯤꯟ ꯇꯥꯕꯔꯣꯝꯁꯤꯗ ꯆꯪꯁꯤꯟꯒꯦ ꯍꯥꯏ ꯇꯥꯔꯒꯗꯤ ꯏꯟꯐꯣꯔꯃꯦꯁꯟ ꯑꯋꯦꯔꯅꯦꯁ ꯈꯔ ꯍꯦꯟꯅ ꯃꯊꯧ ꯇꯥꯕꯅꯤꯅ, ꯑꯗꯨꯋꯥꯏꯗꯨꯗ ꯏꯟꯐꯣꯔꯃꯦꯁꯟ ꯂꯧꯕ, ꯑꯗꯨꯒ ꯏꯟꯐꯣꯔꯃꯦꯁꯟ ꯀꯣꯏꯊꯤ ꯊꯤꯕ ꯑꯃꯗꯤ ꯃꯊꯧ ꯇꯥꯔꯤ꯫ ꯃꯗꯨꯒꯤ ꯇꯥꯟꯖꯥꯗꯨ ꯂꯧꯖꯅꯕꯒꯤ ꯇꯥꯡꯀꯛꯅꯤ ꯉꯁꯤꯒꯤꯁꯦ꯫ ꯑꯩꯈꯣꯏ ꯁꯦꯚ ꯑꯦꯟ ꯏꯟꯚꯦꯁ, ꯀꯔꯝꯅ ꯁꯦꯚ ꯇꯧꯍꯧꯒꯗꯒꯦ, ꯑꯗꯨꯒ ꯀꯔꯝꯅ ꯏꯟꯚꯦꯁ ꯇꯧꯒꯗꯒꯦ, ꯁꯣ ꯗꯦꯠ ꯐꯤꯅꯥꯟꯁꯤꯌꯦꯜ ꯐ꯭ꯔꯤꯗꯝꯁꯤ ꯇꯞꯅ ꯇꯞꯅ ꯑꯩꯈꯣꯏꯒꯤ ꯏꯁꯥꯗ ꯂꯥꯛꯅꯕꯒꯤꯗꯃꯛꯇ꯫ ꯑꯣꯟ then of ꯇꯧꯖꯒꯦ, ꯕ꯭ꯔꯦꯛ ꯌꯥꯝ ꯊꯨꯅ ꯖꯔꯒꯦ, ꯏꯝꯄꯦꯛ ꯅ꯭ꯌꯨꯁ ꯃꯤꯃꯤꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ how to save and grow money ꯍꯥꯏꯕꯗꯨꯅꯤ꯫ ꯃꯔꯨꯑꯣꯏꯅ ꯑꯩꯈꯣꯏ ꯐꯤꯅꯥꯟꯁꯤꯌꯦꯜ ꯐ꯭ꯔꯤꯗꯝꯁꯤ ꯐꯪꯅꯕꯒꯤꯗꯃꯛꯇ ꯀꯔꯤ ꯇꯧꯕ ꯃꯊꯧ ꯇꯥꯕꯒꯦ? ꯑꯍꯥꯟꯕꯗ ꯁꯦꯜꯁꯤ ꯇꯨꯡꯁꯤꯟꯕ ꯃꯊꯧ ꯇꯥꯏ, ꯃꯈꯥ ꯇꯥꯔꯛꯄꯗ ꯁꯦꯜꯁꯤ ꯒ꯭ꯔꯣ ꯇꯧꯅꯕꯒꯤꯗꯃꯛꯇ, ꯃꯆꯥ ꯄꯣꯛꯍꯟꯅꯕꯒꯤꯗꯃꯛꯇ ꯃꯁꯤ ꯏꯟꯚꯦꯁ ꯇꯧꯕ ꯃꯊꯧ ꯇꯥꯏ ꯍꯥꯏꯕꯅꯤ꯫ ꯑꯗꯨꯕꯨ ꯏꯟꯚꯦꯁꯁꯦ ꯀꯗꯥꯏꯗ ꯇꯧꯒꯗꯒꯦ, ꯑꯗꯨꯒ ꯁꯦꯚꯅ ꯀꯗꯥꯏꯗ ꯇꯧꯒꯗꯒꯦ ꯍꯥꯏꯕꯒꯤ ꯋꯥꯐꯝ ꯂꯥꯛꯄꯁꯤꯗ ꯃꯤꯌꯥꯝꯗ ꯆꯃꯝꯅꯕ ꯂꯩꯕ꯫ ꯑꯗꯨꯕꯨ ꯃꯅꯤꯄꯨꯔꯒꯤ ꯑꯣꯏꯅꯗꯤ RBIꯅ ꯔꯦꯒꯨꯂꯦꯠ ꯇꯧꯕ ꯕꯦꯡꯀꯤꯡ ꯁꯤꯁꯇꯦꯝꯗ ꯑꯩꯈꯣꯏꯒꯤ ꯁꯦꯚ ꯇꯧꯗꯕ ꯅꯠꯇ꯭ꯔꯒ ꯏꯟꯚꯦꯁꯁꯨ ꯇꯧꯗꯕ, ꯑꯗꯨꯃꯥꯏꯅ ꯇꯧꯗꯅ ꯑꯩꯈꯣꯏ ꯁꯦꯕꯤꯅ ꯔꯦꯒꯨꯂꯦꯠ ꯇꯧꯕ ꯃ꯭ꯌꯨꯆꯨꯋꯦꯜ ꯐꯟ ꯅꯠꯇ꯭ꯔꯒ ꯁ꯭ꯇꯣꯛ ꯃꯥꯔꯀꯦꯠꯇꯁꯨ ꯏꯟꯚꯦꯁ ꯇꯧꯗꯕ ꯃꯌꯥꯝ ꯑꯃ ꯂꯩ꯫ ꯑꯗꯨꯒ ꯁꯤꯒꯤ ꯃꯔꯛꯁꯤꯗ ꯃꯔꯤ ꯀꯥꯕꯤ, ꯃꯉꯥ ꯀꯥꯕꯤꯗ ꯃꯌꯥꯝꯁꯦ ꯑꯌꯥꯝꯕꯅ ꯍꯨꯞꯇꯅ ꯑꯗꯣꯝꯗ ꯑꯣꯏꯅ ꯏꯟꯚꯦꯁ ꯇꯧꯕꯒꯤ ꯐꯤꯕꯝꯗ ꯂꯩꯕꯅꯤꯅ, ꯃꯁꯤ ꯀꯗꯥꯏ ꯐꯥꯎꯕ ꯇꯧꯒꯗꯒꯦ ꯇꯧꯔꯣꯏꯗꯣꯏ ꯍꯥꯏꯕꯗꯨ ꯇꯣꯉꯥꯟꯕ ꯑꯃ ꯑꯣꯏꯔꯒ, ꯑꯩꯈꯣꯏ ꯍꯧꯖꯤꯛ ꯂꯩꯔꯤꯕ ꯁꯤꯁꯇꯦꯝꯁꯤꯡ ꯑꯁꯤꯗ ꯃꯔꯨꯑꯣꯏꯅ ꯃ꯭ꯌꯨꯆꯨꯋꯦꯜ ꯐꯟ ꯑꯃꯗꯤ ꯁ꯭ꯇꯣꯛ ꯃꯥꯔꯀꯦꯠ ꯂꯣꯝꯗ ꯑꯩꯈꯣꯏ ꯆꯪꯕ ꯉꯝꯗ꯭ꯔꯤꯕꯁꯤ ꯃꯔꯝ ꯀꯩꯅꯣ? ꯏꯟꯐꯣꯔꯃꯦꯁꯟ ꯋꯥꯠꯄꯒꯤ ꯑꯣꯏꯔꯕ ꯖꯥꯠꯂꯥ ꯍꯥꯏꯕꯒꯤ ꯌꯥꯝ ꯆꯥꯎꯕ ꯋꯥꯐꯝ ꯑꯃꯗꯤ ꯂꯩꯔꯤ꯫ ꯑꯗꯨꯕꯨ ꯑꯩꯈꯣꯏꯒꯤ ꯃꯔꯛꯀꯤ ꯃꯔꯤ ꯀꯥꯕꯤ, ꯃꯉꯥ ꯀꯥꯕꯤꯒꯤ ꯏꯟꯐꯣꯔꯃꯦꯁꯟꯁꯤꯅ ꯌꯥꯝ ꯊꯨꯅ ꯌꯧꯕ ꯉꯝꯃꯒ ꯑꯩꯈꯣꯏꯅ ꯃ꯭ꯌꯨꯆꯨꯋꯦꯜ ꯐꯟꯒꯨꯝꯕ ꯅꯠꯇ꯭ꯔꯒ ꯑꯩꯈꯣꯏꯒꯤ ꯁ꯭ꯇꯣꯛ ꯃꯥꯔꯀꯦꯠꯀꯨꯝꯕꯒꯤ ꯃꯁꯤꯒꯤ ꯏꯟꯐꯣꯔꯃꯦꯁꯟ ꯍꯥꯏꯒꯗ꯭ꯔꯥ, ꯃꯁꯤꯒꯤ ꯀꯥꯟꯅꯕꯁꯤꯡꯁꯦ ꯃꯤꯌꯥꯝꯗ ꯁꯠ ꯂꯥꯎꯅ ꯌꯧꯕ ꯉꯝꯗ꯭ꯔꯤ꯫ ꯁꯤꯒꯤ ꯃꯔꯝꯁꯦ ꯌꯥꯝꯅ ꯇꯦꯛꯅꯤꯀꯦꯜ ꯎꯕ, ꯌꯥꯝꯅ ꯂꯨꯍꯟꯕꯗꯨꯅꯅꯦꯅ ꯈꯟꯕꯤꯕ꯭ꯔꯥ? ꯑꯗꯨꯒ ꯑꯩꯈꯣꯏ ꯃꯔꯤ ꯀꯥꯕꯤ, ꯃꯉꯥ ꯀꯥꯕꯤ ꯂꯩꯀꯥꯏꯗ ꯇꯧꯅꯩ ꯃꯌꯥꯝꯁꯤꯗꯤ ꯌꯥꯝꯅ ꯂꯥꯏꯕ ꯑꯃ ꯑꯣꯏꯕꯅꯤꯅ ꯃꯌꯥꯝꯁꯤ ꯏꯖꯤꯂꯤ ꯑꯗꯣꯝꯗ ꯁꯦꯚ ꯇꯧꯕ, ꯏꯟꯚꯦꯁ ꯇꯧꯕ ꯑꯅꯤꯃꯛꯁꯦ ꯑꯗꯣꯝꯗ ꯂꯣꯏ ꯇꯧꯔꯦ ꯍꯥꯏꯇꯥꯔꯦ꯫ ꯑꯗꯨꯒ ꯁꯤꯀ꯭ꯌꯣꯔꯁꯨ ꯑꯗꯨꯃꯛ ꯑꯣꯏꯕ, ꯕꯦꯡꯛꯇꯅ ꯁꯤꯀ꯭ꯌꯣꯔꯗꯤ ꯑꯣꯏꯔꯒ ꯏꯟꯇꯔꯦꯁ ꯋꯥꯡꯗꯕꯒꯤ ꯋꯥꯐꯝ ꯂꯩꯔꯦ꯫ ꯑꯗꯨꯒ ꯁꯣꯝꯗ ꯁ꯭ꯇꯣꯛ ꯃꯥꯔꯀꯦꯠ ꯑꯃꯗꯤ ꯃ꯭ꯌꯨꯆꯨꯋꯦꯜ ꯐꯟꯗꯅ ꯏꯟꯇꯔꯦꯁ ꯋꯥꯡ ꯇꯥꯔꯒꯁꯨ ꯑꯃꯨꯛ ꯁꯤꯀ꯭ꯌꯣꯔꯤꯇꯤ ꯋꯥꯠꯄꯒꯤ ꯋꯥꯐꯝ ꯑꯃꯁꯨ ꯂꯩꯔꯤ꯫ ꯀꯔꯤ ꯋꯥꯐꯝ ꯊꯝꯕꯤꯅꯤꯡꯉꯦ ꯑꯗꯥꯏꯗꯨ? ꯉꯁꯥꯏ ꯔꯥꯖ, ꯁꯤ ꯃꯇꯥꯡꯁꯤꯗ ꯑꯣꯖꯥ ꯆꯤꯡꯂꯦꯟꯅꯁꯨ ꯍꯥꯏꯈ꯭ꯔꯦ, ꯑꯩꯈꯣꯏ ꯃꯅꯤꯄꯨꯔꯒꯤ ꯀꯟꯇꯦꯛꯁꯇ ꯌꯦꯡꯉꯒꯗꯤ ꯃꯤꯁꯤꯡꯁꯤ ꯌꯥꯝ ꯊꯨꯅ ꯄꯩꯁꯥ ꯄꯥꯏꯅꯤꯡꯉꯦꯕ꯫ ꯑꯗꯨꯅ ꯉꯁꯥꯏꯒꯤ ꯉꯁꯥꯏꯒꯤ ꯔꯤꯁꯛ ꯍꯥꯏꯇꯥꯔꯦ, ꯔꯤꯁꯛ ꯂꯧꯕꯁꯦ ꯑꯗꯨꯛꯀꯤ ꯃꯇꯤꯛ ꯆꯥꯎꯅ ꯂꯧꯅꯤꯡꯉꯦꯕ꯫ ꯀꯩꯅꯣ, ꯉꯁꯥꯏ ꯃꯉꯥ ꯀꯥꯕꯤꯗꯣ ꯑꯩ ꯔꯤꯁꯛ ꯂꯧꯔꯤꯅꯦꯕ, ꯁꯦꯡꯅ ꯍꯥꯏꯔꯒꯗꯤ꯫ ꯃꯥ ꯃꯥꯡꯕ ꯌꯥꯏ, ꯃꯥꯡꯗꯕ ꯌꯥꯏ, ꯍꯌꯦꯡ ꯃꯥꯡꯈꯤꯕ ꯃꯇꯝꯗ ꯂꯥꯏꯕꯛ ꯊꯤꯗꯅ ꯃꯥꯁꯦ ꯃꯥꯡꯈ꯭ꯔꯦꯅ ꯈꯜꯂꯁꯤ꯫ ꯃꯥꯡꯈꯤꯕ ꯃꯇꯝꯗ ꯑꯩ ꯀꯅꯥꯗ ꯇꯥꯏꯅꯔꯨꯅꯤ? ꯁꯨꯝꯕꯒꯤ ꯋꯥꯈꯜꯗꯤ ꯈꯟꯗꯦ, ꯉꯁꯥꯏꯒꯤ ꯑꯥꯎꯠꯀꯝꯗꯨ ꯈꯛꯇ, ꯉꯁꯥꯏ ꯑꯩ ꯃꯉꯥ ꯀꯥꯕꯤꯗ ꯐꯪꯒꯗꯣꯏꯅꯤꯀꯣ ꯍꯥꯏꯕꯒꯤ ꯁꯤꯒꯤ ꯋꯥꯈꯜꯁꯤꯗ ꯂꯩꯕ꯫ ꯑꯗꯨꯒꯤꯁꯨ ꯃꯊꯛꯇ ꯃꯅꯤꯄꯨꯔꯗ ꯁꯦ ꯉꯁꯥꯏꯒꯤ ꯐꯥꯏꯅꯥꯟꯁꯤꯌꯦꯜ ꯂꯤꯇꯔꯦꯁꯤꯁꯦ ꯌꯥꯝ ꯋꯥꯠꯂꯤ ꯍꯥꯏꯕ꯫ ꯑꯩꯈꯣꯏꯅ ꯀꯩꯅꯣꯗ, ꯏꯗꯨꯀꯦꯁꯟꯗ ꯃꯈꯜ ꯑꯅꯤ ꯊꯣꯛꯅ ꯈꯥꯏꯗꯣꯛꯄ ꯌꯥꯏꯕ꯫ ꯑꯦꯀꯥꯗꯃꯤꯛ ꯏꯗꯨꯀꯦꯁꯟ ꯍꯥꯏꯕ ꯑꯃꯒ ꯐꯥꯏꯅꯥꯟꯁꯤꯌꯦꯜ ꯏꯗꯨꯀꯦꯁꯟ ꯍꯥꯏꯕ꯫ ꯑꯩꯈꯣꯏꯅ ꯑꯦꯀꯥꯗꯃꯤꯛ ꯏꯗꯨꯀꯦꯁꯟ ꯍꯥꯏꯔꯒꯅ ꯉꯁꯥꯏꯒꯤ ꯑꯩꯈꯣꯏꯅ ꯍꯧꯖꯤꯛ ꯑꯩ BA ꯂꯣꯏꯔꯦ, ꯃꯥꯁꯇꯔ ꯇꯧꯔꯦ, ꯅꯠꯇ꯭ꯔꯒ PhDꯕꯨ ꯇꯧꯔꯦ, ꯄ꯭ꯔꯣꯐꯦꯁꯔ ꯑꯣꯏꯔꯤꯕ ꯈꯣꯠꯂꯤꯕ, ꯁꯤꯁꯤꯡꯁꯤꯅ ꯑꯦꯀꯥꯗꯃꯤꯛ ꯂꯣꯝꯗ ꯂꯥꯛꯑꯦꯕ꯫ ꯑꯩꯈꯣꯏꯅ ꯉꯁꯥꯏꯒꯤ ꯐꯥꯏꯅꯥꯟꯁꯤꯌꯦꯜ ꯏꯗꯨꯀꯦꯁꯟ ꯍꯥꯏꯔꯒꯗꯤ ꯉꯁꯥꯏ ꯑꯩꯅ ꯑꯩꯒꯤ ꯂꯩꯖꯔꯤꯕ ꯍꯥꯏꯗꯤ ꯐꯥꯏꯅꯥꯟꯁꯤꯌꯦꯜ ꯔꯤꯁꯣꯔꯁ ꯈꯔꯁꯦ ꯀꯥꯏꯋꯥꯏꯗ ꯑꯩꯅ ꯄꯥꯔꯛ ꯇꯧꯔꯒ ꯑꯗꯨꯗꯒꯤ ꯍꯦꯟꯅ ꯑꯩꯁꯦ ꯆꯥꯎꯈꯠꯍꯟꯒꯅꯤ ꯍꯥꯏꯕꯒꯤ ꯁ꯭ꯀꯤꯜ ꯑꯦꯟ ꯅꯣꯂꯦꯖꯁꯤꯡꯗꯣ ꯑꯗꯨꯕꯨꯅꯦꯕ ꯑꯩꯈꯣꯏꯅ ꯐꯥꯏꯅꯥꯟꯁꯤꯌꯦꯜ ꯂꯤꯇꯔꯦꯁꯤ ꯍꯥꯏꯁꯦ꯫ ꯁꯤꯗꯁꯨ ꯑꯃꯨꯛꯁꯨ ꯀꯔꯤ ꯂꯥꯛꯀꯦ ꯍꯥꯏꯕ ꯃꯇꯝꯗ ꯉꯁꯥꯏꯒꯤ ꯁꯦꯀ꯭ꯌꯨꯔꯤꯇꯤꯗꯨꯅꯦꯕ ꯌꯥꯝ ꯂꯥꯛꯏꯁꯦ꯫ ꯑꯩꯈꯣꯏꯒꯤ ꯄꯩꯁꯥ ꯊꯝꯃꯤꯕꯁꯦ ꯁꯦꯀ꯭ꯌꯣꯔ ꯑꯣꯏꯕ, ꯑꯗꯨꯒ ꯔꯤꯇꯔꯟꯗꯨꯅ ꯑꯩꯈꯣꯏꯅ ꯁꯦꯇꯤꯁꯐꯦꯛꯇꯔꯤ ꯔꯤꯇꯔꯟ ꯐꯪꯕ, ꯁꯤꯁꯤꯕꯨꯅꯦꯕ ꯑꯩꯈꯣꯏꯅ ꯏꯟꯚꯦꯁꯃꯦꯟ ꯑꯅ ꯂꯥꯛꯏꯁꯦ꯫ ꯑꯗꯨ ꯃꯅꯤꯄꯨꯔꯗ ꯇꯧꯅꯩꯁꯤꯗꯤ ꯀꯩꯗꯧꯏ ꯍꯥꯏꯕ ꯃꯇꯝꯗ ꯉꯁꯥꯏꯒꯤ ꯁꯦꯀ꯭ꯌꯣꯔ ꯑꯣꯏꯕꯁꯦ ꯏꯎ ꯎꯅꯗꯦ ꯍꯥꯏꯕ꯫ ꯀꯩꯗꯧꯏ? ꯉꯁꯥꯏꯒꯤ ꯑꯩꯅ ꯍꯥꯏꯖꯈꯤꯕꯗꯣ ꯑꯥꯎꯠꯀꯝꯗꯣ ꯑꯗꯨꯅ ꯑꯣꯏꯅ ꯎꯏꯌꯦꯕ꯫ ꯑꯩ ꯉꯁꯤ ꯃꯉꯣꯟꯗ ꯂꯥꯈ 1 ꯊꯝꯃꯒ ꯃꯔꯤ ꯀꯥꯕꯤ ꯂꯥꯛꯇꯥꯔꯒꯗꯤ ꯑꯗꯨꯗꯒꯤ ꯑꯩ 4000ꯁꯦ ꯐꯪꯉꯒ ꯑꯇꯣꯞꯄ ꯃꯔꯨꯞ ꯑꯃꯃꯨꯛ ꯌꯥꯎꯕ, ꯑꯗꯨꯅ ꯀꯩꯅꯣ ꯇꯧ, ꯉꯁꯥꯏꯒꯤ ꯂꯣꯟ ꯂꯧꯔꯒ ꯁꯣꯝ ꯅꯥꯀꯟꯗ ꯑꯃꯨꯛ ꯄꯨꯊꯣꯛꯄ ꯍꯥꯏꯕꯗꯣ, ꯑꯗꯨꯝꯕꯗ ꯂꯣꯏꯅ ꯆꯠꯅ ꯂꯩ ꯍꯥꯏꯕ꯫ ꯑꯗꯨꯅ ꯉꯁꯥꯏꯒꯤ ꯐꯥꯏꯅꯥꯟꯁꯤꯌꯦꯜ ꯂꯤꯇꯔꯦꯁꯤꯁꯦ ꯑꯗꯨꯛꯀꯤ ꯃꯇꯤꯛ ꯋꯥꯠꯈ꯭ꯔꯦꯕ꯫ ꯃꯅꯤꯄꯨꯔꯗ ꯈꯛꯇ ꯅꯠꯇꯦ ꯋꯥꯠꯂꯤꯁꯦ, ꯏꯟꯗꯤꯌꯥꯒꯤ ꯑꯣꯏꯅ ꯌꯦꯡꯕ ꯃꯇꯝꯗꯁꯨ ꯑꯩꯈꯣꯏꯒꯤ ꯁ꯭ꯇꯦꯟꯗꯔꯠ ꯑꯦꯟ ꯄꯨꯔꯅ ꯄꯤꯈꯤꯕ ꯔꯦꯀꯣꯔꯠꯀꯤ ꯃꯇꯨꯡ ꯏꯟꯅ ꯏꯟꯗꯤꯌꯥꯒꯤ ꯐꯥꯏꯅꯥꯟꯁꯤꯌꯦꯜ ꯂꯤꯇꯔꯦꯁꯤ ꯔꯦꯠꯁꯦ ꯑꯣꯟꯂꯤ 24%ꯅꯦꯕ꯫ ꯖꯁ ꯃꯤ 100ꯗ 24 ꯈꯛꯇꯅꯦꯕ꯫ ꯑꯗꯨꯒ ꯑꯃꯨꯛ ꯋꯥꯔꯜꯒꯤ ꯑꯣꯏꯅ ꯌꯦꯡꯉꯛꯄ ꯃꯇꯝꯗ 33% ꯈꯛꯇꯅꯦꯕ, ꯃꯤ 100ꯗ 33꯫ ꯑꯗꯨ ꯑꯣꯏꯇꯥꯔꯒꯗꯤ ꯃꯅꯤꯄꯨꯔꯒꯤꯗꯤ ꯆꯞ ꯆꯥꯕꯗꯤ ꯈꯪꯖꯗꯦ, ꯑꯗꯨꯕꯨ ꯃꯣꯏ ꯅꯦꯁꯅꯦꯜꯒꯤ ꯑꯣꯏꯅ ꯌꯦꯡꯕꯗꯐꯥꯎꯗ 24% ꯈꯛꯇꯅꯤ꯫ ꯑꯗꯨ ꯃꯅꯤꯄꯨꯔꯒꯤ ꯌꯦꯡꯉꯛꯄ ꯃꯇꯝꯗꯗꯤ ꯌꯥꯝ ꯊꯤꯅ ꯅꯦꯝꯃꯝꯈꯤꯅꯦꯕ꯫ ꯑꯗꯨꯅ ꯁꯤꯒꯤ ꯐꯥꯏꯅꯥꯟꯁꯤꯌꯦꯜ ꯂꯤꯇꯔꯦꯁꯤꯁꯦ ꯁꯤ RBIꯒꯤ ꯁꯥꯏꯠꯇꯩꯁꯨ ꯑꯃꯒꯤ ꯁꯥꯏꯠꯇꯩꯕꯨ ꯑꯣꯏꯔꯁꯨ ꯁꯤꯒꯤ ꯐꯥꯏꯅꯥꯟꯁꯤꯌꯦꯜ ꯑꯦꯋꯥꯔꯅꯦꯁ ꯄ꯭ꯔꯣꯒ꯭ꯔꯥꯝꯁꯦ ꯑꯗꯨꯛ ꯃꯇꯤꯛ ꯄꯥꯡꯊꯣꯛꯍꯟꯅꯤꯡꯉꯦꯕ꯫ ꯑꯗꯨ ꯀꯥꯟꯗꯗ ꯁꯤꯒꯤ ꯉꯁꯥꯏꯒꯤ ꯑꯩꯈꯣꯏꯒꯤ ꯁꯣꯝ ꯅꯥꯀꯟꯗ ꯑꯟꯑꯣꯔꯒꯅꯥꯏꯖ ꯁꯦꯛꯇꯔ ꯍꯥꯏꯇꯥꯔꯦ, ꯍꯥꯏꯗꯤ ꯉꯁꯥꯏ ꯔꯤꯒꯨꯂꯦꯠ ꯇꯧꯗꯕꯁꯤꯡꯗꯨꯗ ꯁꯣꯝꯗ ꯆꯪꯉꯛꯄꯒꯤ ꯆꯥꯡꯁꯦ ꯅꯦꯝꯊꯔꯛꯀꯅꯦꯅ ꯈꯜꯂꯤ꯫ ꯑꯣꯀꯦ, ꯑꯦꯋꯥꯔꯅꯦꯁ ꯌꯥꯝ ꯂꯩꯍꯟꯕ ꯃꯊꯧ ꯇꯥꯏ, ꯑꯗꯨꯕꯨ ꯑꯦꯋꯥꯔꯅꯦꯁ ꯂꯩꯍꯟꯕꯗꯨꯒꯤ ꯇꯥꯟꯖꯥ ꯑꯃ ꯂꯧꯔꯒ, why should people invest in mutual fund and stock market ꯍꯥꯏꯕꯒꯤ ꯋꯥꯐꯝ ꯂꯩ꯫ ꯁ꯭ꯋꯥꯏꯁꯤꯗ ꯃ꯭ꯌꯨꯆꯨꯋꯦꯜ ꯐꯟꯗ ꯑꯃꯗꯤ ꯑꯩꯈꯣꯏꯒꯤ ꯁ꯭ꯇꯣꯛ ꯃꯥꯔꯀꯦꯠꯁꯤꯗ ꯀꯩꯗꯧꯕꯒꯤ ꯁ꯭ꯇꯣꯛꯇ ꯑꯩꯈꯣꯏ ꯀꯩꯗꯧꯕꯒꯤ ꯏꯟꯚꯦꯁ꯭ꯠ ꯇꯧꯒꯗꯣꯏꯅꯣ ꯍꯥꯏꯕꯒꯤ ꯋꯥꯐꯝꯁꯤꯅꯤ꯫ ꯃꯅꯤꯄꯨꯔꯗꯗꯤ ꯁ꯭ꯇꯣꯛ ꯍꯥꯏꯔꯒꯗꯤ ꯌꯥꯝ ꯀꯤꯅꯕ, ꯑꯦꯁ, ꯑꯗꯨꯗ ꯊꯥꯗꯔꯗꯤ ꯄꯩꯁꯥ ꯂꯣꯏ ꯃꯥꯡꯉꯅꯤ ꯀꯥꯏꯅ ꯑꯗꯨꯝꯕꯒꯤ ꯅꯣꯁꯟꯁꯨ ꯂꯩꯅꯩ꯫ ꯀꯔꯤꯒꯤꯗꯃꯛꯇ ꯃꯤꯌꯥꯝꯅ ꯃ꯭ꯌꯨꯆꯨꯋꯦꯜ ꯐꯟ ꯑꯃꯗꯤ ꯁ꯭ꯇꯣꯛ ꯃꯥꯔꯀꯦꯠꯇ ꯏꯟꯚꯦꯁ꯭ꯠ ꯇꯧꯒꯗꯒꯦ? ꯍꯥꯏꯗꯤ ꯑꯩꯈꯣꯏꯅ ꯁꯦ ꯁ꯭ꯇꯣꯛ ꯃꯥꯔꯀꯦꯠ ꯍꯥꯏꯔꯒ ꯃꯌꯥꯝꯁꯦ ꯍꯦꯛꯇ ꯀꯤꯅꯩꯌꯦꯕ꯫ ꯍꯥꯏꯗꯤ ꯁ꯭ꯇꯣꯛ ꯃꯥꯔꯀꯦꯠꯇ ꯆꯪꯉꯨꯅꯨ, ꯑꯗꯨ ꯇꯧꯕꯅꯤ, ꯑꯗꯥ ꯇꯧꯕꯅꯦꯅ꯫ ꯁꯦꯡꯅ ꯍꯥꯏꯔꯒꯗꯤ ꯁ꯭ꯇꯣꯛ ꯃꯥꯔꯀꯦꯠ ꯍꯥꯏꯕ ꯄꯣꯠꯁꯤꯗ ꯑꯩꯈꯣꯏꯅ ꯆꯪꯕ ꯃꯇꯝꯗ ꯃꯈꯜ ꯑꯅꯤ ꯊꯣꯛꯅ ꯆꯪꯕ ꯌꯥꯏ꯫ ꯑꯍꯥꯟꯕꯗ ꯇ꯭ꯔꯦꯗꯤꯡ ꯍꯥꯏꯕ ꯑꯃ, ꯉꯁꯥꯏꯒꯤ ꯑꯣꯖꯥ ꯆꯤꯡꯂꯦꯟꯅ ꯍꯥꯏꯕ ꯁ꯭ꯄꯦꯀꯨꯂꯦꯁꯟ ꯀꯥꯏꯅ ꯍꯥꯏꯁꯦ, ꯃꯣꯏꯁꯤꯅ ꯇ꯭ꯔꯦꯗꯤꯡ, ꯆꯍꯤ ꯑꯃꯒꯤ ꯃꯅꯨꯡꯗ ꯑꯩꯁꯦ ꯂꯩꯕ ꯌꯣꯟꯕ ꯇꯧꯕ ꯁꯤꯗ ꯏꯟꯇ꯭ꯔꯥꯗꯦ ꯀꯥꯏꯅ ꯂꯥꯛꯏꯕ ꯄꯣꯠꯁꯦ, ꯁꯤꯁꯤꯡꯁꯤꯅ ꯁ꯭ꯄꯦꯀꯨꯂꯦꯁꯟꯗ ꯂꯥꯛꯑꯦꯕ꯫ ꯑꯩꯅ ꯏꯟꯚꯦꯁ꯭ꯠꯃꯦꯟ ꯑꯣꯏꯅ ꯇꯧꯔꯒ ꯂꯣꯡ ꯇꯔꯝꯗ ꯁꯦ ꯑꯩ ꯆꯍꯤ 5ꯒꯤ ꯃꯇꯨꯡꯗ ꯑꯩ ꯒꯥꯔꯤ ꯑꯃ ꯂꯩꯒꯦ, ꯆꯍꯤ 10ꯒꯤ ꯃꯇꯨꯡꯗ ꯑꯩ ꯑꯉꯥꯡꯒꯤ ꯁ꯭ꯀꯨꯜꯒꯤ ꯀꯩ ꯀꯩ ꯐꯤꯒꯤ ꯀꯩ ꯀꯩ ꯑꯗꯨꯒꯤ ꯃꯌꯥꯝꯗꯣ ꯇꯧꯕ ꯃꯇꯝꯗ ꯑꯗꯨꯅ ꯑꯃꯨꯛ ꯏꯟꯚꯦꯁ꯭ꯠꯃꯦꯟ ꯂꯣꯝꯗ ꯂꯥꯛꯑꯦꯕ꯫ ꯁꯤꯁꯤꯕꯨꯅ ꯀꯩ ꯀꯧꯏ ꯍꯥꯏꯕ ꯃꯇꯝꯗ ꯁ꯭ꯇꯣꯛ ꯃꯥꯔꯀꯦꯠꯀꯤ ꯇꯥꯔꯝꯗ ꯗꯤꯂꯤꯚꯔꯤ ꯍꯥꯏꯕ꯫ ꯑꯩꯈꯣꯏꯅ ꯑꯗꯨ ꯗꯤꯂꯤꯚꯔꯤꯁꯤꯗ ꯊꯥꯗꯈ꯭ꯔꯒ ꯑꯩꯈꯣꯏꯒꯤ ꯑꯦꯝ ꯑꯦꯟ ꯑꯣꯕꯖꯦꯛꯇꯤꯞꯁꯤ ꯀꯩꯅꯣ, ꯉꯁꯤ ꯊꯥꯗꯈꯤꯕ, ꯑꯗꯨꯒ ꯑꯩꯒꯤ ꯍꯌꯦꯡ ꯃꯇꯝꯗ ꯌꯧꯔꯛꯄꯗ ꯑꯩꯒꯤ ꯑꯣꯕꯖꯦꯛꯇꯤꯞꯇꯨ ꯐꯨꯜꯐꯤꯜ ꯑꯣꯏꯕ, ꯑꯗꯨꯅꯦꯕ ꯂꯥꯛꯀꯗꯣꯏꯁꯦ꯫ ꯑꯗꯣ ꯃꯅꯤꯄꯨꯔꯗ ꯂꯥꯛꯄꯗꯗꯤ ꯀꯩꯗꯧꯏ ꯍꯥꯏꯕ ꯃꯇꯝꯗ ꯁ꯭ꯇꯣꯛ ꯃꯥꯔꯀꯦꯠ ꯍꯥꯏꯗꯤ ꯉꯁꯥꯏꯒꯤ ꯇ꯭ꯔꯦꯗꯤꯡꯁꯤꯗ ꯑꯌꯥꯝꯕ ꯂꯣꯏꯅ ꯇꯧꯅꯔꯛꯄꯁꯦ, ꯍꯥꯏꯗꯤ ꯉꯁꯤ ꯂꯩꯔꯒ ꯉꯁꯤ ꯌꯣꯟꯕ ꯉꯥꯏꯍꯥꯛꯀꯤ ꯐ꯭ꯂꯛꯆꯨꯌꯦꯁꯟꯁꯦ꯫ ꯑꯗ ꯉꯁꯥꯏ ꯁ꯭ꯇꯣꯛ ꯃꯥꯔꯀꯦꯠꯁꯤꯗ ꯏꯟꯚꯦꯁ꯭ꯠ ꯇꯧꯕ ꯃꯇꯝꯗ ꯑꯩꯈꯣꯏꯅ ꯐꯪꯒꯗꯣꯏꯁꯦ ꯀꯔꯤ ꯀꯔꯤ ꯀꯥꯟꯅꯕꯅꯣ ꯍꯥꯏꯔꯒꯗꯤ, ꯗꯤꯕꯤꯗꯦꯟ ꯍꯥꯏꯕ ꯑꯃ, ꯀꯦꯄꯤꯇꯦꯜ ꯑꯦꯄ꯭ꯔꯤꯁꯤꯌꯦꯁꯟ ꯍꯥꯏꯕ ꯑꯃ꯫ ꯃꯅꯤꯄꯨꯔꯗ ꯇꯧꯅꯔꯤꯁꯤꯗꯤ ꯉꯁꯥꯏ ꯁ꯭ꯇꯣꯛ ꯃꯥꯔꯀꯦꯠ ꯍꯥꯏꯔꯒ ꯉꯁꯥꯏ ꯗꯤꯕꯤꯗꯦꯟꯁꯦ ꯁꯨꯡꯈꯟ ꯈꯜꯂꯨꯗꯦꯕ, ꯉꯁꯥꯏꯒꯤ ꯀꯦꯄꯤꯇꯦꯜ ꯑꯦꯄ꯭ꯔꯤꯁꯤꯌꯦꯁꯟꯗꯣ꯫ ꯗꯤꯕꯤꯗꯦꯟ ꯍꯥꯏꯔꯒꯗꯤ ꯁꯦ ꯀꯝꯄꯅꯤ ꯑꯃ ꯐꯖꯅ ꯋꯦꯜ ꯄꯔꯐꯣꯔꯝ ꯇꯧꯔꯦ, ꯄꯔꯐꯣꯔꯝ ꯇꯧꯔꯛꯄ ꯃꯇꯝꯁꯤꯗ ꯃꯣꯏ ꯆꯍꯤ ꯈꯨꯗꯤꯡꯒꯤ ꯅꯠꯇ꯭ꯔꯒ ꯀ꯭ꯋꯥꯔꯇꯔꯂꯤ, ꯍꯥꯐ ꯏꯌꯔꯂꯤꯁꯦ ꯃꯣꯏꯒꯤ ꯄ꯭ꯔꯣꯐꯤꯠꯁꯦ ꯁꯤꯌꯥꯔꯤꯡ ꯇꯧꯋꯦꯕ ꯃꯥꯒꯤ ꯁꯤꯌꯥꯔ ꯍꯣꯜꯗꯔꯁꯤꯡꯁꯤꯗ꯫ ꯁꯤꯒꯤ ꯀꯥꯟꯅꯕꯁꯦ ꯏꯎ ꯎꯗꯦ ꯍꯥꯏꯕ꯫ ꯉꯁꯥꯏꯒꯤ ꯄ꯭ꯔꯥꯏꯁ ꯑꯦꯄ꯭ꯔꯤꯁꯤꯌꯦꯁꯟꯗꯣ, ꯀꯦꯄꯤꯇꯦꯜ ꯃꯥꯅ ꯊꯥꯗꯈꯤꯕꯗꯨꯗꯒꯤ ꯄ꯭ꯔꯥꯏꯁꯁꯦ ꯂꯨꯄꯥ 100ꯗ ꯂꯩꯈ꯭ꯔꯦ, 100ꯗꯒꯤ 150 ꯌꯧꯔꯦ, ꯑꯗꯨꯒꯤ ꯑꯀꯥ ꯑꯀꯨꯝꯗꯣ ꯑꯗꯨ ꯈꯛꯇ ꯑꯣꯏꯅ ꯎꯕ꯫ ꯑꯗꯨꯗꯨꯅꯅꯦ, ꯑꯗꯨ ꯁꯦꯡꯅ ꯁꯤꯒꯤ ꯁ꯭ꯇꯣꯛ ꯃꯥꯔꯀꯦꯠꯁꯤꯗ ꯐꯖꯅ ꯈꯪꯉꯒ, ꯈꯪꯗꯕꯗꯤ ꯌꯥꯗꯦꯀꯣ, ꯈꯪꯗꯕꯗꯤ ꯌꯥꯗꯦ, ꯈꯪꯉꯒꯗꯤ ꯌꯥꯝꯅ ꯂꯥꯏꯅ ꯄꯩꯁꯥ ꯌꯥꯝꯅ ꯇꯥꯟꯕ ꯀꯩꯅꯣꯅꯦꯕ꯫ ꯑꯗꯨꯒ ꯑꯃꯨꯛ ꯃ꯭ꯌꯨꯆꯨꯋꯦꯜ ꯐꯟꯗ ꯂꯥꯛꯑꯒ, ꯃ꯭ꯌꯨꯆꯨꯋꯦꯜ ꯐꯟꯁꯤꯁꯨ ꯑꯗꯨꯝ ꯆꯞ ꯃꯥꯟꯅꯩ, ꯃꯥꯔꯀꯦꯠ ꯕꯦꯁ ꯇꯧꯕꯁꯨ ꯂꯩ, ꯑꯗꯨꯗꯩꯗꯤ ꯃꯤ ꯈꯔ ꯂꯩ ꯀꯟꯖꯔꯕꯦꯇꯤꯞ ꯑꯣꯏꯕ ꯍꯥꯏꯇꯥꯔꯦ, ꯑꯩ ꯔꯤꯇꯔꯟ ꯌꯥꯝ ꯄꯥꯝꯖꯗꯦ, ꯑꯗꯨꯕꯨ ꯑꯩꯒꯤ ꯐꯤꯛꯁ ꯗꯤꯄꯣꯖꯤꯠꯇꯒꯤ ꯍꯦꯟꯅꯗꯤ ꯄꯥꯝꯃꯤ ꯍꯥꯏꯕꯗꯤ, ꯑꯗꯨ ꯃ꯭ꯌꯨꯆꯨꯋꯦꯜ ꯐꯟꯗ ꯑꯗꯨꯝ ꯆꯪꯕ ꯌꯥꯏꯕ꯫ ꯃ꯭ꯌꯨꯆꯨꯋꯦꯜ ꯐꯟꯁꯤꯗꯁꯨ ꯃꯈꯜ ꯀꯌꯥ ꯑꯃ ꯂꯩꯈ꯭ꯔꯦ꯫ ꯑꯩꯈꯣꯏꯅ ꯁꯤ ꯑꯣꯄꯟ ꯑꯦꯟꯗꯦꯗ, ꯀ꯭ꯂꯣꯁ ꯑꯦꯟꯗꯦꯗ ꯑꯅ ꯍꯧꯔꯒ, ꯑꯗꯨꯗꯒꯤ ꯍꯧꯔꯒ ꯁꯦ ꯑꯩꯈꯣꯏꯅ ꯃꯔꯨ ꯑꯣꯏꯅ ꯃꯌꯥꯝꯅ ꯈꯪꯅꯔꯤꯁꯦ ꯀꯩꯅꯣ? ꯏꯀ꯭ꯋꯤꯇꯤ ꯀꯣ, ꯉꯁꯥꯏ ꯀꯝꯄꯅꯤꯗ ꯑꯩꯒꯤ ꯉꯁꯥꯏꯒꯤ ꯀꯩꯅꯣꯁꯦ ꯊꯥꯗꯔꯒ, ꯉꯁꯥꯏꯒꯤ ꯐꯟ ꯃꯦꯅꯦꯖꯔꯁꯤꯅ ꯉꯁꯥꯏꯒꯤ ꯀꯣꯔꯄꯁꯇꯣ ꯈꯣꯝꯀꯠꯂ ꯃꯇꯨꯡꯗ, ꯏꯟꯗꯤꯕꯤꯖꯨꯋꯦꯜ ꯃꯌꯥꯝꯗꯨꯗꯒꯤ ꯈꯣꯝꯀꯠꯂ ꯃꯇꯨꯡꯗ, ꯉꯁꯥꯏ ꯏꯀ꯭ꯋꯤꯇꯤ ꯀꯝꯄꯅꯤꯒꯤ ꯁꯤꯌꯥꯔꯁꯦ ꯂꯩꯁꯟꯕꯀꯣ, ꯅꯠꯇ꯭ꯔꯒ ꯑꯇꯣꯞꯄ ꯁꯦꯀ꯭ꯌꯨꯔꯤꯇꯤꯁ ꯃꯌꯥꯝꯁꯤꯗ ꯂꯩꯔꯤꯕ ꯕꯣꯟ ꯂꯩꯔꯤꯕ, ꯗꯤꯕꯦꯟꯆꯔ ꯂꯩꯔꯤꯕ, ꯁꯨꯝꯕꯁꯤꯗ ꯊꯥꯗꯕ꯫ ꯑꯗꯨꯗꯩꯗꯤ ꯈꯔ ꯑꯩꯗꯤ ꯅꯣꯏ ꯉꯁꯥꯏꯒꯤ ꯃꯥꯔꯀꯦꯠꯀꯤ ꯐ꯭ꯂꯛꯆꯨꯋꯦꯁꯟꯗꯣ ꯑꯩꯗꯤ ꯄꯥꯝꯗꯦ, ꯑꯗ ꯑꯩꯗꯤ ꯉꯁꯥꯏ ꯀꯩꯅꯣꯒꯤ ꯐꯤꯛꯁ ꯗꯤꯄꯣꯖꯤꯠꯇꯩ ꯈꯤꯇꯪ ꯍꯦꯜꯂꯗꯤ ꯌꯥꯔꯦ ꯍꯥꯏꯕꯁꯤꯡꯗꯨꯅ ꯑꯗꯨꯝ ꯗꯦꯠ ꯐꯟꯗ ꯊꯥꯗꯕ ꯌꯥꯏ꯫ ꯑꯗꯨꯗꯩꯗꯤ ꯑꯃꯨꯛ ꯈꯔ ꯑꯃ ꯊꯣꯛꯂꯛꯀꯅꯤ, ꯑꯩꯗꯤ ꯉꯁꯥꯏ ꯃꯥꯔꯀꯦꯠꯀꯤꯁꯤꯁꯨ ꯈꯔ ꯄꯥꯝꯃꯤ, ꯅꯠꯇ꯭ꯔꯒ ꯑꯗꯨꯒ ꯈꯔ ꯑꯃꯅ ꯑꯩ ꯐꯤꯛꯁ ꯄꯥꯝꯃꯤ ꯍꯥꯏꯕꯗꯨꯅ ꯉꯁꯥꯏ ꯍꯥꯏꯕ꯭ꯔꯤꯠ ꯀꯥꯏꯅ ꯂꯩꯔꯤ꯫ ꯑꯗꯨꯗꯩꯗꯤ ꯑꯃꯨꯛ ꯃꯌꯥꯝꯅ ꯇꯦꯛꯁꯀꯤ ꯍꯥꯏꯔꯒꯅ ꯑꯃꯨꯛ ꯏꯟꯁꯨꯔꯦꯟꯁꯇ ꯉꯥꯛꯇ ꯆꯠꯂꯤꯗꯅ꯫ ꯑꯗꯨ ꯃ꯭ꯌꯨꯆꯨꯋꯦꯜ ꯐꯟꯗꯁꯨ ꯇꯦꯛꯁ ꯑꯦꯛꯖꯦꯝꯁꯟꯒꯤ ꯂꯩꯔꯤ꯫ ELSS ꯍꯥꯏꯅꯀꯣ, ꯏꯀ꯭ꯋꯤꯇꯤ ꯂꯤꯡꯛ ꯁꯦꯚꯤꯡ ꯁ꯭ꯀꯤꯝ ꯑꯅ꯫ ꯁꯤꯗ ꯑꯩꯈꯣꯏꯅ ꯏꯟꯚꯦꯁ ꯇꯧꯕ ꯃꯇꯝꯗ ꯀꯩꯗꯧꯅꯤ? ꯃꯥꯁꯦ ꯀꯩꯅꯣ, ꯉꯁꯥꯏꯒꯤ ꯁꯦꯛꯁꯟ 80Cꯒꯤ ꯃꯈꯥꯗ 1.5 ꯐꯥꯎꯗꯤ ꯑꯩꯈꯣꯏ ꯇꯦꯛꯁ ꯑꯦꯛꯖꯦꯝ ꯑꯗꯨꯝ ꯇꯧꯍꯟꯕ ꯌꯥꯏꯑꯕ, ꯉꯁꯥꯏ ꯏꯟꯁꯨꯔꯦꯟꯁꯇ ꯇꯧꯕꯒꯤ ꯃꯍꯨꯠꯇ꯫ ꯑꯗꯨꯃꯥꯏꯅ ꯇꯧꯗꯅ ꯑꯁꯨꯛ ꯌꯥꯝꯅ ꯀꯥꯟꯅꯈ꯭ꯔꯕ ꯄꯣꯠꯁꯦ ꯃꯅꯤꯄꯨꯔꯗꯗꯤ ꯈꯪꯗꯦ ꯍꯥꯏꯕ꯫ ꯑꯗꯣ ꯑꯩꯈꯣꯏꯅ ꯉꯁꯥꯏꯒꯤ ꯑꯃꯨꯛꯀꯁꯨ ꯍꯟꯅ ꯍꯥꯏꯖꯒꯦ, ꯑꯣꯖꯥ ꯆꯤꯡꯂꯦꯟ ꯍꯥꯏꯕꯗ ꯌꯥꯝ ꯊꯨꯅ ꯄꯩꯁꯥ ꯄꯥꯏꯅꯤꯡꯕꯁꯦ ꯁꯤꯅꯦꯕ ꯌꯥꯝꯅ ꯀꯩꯅꯣ ꯇꯧꯔꯤꯁꯦ꯫ ꯀꯩꯒꯨꯝꯕ ꯃ꯭ꯌꯨꯆꯨꯋꯦꯜ ꯐꯟꯗꯁꯦ ꯑꯩꯅ ꯆꯍꯤ 5 ꯑꯃ, 10 ꯑꯃ ꯅꯠꯇ꯭ꯔꯒ ꯆꯍꯤ 20ꯒꯤ ꯁꯤꯒꯤ ꯇꯧꯔꯛꯄ ꯃꯇꯝꯗ ꯑꯆꯧꯕ ꯀꯣꯔꯄꯁ ꯑꯃ ꯁꯦꯝꯕ ꯌꯥꯏ꯫ ꯑꯣꯀꯦ, ꯃꯇꯝ ꯈꯔ ꯁꯥꯡꯅ ꯄꯦꯁꯦꯟꯁ ꯑꯃꯒ ꯂꯣꯏꯅꯅ ꯈꯥꯡꯕ ꯇꯥꯏ ꯍꯥꯏꯕꯅꯤ꯫ ꯃ꯭ꯌꯨꯆꯨꯋꯦꯜ ꯐꯟꯗ ꯅꯠꯇ꯭ꯔꯒ ꯁ꯭ꯇꯣꯛꯇ ꯄꯩꯁꯥ ꯊꯥꯗꯒꯦ ꯍꯥꯏ ꯇꯥꯔꯒꯗꯤ, ꯑꯗ ꯁ꯭ꯇꯣꯛꯇꯁꯨ ꯈꯨꯗꯛꯇ ꯂꯩꯔꯒ ꯈꯨꯗꯛꯇ ꯌꯣꯟꯕ, ꯇ꯭ꯔꯦꯗꯤꯡꯒꯤꯗꯨ ꯃꯌꯥꯝꯅ ꯇ꯭ꯔꯦꯗꯤꯡꯗꯅꯤ ꯎꯅꯩꯁꯦ, ꯂꯩꯕ ꯌꯣꯟꯕꯒꯤ, ꯂꯩꯕ ꯌꯣꯟꯕꯔꯣꯝꯗ ꯅꯠꯇꯕ ꯏꯟꯚꯦꯁ ꯑꯣꯏꯅ ꯄꯩꯁꯥꯁꯤ ꯆꯥꯎꯈꯠꯍꯟꯒꯦ, ꯒ꯭ꯔꯣ ꯇꯧꯍꯟꯒꯦ ꯍꯥꯏ ꯇꯥꯔꯒꯗꯤ ꯗꯦꯂꯤꯚꯔꯤ ꯍꯥꯏꯔꯤꯕ ꯑꯗꯨꯗ ꯊꯥꯗ ꯇꯥꯔꯒꯗꯤ ꯃꯁꯤ ꯆꯍꯤ 5 ꯑꯃꯒꯤ, 10 ꯑꯃꯒꯤ, 20 ꯑꯃꯒꯤ, 30 ꯑꯃꯒꯤ, ꯑꯥꯐꯇꯔ 30 ꯌꯔꯁ ꯃꯌꯥꯝ ꯀ꯭ꯔꯣꯔꯄꯇꯤ ꯐꯥꯎꯕ ꯑꯣꯏꯕ ꯌꯥꯏ ꯍꯥꯏꯕꯒꯤ ꯌꯥꯝ ꯆꯥꯎ ꯆꯥꯎꯕ ꯑꯦꯛꯖꯥꯝꯄꯜꯁ ꯋꯥꯔꯜ ꯋꯥꯏꯗ ꯑꯦꯟ ꯏꯟꯗꯤꯌꯥꯒꯤ ꯑꯣꯏꯕꯁꯨ ꯑꯦꯛꯖꯥꯝꯄꯜ ꯃꯌꯥꯝ ꯂꯩ꯫ ꯑꯗꯨꯒ ꯃꯥꯡꯉꯦ ꯍꯥꯏꯔꯤꯕ ꯃꯌꯥꯝꯁꯦ ꯑꯌꯥꯝꯕꯅ ꯑꯩꯈꯣꯏ ꯇ꯭ꯔꯦꯗꯤꯡ ꯇꯧꯕ, ꯏꯟꯇ꯭ꯔꯥ ꯅꯣꯡꯃꯗ ꯈꯨꯗꯛꯇ ꯌꯣꯟꯕ ꯀꯥꯡꯕꯨ ꯐꯥꯎ ꯂꯩ ꯍꯥꯏꯕꯅꯤ꯫ ꯃꯗꯨꯅ ꯂꯩꯕ ꯌꯣꯟꯕꯒꯤ ꯔꯣꯝꯗ ꯆꯪꯁꯤꯟꯈꯤ ꯇꯥꯔꯒꯗꯤ ꯁ꯭ꯋꯥꯏꯗ ꯔꯤꯁꯛ ꯐꯦꯛꯇꯔ ꯌꯥꯝ ꯆꯥꯎꯕꯒꯤ ꯋꯥꯐꯝꯅꯤ ꯊꯝꯕꯤꯔꯤꯁꯦ꯫ ꯑꯣꯀꯦ, ꯃꯊꯪꯁꯦ ꯑꯩ ꯑꯣꯖꯥ ꯂꯤꯂꯥꯕꯇ ꯂꯥꯛꯆꯔꯒꯦ꯫ ꯑꯣꯖꯥ, ꯑꯩꯈꯣꯏ ꯕꯦꯡꯀꯤꯁꯨ ꯑꯩꯈꯣꯏꯒꯤ ꯀꯩꯅꯣꯒꯤ ꯇꯥꯛꯄꯤꯈ꯭ꯔꯦ, ꯃ꯭ꯌꯨꯆꯨꯋꯦꯜ ꯐꯟ ꯑꯃꯗꯤ ꯁ꯭ꯇꯣꯛ ꯃꯥꯔꯀꯦꯠꯇ ꯀꯔꯤ ꯀꯔꯤ ꯏꯟꯚꯦꯁ ꯇꯧꯕ ꯌꯥꯏ ꯍꯥꯏꯗꯅ꯫ ꯑꯗꯨꯃꯥꯏꯅ ꯇꯧꯗꯅ ꯑꯩꯈꯣꯏ ꯕꯦꯡꯛꯇꯁꯨ ꯃꯌꯥꯝꯅ ꯑꯌꯥꯝꯕ ꯇꯧꯅꯩꯁꯤ ꯁꯦꯚꯤꯡ ꯈꯛꯇ ꯑꯣꯏꯅ ꯁꯦꯚꯤꯡ ꯑꯦꯀꯥꯎꯟ ꯍꯥꯡꯉ ꯇꯧꯕꯁꯤꯃ ꯂꯩꯔꯦ꯫ ꯑꯗꯨꯕꯨ ꯀꯔꯤ ꯀꯔꯤꯗ ꯇꯧ ꯇꯥꯔꯒꯗꯤ ꯃꯌꯥꯝꯁꯦ ꯈꯔꯗ ꯑꯣꯏꯔꯁꯨ ꯃꯥꯒꯤ ꯁꯦꯜꯁꯤ ꯌꯥꯝꯅ ꯁꯦꯀ꯭ꯌꯣꯔꯂꯤ, ꯑꯗ ꯌꯥꯝ ꯌꯥꯝꯗ꯭ꯔꯒꯁꯨ ꯏꯟꯇꯔꯦꯁꯇꯣ ꯐꯖꯅ ꯃꯁꯤ ꯇꯨꯡꯁꯤꯟꯕ ꯌꯥꯏꯅ ꯍꯥꯏꯕꯤꯅꯤꯡꯉꯤ ꯑꯣꯖꯥ? ꯃꯣꯗꯔꯟ ꯕꯦꯡꯀꯤꯡꯗ ꯊꯥꯏꯅꯒꯤ ꯀꯣꯟꯁꯦꯞꯇꯗꯤ ꯄꯩꯁꯥ ꯇꯨꯡꯁꯤꯟꯕ, ꯄꯩꯁꯥ ꯁꯥꯟꯗꯣꯛꯄ꯫ ꯑꯗꯨꯕꯨ ꯃꯇꯝꯒꯤ ꯃꯇꯨꯡ ꯏꯟꯅ ꯆꯦꯟꯖ ꯂꯥꯛꯄꯅꯤꯅꯀꯣ, ꯍꯥꯟꯅ ꯇꯧꯔꯝꯗꯕ ꯊꯕꯛꯁꯨ ꯕꯤꯖꯤꯅꯦꯁ ꯇꯧꯔꯛꯄꯅꯤꯅ ꯍꯧꯖꯤꯛ ꯕꯦꯡꯛꯇꯗꯤ ꯏꯟꯁꯨꯔꯦꯟꯁ, ꯑꯗꯒꯤ ꯁ꯭ꯇꯣꯛ, ꯉꯁꯥꯏꯒꯤ ꯑꯩꯒꯤ ꯏꯅꯥꯎꯅꯨꯄꯥꯅ ꯍꯥꯏꯔꯤꯕ ꯃ꯭ꯌꯨꯆꯨꯋꯦꯜ, ꯁ꯭ꯇꯣꯛ, ꯑꯗꯒꯤ ꯁꯤꯁꯇꯦꯃꯦꯇꯤꯛ ꯏꯟꯚꯦꯁꯠꯃꯦꯟ ꯄ꯭ꯂꯥꯟ ꯀꯥꯏꯅ SIP꯫ ꯃꯥꯒꯤ ꯅꯣꯠ ꯑꯣꯟꯂꯤ ꯑꯩꯈꯣꯏꯒꯤ ꯁ꯭ꯇꯦꯠ ꯕꯦꯡꯛꯗ ꯅꯠꯇꯕ, ꯕꯦꯡꯛ ꯈꯨꯗꯤꯡꯃꯛꯀꯤ ꯂꯥꯛꯑꯦ꯫ ꯀꯣꯝꯄꯤꯇꯤꯁꯟ ꯇꯧꯔꯦ꯫ ꯄꯩꯁꯥꯗꯨ ꯃꯥ ꯉꯁꯥꯏꯒꯤ ꯄꯥꯝꯃꯛꯄ, ꯄ꯭ꯔꯣꯐꯤꯠ ꯍꯥꯏꯇꯥꯔꯦ, ꯄ꯭ꯔꯣꯐꯤꯠꯇꯨ ꯑꯥꯔꯟ ꯇꯧꯅꯕ꯫ ꯁꯤꯒꯤ ꯄꯣꯠꯁꯤ ꯕꯦꯡ ꯈꯨꯗꯤꯡꯃꯛꯇ ꯂꯣꯏ ꯂꯩꯔꯦ꯫ ꯑꯗ ꯃꯔꯛꯇ ꯇꯟꯖꯥ ꯆꯥꯗ꯭ꯔꯒꯁꯨ ꯃꯔꯛ ꯑꯃꯇꯪ ꯂꯧꯖꯍꯧꯒꯦ꯫ ꯍꯥꯏꯕꯤꯌꯨ꯫ ꯑꯩ ꯉꯁꯥꯏꯒꯤ ꯑꯩꯈꯣꯏ ꯑꯣꯖꯥ ꯆꯤꯡꯂꯦꯟꯅ ꯍꯥꯏꯕ ꯋꯥꯁꯤꯗ ꯑꯩ ꯁ꯭ꯇ꯭ꯔꯛ ꯇꯧꯕꯗ, ꯑꯩꯈꯣꯏꯒꯤ ꯏꯟꯚꯦꯁꯇꯔꯗ ꯂꯤꯇꯔꯦꯁꯤ ꯍꯥꯏꯕ ꯑꯃꯈꯛ ꯂꯩ꯫ ꯑꯩꯅ ꯑꯃꯨꯛ ꯍꯥꯏꯖꯔꯤꯁꯤ ꯅꯣꯛꯁꯨ ꯅꯣꯛꯅꯤꯡꯕ ꯋꯥꯅꯤ꯫ ꯑꯩꯈꯣꯏ ꯇꯤꯚꯤ ꯆꯦꯅꯦꯜꯁꯤꯗꯀꯣ, ꯇꯤꯚꯤ ꯆꯦꯅꯦꯜꯁꯤꯗ, ꯅ꯭ꯌꯨꯁꯀꯤ ꯆꯦꯅꯦꯜꯁꯤꯗ ꯑꯩꯈꯣꯏ ꯆꯦꯅꯦꯜ ꯃꯌꯥꯝ ꯑꯃ ꯂꯩꯈ꯭ꯔꯦꯕ꯫ ꯆꯦꯅꯦꯜ ꯃꯌꯥꯝꯁꯤꯒꯤ ꯃꯅꯨꯡꯗ ꯕꯤꯖꯤꯅꯦꯁ ꯆꯦꯅꯦꯜ ꯑꯃ ꯌꯥꯎꯔꯤꯕꯀꯣ꯫ ꯈ꯭ꯋꯥꯏꯗꯒꯤ ꯃꯔꯨ ꯑꯣꯏꯗꯤ ꯑꯗꯨꯅꯦꯕꯀꯣ꯫ ꯑꯩ ꯌꯦꯡꯕ꯭ꯔꯥ ꯍꯥꯏꯗꯤ ꯑꯩ ꯌꯦꯡꯗꯦ꯫ ꯌꯦꯡꯕ ꯗꯔꯀꯥꯔ ꯂꯩ꯫ ꯁꯤꯒꯤ ꯄꯣꯠꯁꯤꯗꯀꯣ, ꯅꯨꯃꯤꯠ ꯅꯨꯃꯤꯠꯇꯨꯒꯤ ꯊꯣꯛꯂꯛꯀꯗꯕ ꯑꯣꯏꯈꯤꯕ ꯃꯌꯥꯝꯒꯤ ꯕꯤꯖꯤꯅꯦꯁꯀꯤ ꯏꯟꯚꯦꯁꯠꯃꯦꯟꯠꯀꯤꯗꯃꯛꯇꯀꯣ, ꯅꯨꯃꯤꯠ ꯈꯨꯗꯤꯡꯒꯤ, ꯄꯨꯡ ꯈꯨꯗꯤꯡꯒꯤ ꯅꯩꯅꯔꯤꯕ꯫ ꯀꯔꯤꯒꯨꯝꯕ ꯑꯩꯈꯣꯏꯅ ꯃꯗꯨꯗ ꯆꯪꯁꯤꯜꯂꯨꯔꯒꯗꯤꯀꯣ, ꯐꯥꯏꯅꯥꯟꯁꯤꯌꯦꯜ, ꯉꯁꯥꯏꯒꯤ ꯏꯟꯚꯦꯁꯠꯃꯦꯟꯠꯀꯤ ꯐꯥꯏꯅꯥꯟꯁꯤꯌꯦꯜ ꯂꯤꯇꯔꯦꯁꯤꯁꯤꯁꯨ ꯈꯔ ꯐꯪꯒꯗ꯭ꯔꯅ ꯈꯜꯂꯦꯕꯀꯣ꯫ ꯈꯪꯉꯒꯗꯤ ꯑꯩꯉꯣꯟꯗꯁꯨ ꯒ꯭ꯌꯥꯟ ꯇꯥꯅꯤꯗꯅ꯫ ꯅꯥꯎ, ꯑꯩ ꯉꯁꯤ ꯍꯥꯏꯖꯔꯝꯒꯦ, ꯑꯩꯗꯤ ꯆꯠꯂꯒ ꯑꯃꯨꯛ ꯌꯦꯡꯉꯨꯔꯅꯦꯕ꯫ ꯃꯔꯝꯗꯤ ꯑꯩꯅ 1990ꯗ ꯁ꯭ꯇꯦꯠ ꯕꯦꯡꯛꯀꯤ ꯁꯤꯌꯥꯔ 53 ꯂꯧꯋꯦ꯫ 2400, ꯂꯨꯄꯥ 2,400꯫ ꯑꯗꯨꯁꯨ ꯅꯝꯐꯨꯗ ꯂꯧꯍꯜꯂꯤꯅꯤ ꯈꯪꯗꯦ꯫ ꯑꯩꯈꯣꯏ ꯕꯦꯡꯛꯇ ꯑꯩꯈꯣꯏ ꯏꯝꯄ꯭ꯂꯣꯌꯤ ꯃꯌꯥꯝꯗ ꯂꯣꯟ ꯄꯤ, 2,400 ꯂꯣꯟ ꯄꯤꯔꯤꯅꯤ꯫ ꯑꯗꯒꯤ ꯁꯤꯌꯥꯔꯁꯤ ꯀꯩꯅꯣ ꯈꯪꯗꯦ, 53ꯅꯦꯅ ꯑꯩꯈꯣꯏꯗ ꯀꯩꯅꯣ ꯇꯧꯔꯦ꯫ 2,400, 1900ꯇ ꯇꯧꯈꯤꯕꯗꯣ, ꯉꯁꯤꯗꯤ 2019ꯁꯤꯗ ꯅꯣꯡꯃ ꯑꯩꯅ ꯌꯦꯡꯉꯨꯕꯗꯗꯤ, ꯑꯩꯅ 2,400ꯗ ꯇꯧꯈꯤꯕꯗꯣ, ꯉꯁꯤꯗꯤ ꯑꯩꯒꯤ ꯁꯤꯌꯥꯔꯗꯣ ꯉꯁꯤꯗꯤ 1,80,000 ꯌꯧ ꯂꯩꯔꯝꯃꯦꯕ꯫ ꯑꯣꯀꯦ, ꯁꯤꯌꯔ ꯑꯃꯒꯤ ꯄ꯭ꯔꯥꯏꯁꯁꯦ? ꯅꯣ, ꯉꯁꯥꯏꯒꯤ ꯑꯩꯅ ꯃꯗꯨꯗꯤ ꯑꯃꯨꯛ ꯑꯪꯀꯗ ꯇꯧꯅꯕ ꯇꯥꯔꯦ꯫ 2,400ꯅꯦꯕ ꯏꯟꯚꯦꯁ ꯇꯧꯈꯤꯕ꯫ ꯉꯁꯤꯗꯤ 1,80,000 ꯇꯧ ꯂꯩꯔꯝꯃꯦꯕ꯫ ꯑꯗ ꯏꯟꯚꯦꯁꯠꯃꯦꯟꯗꯁꯨ ꯑꯩꯒꯤ ꯏꯅꯥꯎꯅ ꯍꯥꯏꯈꯤꯕꯗꯣ, ꯌꯥꯝꯅ ꯂꯣꯡ ꯄ꯭ꯂꯥꯟ, ꯀꯔꯤ ꯀꯔꯥ ꯍꯥꯕꯤ ꯀꯩꯅꯣ ꯇꯧꯋꯦ, ꯑꯗꯨꯒꯨꯝꯕ ꯌꯥꯝ ꯂꯩꯇꯕꯗꯤ ꯅꯠꯇꯦꯕ꯫ ꯃꯇꯥꯡ ꯆꯥꯅ, ꯃꯐꯝ ꯆꯥꯅ ꯏꯟꯚꯦꯁ ꯇꯧꯔꯒꯗꯤꯀꯣ, ꯏꯟꯚꯦꯁ ꯇꯧꯔꯒꯗꯤ ꯑꯩꯈꯣꯏ ꯐꯪꯗꯕ ꯅꯠꯇꯦ꯫ ꯑꯩꯈꯣꯏ ꯈꯨꯗꯣꯡꯊꯤꯕ ꯊꯣꯛꯇꯕꯁꯨ ꯅꯠꯇꯦ꯫ ꯍꯔꯁꯠ ꯃꯦꯍꯇꯥ ꯀꯥꯏꯅ ꯑꯩꯈꯣꯏ ꯃꯃꯤꯡ ꯇꯥꯈ꯭ꯔꯦꯀꯣ꯫ ꯑꯗꯒꯤ ꯁꯤꯒꯨꯝꯕ ꯃꯌꯥꯝ ꯑꯃꯁꯨ, ꯑꯗꯩ ꯁꯍꯔꯥꯒꯤ ꯀꯣꯂꯥꯞꯁ ꯇꯧꯕꯒꯤ ꯋꯥꯔꯤꯒ ꯇꯧꯔꯤꯕ꯫ ꯑꯗꯨ ꯑꯣꯏꯔꯒꯁꯨ ꯏꯟꯚꯦꯁ ꯇꯧꯕꯗꯤ ꯂꯦꯞꯇ꯭ꯔꯤꯕ꯫ ꯃꯐꯝ ꯆꯥꯅ ꯏꯟꯚꯦꯁ ꯇꯧꯔꯒ ꯂꯣꯏꯔꯦ꯫ ꯃꯐꯝ ꯆꯥꯅ ꯏꯟꯐꯣꯔꯃꯦꯁꯟ ꯂꯧꯔꯒ ꯅꯤꯡꯊꯤꯅ ꯇꯧꯔꯒꯗꯤ ꯃꯁꯤ ꯀ꯭ꯔꯥꯏꯁꯤꯁꯇꯨꯃ, ꯍꯥꯏꯗꯤ ꯑꯋꯥꯕꯗꯨꯃ ꯊꯦꯡꯅꯔꯣꯏ ꯍꯥꯏꯕꯅꯤ꯫ ꯑꯣꯖꯥ, ꯃꯇꯝꯁꯨ ꯄꯨꯡꯂꯣꯏ ꯂꯣꯏꯔꯦ, ꯃꯤꯅꯤꯠ 2ꯃꯨꯛꯇꯪ ꯉꯥꯏꯁꯤꯟꯖꯔꯦ꯫ ꯑꯩ ꯑꯣꯖꯥ ꯆꯤꯡꯂꯦꯟꯗ ꯂꯥꯛꯆꯔꯒꯦ꯫ ꯑꯣꯖꯥ, ꯀꯔꯤ ꯍꯥꯏꯕꯤꯅꯤꯡꯉꯤ? ꯑꯔꯣꯏꯕ ꯑꯣꯏꯅ ꯐꯥꯏꯅꯦꯜ ꯄꯣꯏꯟꯠꯁꯦ ꯑꯩꯈꯣꯏ ꯀꯔꯝ ꯍꯥꯏꯅ ꯁꯦꯚ ꯇꯧꯁꯤꯒꯦ, ꯑꯗꯨꯒ ꯀꯔꯝ ꯍꯥꯏꯅ ꯏꯟꯚꯦꯁ ꯇꯧꯁꯤꯒꯦ? ꯌꯥꯝ ꯇꯦꯟꯇꯛꯅ ꯊꯝꯕꯤꯌꯨ ꯑꯣꯖꯥ꯫ How to save and invest, ꯀꯔꯝꯕ ꯃꯑꯣꯡꯗ ꯕꯦꯂꯦꯟꯁ ꯑꯣꯏꯅ ꯆꯪꯁꯤꯟꯕ ꯌꯥꯏ ꯈꯟꯕꯤ ꯂꯣꯡ ꯇꯔꯝ ꯄ꯭ꯔꯣꯁꯦꯁꯀꯤꯗꯃꯛ? ꯌꯥꯝ ꯇꯦꯟꯅ ꯍꯥꯏꯖꯅꯤꯡꯕꯁꯤ, short term gain okay, short term for long term painꯁꯦ, ꯃꯁꯤ ꯀꯨꯞꯅ ꯈꯪꯕ ꯑꯃ ꯆꯪꯉꯤ꯫ ꯑꯗꯨꯅ ꯍꯧꯖꯤꯛ ꯁꯣꯔꯠ ꯇꯔꯝ ꯒꯦꯟꯁꯤꯗꯩꯗ ꯀꯃꯥꯏꯅ ꯇꯧꯔꯤ? ꯍꯧꯖꯤꯛ ꯍꯥꯏꯅꯔꯤꯁꯤꯅꯦ, ꯄꯩꯁꯥꯁꯤ ꯑꯩꯈꯣꯏꯒꯤ ꯃꯊꯪ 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 ꯑꯩꯈꯣꯏꯒꯤ ꯃꯜꯇꯤꯄ꯭ꯂꯥꯏ ꯇꯧꯔ ꯃꯆꯥ ꯄꯣꯛꯄꯁꯦ, ꯃꯁꯤ ꯌꯥꯝꯅ ꯄꯥꯝꯈꯠꯅꯔꯛꯄꯁꯤꯅ ꯑꯩꯈꯣꯏ ꯀꯩꯗꯧꯔꯒꯦ, ꯁꯦꯜꯐ ꯍꯦꯜꯞ ꯒ꯭ꯔꯨꯞꯀꯨꯝꯕ ꯌꯥꯝꯅ ꯃꯇꯝꯁꯤ ꯈꯔ ꯂꯧꯔꯒ ꯑꯗꯨꯝ ꯑꯗꯨꯅ ꯍꯤꯡꯖꯕ ꯌꯥꯕ, ꯁꯁꯇꯦꯟ ꯇꯧꯕ ꯌꯥꯕꯁꯦ, ꯃꯁꯤ ꯍꯧꯖꯤꯛꯇꯤ ꯁꯦꯜꯐ ꯍꯦꯜꯞ ꯒ꯭ꯔꯨꯞꯁꯤ ꯁꯦꯜꯐ ꯍꯥꯔꯠ ꯒ꯭ꯔꯨꯞ ꯑꯣꯏꯅ ꯑꯣꯟꯈ꯭ꯔꯦꯕ ꯍꯧꯖꯤꯛ꯫ ꯑꯗꯨꯅ ꯃꯁꯤꯒꯤ ꯃꯦꯝꯕꯔ ꯃꯌꯥꯝꯁꯤ ꯀꯣꯏꯆꯦꯟ ꯆꯦꯟꯕꯗ ꯊꯧꯕ ꯂꯥꯛꯄꯁꯤꯗ ꯃꯣꯏꯁꯤ ꯃꯌꯨꯝꯗꯕꯨ ꯂꯩꯕ ꯉꯝꯗ꯭ꯔꯦꯕ ꯍꯧꯖꯤꯛꯁꯦ꯫ ꯑꯗꯨꯅ ꯍꯧꯖꯤꯛ ꯃꯅꯤꯄꯨꯔꯗ ꯐꯖꯅ ꯑꯩꯈꯣꯏꯒꯤ ꯃꯥꯒꯤ ꯁꯦ ꯄꯩꯁꯥ ꯀꯃꯥꯏꯅ ꯇꯨꯡꯁꯤꯟꯒꯅꯤ ꯍꯥꯏꯕꯒꯤ ꯃꯇꯥꯡꯁꯤꯗ ꯑꯩꯈꯣꯏ ꯗꯤꯁꯀꯁꯟ ꯇꯧꯕꯁꯤꯗꯤ ꯀꯌꯥ ꯇꯥꯅꯤꯡꯗꯦꯕ꯫ ꯑꯗꯨ ꯀꯗꯥꯏꯋꯥꯏꯗꯒꯤ ꯄꯩꯁꯥ ꯄꯨꯕ ꯌꯥꯏ, ꯁꯤ ꯃꯔꯝꯗ ꯅꯩꯅꯔꯕ꯫ ꯑꯗꯨ ꯑꯣꯏꯔꯒꯗꯤ ꯃꯌꯥꯝꯁꯦ ꯍꯦꯛꯇ ꯃꯤꯅ ꯍꯦꯛꯇ ꯅꯤꯟꯅꯦꯕ꯫ ꯑꯗꯨꯅꯦꯕ ꯑꯩꯈꯣꯏ ꯄ꯭ꯔꯣꯕ꯭ꯂꯦꯝꯁꯦ꯫ ꯑꯗꯨꯅ ꯃꯁꯥꯏꯁꯤꯗꯁꯨ ꯑꯃꯨꯛ ꯀꯃꯥꯏꯅ ꯇꯧꯔꯦ ꯍꯥꯏꯕ ꯃꯇꯝꯗ, ꯍꯧꯖꯤꯛ ꯄ꯭ꯔꯥꯏꯚꯦꯠ ꯕꯦꯡꯅꯦꯅ ꯃꯆꯥ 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 ꯇꯧꯕ, ꯑꯥꯏꯟꯅ ꯌꯥꯕ ꯌꯥꯗꯕ, ꯑꯥꯏꯟꯅ ꯌꯥꯕꯗꯤ ꯑꯝꯇꯕꯨ ꯌꯥꯎꯔꯝꯗꯧ ꯃꯥꯟꯗꯦ꯫ ꯃꯁꯤ ꯇꯧꯔꯤꯕ ꯃꯌꯥꯝꯁꯤ, ꯍꯥꯏꯗꯤ ꯕꯦꯡ ꯑꯃꯒꯤ ꯍꯧꯖꯤꯛ ꯀꯩꯅꯣꯅ ꯍꯥꯏꯕꯤꯔꯤꯗꯣ, ꯑꯩ ꯂꯧꯁꯟꯕ ꯑꯗꯨꯒ ꯁꯥꯟꯗꯣꯛꯄ, ꯁꯤꯒꯤ ꯊꯕꯛꯁꯤ ꯀꯅꯥꯅ ꯌꯥꯒꯦꯁꯦ? ꯍꯥꯏꯗꯤ ꯑꯃꯅ ꯍꯦꯛꯇ ꯌꯥꯄꯣꯟꯇꯦꯕ ꯁꯤꯒꯤ ꯊꯕꯛꯁꯦ꯫ ꯑꯗꯣ ꯃꯁꯤꯗ ꯇꯧꯔꯤꯁꯤ, ꯑꯩꯈꯣꯏꯒꯤ ꯃꯥꯅ ꯁꯥꯟꯗꯣꯛꯎꯔꯅꯤ, ꯑꯗꯒꯤ ꯁꯥꯟꯗꯣꯛꯎꯔꯀꯥꯟꯗꯗꯤ ꯃꯉꯣꯟꯗꯩꯁꯨ ꯑꯗꯨꯝ ꯂꯧꯔꯅꯤ ꯂꯣꯟꯁꯤ꯫ ꯆꯞ ꯃꯥꯟꯅꯅ ꯑꯃꯗꯨꯗꯤ ꯗꯔꯀꯥꯔ ꯂꯩꯅꯤꯀꯣ, ꯃꯥꯒꯤ ꯍꯧꯖꯤꯛꯀꯤ ꯁꯤꯟꯐꯝꯗꯨꯒꯤ ꯑꯣꯏꯅ ꯂꯧꯕ ꯅꯠꯇꯕ, ꯃꯥꯒꯤ ꯃꯆꯥ ꯅꯥꯕꯒꯤ ꯅꯠꯇ꯭ꯔꯒꯅ ꯍꯧꯖꯤꯛ ꯍꯧꯖꯤꯛꯀꯤ ꯇꯉꯥꯏ ꯐꯗꯕꯒꯤ ꯂꯧꯔꯒ ꯉꯁꯤ ꯂꯣꯏ ꯁꯤꯖꯤꯟꯅ ꯊꯣꯛꯈ꯭ꯔꯅꯦꯕ꯫ ꯍꯌꯦꯡꯗꯤ ꯃꯥ ꯂꯩꯔꯔꯣꯏꯕ꯫ ꯑꯗꯩꯗꯤ ꯃꯥꯅ ꯄꯩꯁꯥ ꯂꯧꯒꯦ ꯆꯠꯂ ꯃꯇꯝꯗꯗꯤ ꯃꯥ ꯄꯣꯠꯐꯝꯗꯨꯗ ꯂꯩꯔꯝꯃꯔꯣꯏꯕ꯫ ꯑꯗꯩ ꯄꯣꯠꯐꯝꯗꯨꯗ ꯂꯣꯡꯕ ꯑꯩꯉꯣꯟꯗ ꯍꯥꯏꯕꯅꯤ ꯁꯥꯇ꯭ꯔ ꯑꯃꯅ, "ꯑꯣꯖꯥ, ꯑꯩꯈꯣꯏ ꯕꯦꯡ ꯑꯃ ꯇꯧꯖꯔꯦ ꯕꯖꯥꯔ ꯃꯅꯨꯡꯗ, ꯑꯗꯣ ꯄꯩꯁꯥ ꯂꯧꯈꯤꯕ ꯃꯤ ꯃꯉꯥ ꯇꯔꯨꯛꯇꯣ ꯂꯣꯏꯅ ꯃꯥꯡ ꯂꯩꯔꯝꯃꯦ꯫ ꯑꯗꯣ ꯄꯩꯁꯥ ꯂꯧꯈ꯭ꯔꯒ ꯑꯝꯇ ꯍꯜꯂꯛꯇ꯭ꯔꯦ꯫ ꯑꯗꯨꯅ ꯇꯣꯛꯆꯔꯒꯦꯅ ꯑꯩꯈꯣꯏ ꯊꯨꯞꯆꯜꯂꯦ꯫ ꯑꯗꯨꯒ ꯈꯔ ꯂꯩꯔꯒꯗꯤ ꯑꯃꯨꯛ ꯍꯥꯡꯉꯒꯦꯅ ꯑꯩꯈꯣꯏ ꯀꯣꯅꯨꯡ ꯃꯃꯥꯡꯗ ꯑꯗꯨꯋꯥꯏꯗ ꯑꯃꯨꯛ ꯍꯥꯡꯉꯨꯔꯦ꯫ ꯑꯗꯨꯒꯗꯤ ꯑꯩꯈꯣꯏꯅ ꯄꯩꯁꯥ ꯄꯤꯒꯦꯅ ꯑꯃꯨꯛ ꯆꯦ ꯊꯦꯠꯂꯨꯕ ꯃꯇꯝꯗ ꯍꯥꯟꯅꯒꯤ ꯁꯣꯝ ꯅꯥꯀꯟꯗ ꯃꯥꯡꯈꯤꯕꯗꯣ ꯑꯁꯣꯝꯗ ꯂꯣꯏ ꯂꯩꯔꯝꯃꯤ꯫" ꯑꯗꯨꯅ ꯑꯩꯅ ꯊꯝꯖꯅꯤꯡꯉꯤꯁꯤ ꯂꯣꯏꯅꯃꯛꯁꯤ ꯂꯤꯇꯔꯦꯁꯤꯁꯦ ꯅꯣꯠ ꯑꯣꯟꯂꯤ ꯑꯩꯈꯣꯏꯒꯤ ꯉꯁꯥꯏꯒꯤ ꯁꯦꯟ ꯁꯦꯚ ꯇꯧꯒꯗꯧꯔꯤꯕ ꯀꯥꯡꯕꯨꯁꯤꯗ ꯅꯠꯇꯅ, ꯉꯁꯥꯏ ꯁꯦꯟ ꯄꯨꯊꯣꯛꯏꯕ ꯀꯥꯡꯕꯨꯁꯤꯡꯁꯦ, ꯑꯗꯒꯤ ꯑꯃꯅ ꯑꯩꯈꯣꯏ ꯁ꯭ꯇꯣꯛ ꯃꯥꯔꯀꯦꯠꯀꯤ ꯍꯥꯏꯔꯒꯁꯨ ꯃꯁꯤ ꯐꯖꯅ ꯒ꯭ꯌꯥꯟ ꯇꯥꯔꯒ ꯑꯣꯏꯅ ꯌꯥꯎꯍꯟꯕꯤꯕ꯫ ꯉꯥꯏꯍꯥꯛꯇꯪꯒꯤ ꯑꯩꯈꯣꯏꯒꯤ ꯑꯦꯇ꯭ꯔꯦꯛ ꯇꯧꯅꯅꯕ ꯋꯥꯁꯤ ꯍꯥꯏꯔꯀꯥꯟꯗ ꯃꯁꯤ ꯌꯥꯎꯍꯟꯕ ꯅꯠꯇꯕ꯫ ꯑꯗꯨꯅ ꯌꯨꯅꯤꯚꯔꯁꯤꯇꯤꯒꯤ ꯑꯣꯖꯥꯁꯤꯡꯗꯁꯨ ꯑꯩꯈꯣꯏ ꯍꯥꯏꯖꯕ ꯌꯥꯎꯏ꯫ ꯑꯩꯈꯣꯏ ꯌꯨꯅꯤꯚꯔꯁꯤꯇꯤꯗꯒꯤ ꯊꯣꯛꯏꯕ ꯃꯤꯝꯁꯇꯒꯤ ꯄꯨꯊꯣꯔꯛꯏꯕ, ꯀꯃꯔꯁꯇꯒꯤ ꯄꯨꯊꯣꯔꯛꯏꯕ, ꯏꯀꯣꯅꯣꯃꯤꯛꯁꯇꯒꯤ ꯄꯨꯊꯣꯔꯛꯏꯁꯤ ꯆꯍꯤ 2-3ꯁꯤ ꯐꯖꯅ ꯋꯦꯜ ꯇ꯭ꯔꯦꯟ ꯇꯧꯔꯀꯥꯟꯗ, ꯍꯥꯏꯗꯤ ꯃꯥꯒꯤ ꯑꯦꯔꯤꯌꯥꯗꯨꯗ ꯈꯔꯗꯤ ꯈꯪꯉ ꯄꯨꯊꯣꯔꯛꯑꯕꯅꯦꯕ꯫ ꯑꯗꯨ ꯁꯨꯡꯅꯠ ꯅꯠꯇꯕ ꯏꯟꯁꯨꯔꯦꯟꯁꯀꯤ ꯅꯠꯇ꯭ꯔꯒ ꯅꯦꯠꯋꯥꯔꯀꯤꯡꯒꯤ ꯅꯠꯇ꯭ꯔꯒꯅ ꯑꯩꯈꯣꯏꯒꯤ ꯃꯜꯇꯤ ꯂꯦꯚꯦꯜ ꯃꯥꯔꯀꯦꯇꯤꯡ ꯍꯥꯏꯔꯣꯅꯦ, ꯃꯁꯤꯒꯤ ꯅꯨꯃꯤꯠ ꯅꯤꯅꯤꯈꯛ ꯑꯩꯈꯣꯏꯒꯤ ꯇ꯭ꯔꯦꯅꯤꯡ ꯇꯧꯕꯗꯣ, ꯇ꯭ꯔꯦꯅꯤꯡ ꯐꯪꯕ ꯑꯗꯨꯃ ꯂꯥꯛꯄ ꯃꯇꯝꯗ ꯈꯪꯈ꯭ꯔꯕ ꯌꯨꯅꯤꯚꯔꯁꯤꯇꯤ ꯑꯣꯖꯥꯗꯨ ꯋꯥꯟꯊꯗꯅ ꯄꯣꯛꯈꯥꯏꯔꯤꯃꯤꯗꯅ꯫ ꯑꯗꯨꯅ ꯌꯥꯝꯅ ꯑꯩꯈꯣꯏ ꯄꯨꯟꯅ ꯑꯩꯈꯣꯏ ꯒ꯭ꯌꯥꯟ ꯇꯥꯃꯤꯟꯅꯕ ꯑꯃ ꯆꯪꯉꯤ꯫ ꯑꯣꯀꯦ, ꯄꯨꯟꯅ ꯒ꯭ꯌꯥꯟ ꯇꯥꯃꯤꯟꯅꯕ ꯃꯊꯧ ꯇꯥꯏ, ꯁꯦꯚꯤꯡꯁꯨ ꯃꯊꯧ ꯇꯥꯏ, ꯑꯗꯨꯒ ꯏꯟꯚꯦꯁꯠꯃꯦꯟꯠꯁꯨ ꯌꯥꯝꯅ ꯈꯪꯉꯒ ꯅꯤꯡꯊꯤꯅ ꯃꯃꯨꯠ ꯇꯥꯅ ꯈꯪꯕ ꯃꯇꯨꯡꯗ ꯏꯟꯚꯦꯁꯠ ꯇꯧꯕ ꯃꯊꯧ ꯇꯥꯏ꯫ ꯑꯗꯨꯕꯨ ꯍꯧꯖꯤꯛꯀꯤ ꯑꯣꯏꯅꯗꯤ ꯃꯅꯤꯄꯨꯔꯗ ꯇꯧꯔꯤꯕ ꯄꯦꯇꯔꯟꯁꯤ ꯏꯂꯤꯒꯦꯜ ꯑꯣꯏꯕ ꯃꯑꯣꯡꯗ 5 ꯀꯥꯕꯤ, 10 ꯀꯥꯕꯤ ꯅꯠꯇ꯭ꯔꯒ ꯆꯍꯤꯗ 35, 40 ꯀꯥꯕꯤꯗ ꯃꯌꯥꯝꯁꯦ ꯂꯣꯏꯅ ꯏꯟꯚꯦꯁꯠ ꯇꯧꯅꯔꯒ ꯂꯩꯕꯒꯤ ꯐꯤꯕꯝꯗ ꯂꯩꯔꯤ꯫ ꯑꯗꯨꯕꯨ ꯍꯥꯏꯔꯤꯕ ꯑꯦꯔꯤꯌꯥꯁꯤꯡ ꯑꯁꯤꯒꯤ ꯏꯟꯚꯦꯁꯠꯃꯦꯟꯠ ꯑꯃꯗꯤ ꯁꯦꯚꯤꯡꯒꯤ ꯏꯟꯐꯣꯔꯃꯦꯁꯟꯁꯤ ꯂꯩꯔ ꯇꯥꯔꯒꯗꯤ, ꯑꯗꯨꯒ ꯄꯦꯁꯦꯟꯁꯁꯦ ꯈꯔꯒ ꯍꯦꯟꯅ ꯂꯩ ꯇꯥꯔꯗꯤ, ꯈꯨꯗꯛꯀꯤ ꯑꯣꯏꯅ ꯏꯃꯤꯗꯤꯌꯦꯠ ꯒꯦꯟꯒꯤ ꯅꯠꯇꯕ ꯐ꯭ꯌꯨꯆꯔ ꯒꯦꯟꯒꯤ ꯈꯤꯇꯪ ꯂꯣꯡ ꯇꯔꯝꯒꯤ ꯃꯤꯠꯌꯦꯡꯁꯦ ꯊꯝ ꯇꯥꯔꯒꯗꯤ, ꯁꯣꯏꯗꯅ ꯍꯥꯏꯔꯤꯕ ꯑꯦꯔꯤꯌꯥꯁꯤꯡ ꯑꯁꯤꯗ ꯏꯟꯚꯦꯁꯠ ꯇꯧ ꯇꯥꯔꯒꯗꯤ ꯁꯦꯜꯁꯦ ꯄꯥꯏꯕ ꯉꯝꯒꯅꯤ, ꯐꯤꯅꯥꯟꯁꯤꯌꯦꯜ ꯐ꯭ꯔꯤꯗꯝꯗꯣ ꯁꯣꯏꯗꯅ ꯂꯥꯛꯄ ꯉꯝꯒꯅꯤ ꯍꯥꯏꯕꯅꯤ꯫ ꯑꯗꯨꯕꯨ ꯐꯤꯅꯥꯟꯁꯤꯌꯦꯜ ꯂꯤꯇꯔꯦꯁꯤ ꯅꯠꯇ꯭ꯔꯒ ꯐ꯭ꯔꯤꯗꯝꯁꯤ ꯐꯪꯅꯕꯒꯤꯗꯃꯛꯇ ꯑꯣꯟꯂꯤ ꯁꯦꯚꯤꯡ ꯇꯧꯕ ꯅꯠꯇ꯭ꯔꯒ ꯑꯣꯟꯂꯤ ꯏꯟꯚꯦꯁꯠ ꯇꯧꯕ ꯈꯛꯇꯅꯗꯤ ꯅꯠꯇꯦ꯫ ꯑꯩꯈꯣꯏ ꯁꯦꯜ ꯄꯥꯏꯒꯦ ꯍꯥꯏꯕ ꯇꯥꯔꯒꯗꯤ ꯃꯁꯤ ꯅꯠꯇꯕ ꯇꯣꯉꯥꯟꯕ ꯊꯕꯛ ꯃꯌꯥꯝ ꯑꯃꯁꯨ ꯑꯩꯈꯣꯏ ꯕꯤꯖꯤꯅꯦꯁ ꯇꯧꯕ ꯌꯥꯏ, ꯇꯣꯉꯥꯟ ꯇꯣꯉꯥꯟꯕ ꯊꯕꯛ ꯃꯌꯥꯝ ꯇꯧꯔꯒ ꯁꯦꯜ ꯄꯥꯏꯕꯗꯤ ꯑꯗꯨꯃꯛ ꯌꯥꯔꯤ꯫ ꯑꯗꯨꯕꯨ ꯃꯗꯨꯗꯒꯤ ꯂꯥꯛꯏꯕ ꯑꯔꯅꯤꯡꯁꯇꯣ ꯀꯃꯥꯏꯅ ꯇꯧꯒꯗꯒꯦ ꯍꯥꯏꯕꯗꯨꯅꯤ ꯉꯁꯤ ꯈꯟꯅꯖꯔꯤꯁꯤ꯫ ꯃꯗꯨ ꯁꯦꯚ ꯇꯧꯕ ꯇꯥꯏ ꯅꯠꯇ꯭ꯔꯒ ꯏꯟꯚꯦꯁꯠ ꯇꯧꯕ ꯇꯥꯏ ꯍꯥꯏꯕꯅꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯂꯤꯂꯕꯟꯇ, ꯑꯣꯖꯥ ꯆꯤꯡꯂꯦꯟ ꯑꯃꯗꯤ ꯑꯣꯖꯥ ꯁꯟꯇꯣꯁꯅ ꯂꯦꯡꯕꯤꯔꯛꯇ ꯉꯁꯤꯒꯤ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯃꯛꯄꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvManipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫